ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯇꯦꯟꯇꯛꯅ ꯄꯤꯖꯔꯤ꯫ ꯍꯧꯖꯤꯛ ꯐꯥꯎꯕꯒꯤ ꯑꯣꯏꯅ ꯍꯨꯌꯦꯟꯂꯥꯟ ꯄꯥꯎꯒꯤꯗ ꯔꯤꯖꯥꯏꯟ ꯇꯧꯈ꯭ꯔꯕ BJPꯒꯤ ꯑꯦꯛꯁ MLA ꯑꯍꯨꯝ, ꯃꯈꯣꯏꯒꯤ ꯋꯥꯀꯠ ꯁꯨꯄ꯭ꯔꯤꯝ ꯀꯣꯔꯠ ꯑꯣꯐ ꯏꯟꯗꯤꯌꯥꯅ ꯗꯤꯁꯃꯤꯁ ꯇꯧꯈ꯭ꯔꯦ ꯍꯥꯏꯔꯤ꯫ ꯂꯣꯏꯅꯅ ꯆꯤꯡꯗ ꯊꯥꯗꯈꯤꯕ ꯁꯦꯟꯐꯝꯁꯤꯡꯒꯤ ꯋꯥꯏꯠ ꯄꯦꯄꯔ ꯄꯨꯊꯣꯛꯂꯒꯅꯤ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈ꯭ꯔꯦ꯫ ꯆꯥꯟꯗꯦꯜ ꯇꯦꯡꯅꯧꯄꯜ ꯄ꯭ꯔꯣꯖꯦꯛ ꯀꯌꯥ ꯁꯪꯒꯥꯈ꯭ꯔꯦ꯫ ꯎꯔꯦꯞ ꯎꯌꯨꯝ ꯇꯪꯈꯤꯕꯒꯤ ꯐꯣꯇꯣꯒ ꯀꯣꯟꯅꯅ ꯐꯣꯡꯂꯤ꯫ ꯄ꯭ꯔꯣꯐꯦꯁꯔ ꯑꯉꯝꯒꯤ ꯑꯦꯟꯇꯤꯁꯤꯄꯦꯇꯔꯤ ꯕꯦꯜ ꯄ꯭ꯔꯦꯌꯔ ꯀꯣꯔꯠꯅ ꯔꯤꯖꯦꯛ ꯇꯧꯈ꯭ꯔꯦ꯫ ꯖꯦꯅꯤꯝꯁꯇ HPLC machine ꯃꯔꯝ ꯆꯥꯗꯅ ꯑꯃꯁꯨꯡ ꯃꯃꯜ ꯍꯦꯟꯅ ꯂꯩꯁꯤꯜꯂꯝꯂꯤ ꯍꯥꯏꯕꯒꯤ ꯋꯥꯊꯣꯛ꯫ ꯃꯩꯒꯤ ꯁ꯭ꯇ꯭ꯔꯥꯏꯛ ꯌꯥꯅꯈ꯭ꯔꯦ, ꯈꯣꯡꯖꯪ ꯍꯟꯗꯣꯛꯈ꯭ꯔꯦ꯫ ꯂꯣꯏꯅꯅ ꯑꯁꯥꯝꯗ ꯆꯠꯀꯗꯕ ꯅꯥꯏꯇꯣꯝ ꯈꯣꯡꯆꯠ ꯑꯁꯤꯒꯤꯗꯃꯛ ꯂꯝꯊꯥꯈ꯭ꯔꯦ꯫ ꯂꯩꯄꯥꯛ ꯑꯁꯤꯒꯤ ꯑꯋꯥꯡ ꯅꯣꯡꯄꯣꯛ ꯔꯤꯖꯟꯗ ꯁꯥꯏꯖꯤꯟ ꯂꯣꯏꯅꯗꯨꯅ ꯂꯩꯔꯤꯕ ꯑꯁꯥꯝꯗ ꯅꯣ ꯇꯨ ꯗ꯭ꯔꯒꯁ ꯑꯃꯁꯨꯡ ꯑꯋꯥꯔ ꯒ꯭ꯔꯤꯟ ꯋꯥꯔꯜ ꯍꯥꯏꯕ ꯂꯣꯏꯅꯅ ꯑꯃꯗꯤ Let us fight COVID-19 together ꯍꯥꯏꯕ ꯄꯥꯎꯖꯦꯜ ꯄꯨꯗꯨꯅ ꯅꯥꯏꯇꯣꯝ ꯈꯣꯡꯅ ꯆꯠꯀꯗꯧꯔꯤꯕ ꯃꯅꯤꯀꯥꯟꯇ ꯃꯨꯇꯨꯝꯒꯤ ꯈꯣꯡꯆꯠ ꯂꯪꯊꯕꯥꯜ ACꯒꯤ MLA ꯀꯔꯥꯝ ꯁ꯭ꯌꯥꯝꯅ ꯑꯌꯨꯛ ꯀꯪꯂꯥꯒꯤ ꯅꯣꯡꯆꯨꯞ ꯊꯪꯕ ꯁꯅꯥꯊꯣꯡꯗꯒꯤ ꯂꯝꯊꯥꯈ꯭ꯔꯦ꯫ ꯃꯅꯤꯀꯥꯟꯇ ꯃꯨꯇꯨꯝꯒꯤ ꯈꯣꯡꯆꯠ ꯑꯁꯤ We for You Foundation Manipur ꯑꯃꯁꯨꯡ ꯀꯔꯥꯝ ꯑꯋꯥꯡ ꯂꯩꯀꯥꯏ ꯌꯨꯊ ꯀ꯭ꯂꯕ ꯑꯅꯤꯅ ꯄꯨꯟꯅ ꯁꯤꯟꯕꯅꯤ꯫ ꯊꯧꯔꯝ ꯑꯁꯤꯕꯨ ꯃꯍꯥꯛꯄꯨ ꯂꯝꯊꯥꯔꯗꯨꯅ MLA ꯀꯦ ꯁ꯭ꯌꯥꯝꯅ ꯍꯥꯏꯈꯤꯕꯗ, ꯉꯁꯤꯗꯒꯤ ꯍꯧꯅ ꯆꯠꯀꯗꯧꯔꯤꯕ ꯄꯥꯎꯖꯦꯜ ꯄꯨꯕ ꯈꯣꯡꯆꯠ ꯑꯁꯤ ꯂꯝꯗꯝ ꯑꯁꯤꯒꯤ ꯃꯌꯥꯏ ꯀꯥꯕ ꯆꯤꯟꯖꯥꯛ ꯌꯥꯎꯗ꯭ꯔꯕ ꯑꯃꯁꯨꯡ ꯑꯁꯪ ꯑꯃꯥꯟꯇꯅ ꯊꯜꯂꯕ ꯂꯝꯗꯝ ꯑꯃ ꯄꯨꯔꯛꯄ ꯉꯝꯅꯕ, ꯃꯗꯨꯒꯤ ꯄꯥꯟꯗꯝ ꯑꯗꯨ ꯑꯣꯏꯔꯁꯅꯨ, ꯍꯧꯔꯛꯂꯤꯕ ꯅꯍꯥꯔꯣꯜꯁꯤꯡꯗ ꯎ ꯋꯥ ꯊꯥꯅꯤꯡꯕꯒꯤ ꯋꯥꯈꯜꯂꯣꯟ ꯄꯣꯛꯍꯟꯕꯒ ꯂꯣꯏꯅꯅ ꯃꯌꯥꯏ ꯀꯥꯕ ꯆꯤꯟꯖꯥꯛ ꯆꯥꯕ ꯐꯠꯇꯦ ꯍꯥꯏꯕꯒꯤ ꯋꯥꯈꯜꯂꯣꯟꯁꯤꯡ ꯂꯩꯍꯟꯕꯁꯨ ꯑꯣꯏꯔꯁꯅꯨ ꯍꯥꯏꯅ ꯐꯣꯡꯗꯣꯛꯈꯤ꯫ ꯂꯣꯏꯅꯅ ꯄꯥꯔꯂꯤꯌꯥꯃꯦꯟꯇꯔꯤ ꯗꯦꯃꯣꯀ꯭ꯔꯦꯁꯤꯗ ꯑꯃꯨꯕ ꯃꯌꯦꯛꯅ ꯏꯍꯧꯔꯒꯅꯤ ꯍꯥꯏꯅ ꯚꯦꯇꯔꯥꯟ ꯄꯣꯂꯤꯇꯤꯁꯤꯌꯟ ꯑꯣ ꯖꯣꯏꯅ ꯐꯣꯡꯗꯣꯛꯈ꯭ꯔꯦ꯫ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤꯗ ꯅꯧꯅ MLA ꯃꯥꯄꯟ ꯍꯥꯞꯆꯤꯜꯂꯨꯕꯒꯤ ꯋꯥꯊꯣꯛ ꯑꯁꯤꯒꯤ ꯃꯇꯥꯡꯗ ꯐꯣꯡꯗꯣꯔꯛꯈꯤꯕ ꯋꯥꯐꯝ, ꯂꯣꯏꯅꯅ ꯀꯝꯕꯥꯏꯟ ꯐꯣꯔꯁꯀꯤ ꯈꯨꯠꯇ ꯁꯤ-ꯏꯟ-C ꯁꯤꯔꯦ ꯍꯥꯏꯔꯤ꯫ ꯃꯅꯤꯄꯨꯔ ꯑꯃꯁꯨꯡ ꯏꯟꯗꯤꯌꯥ ꯒꯚꯔꯟꯃꯦꯟꯠꯀ ꯁꯁꯄꯦꯟꯁꯟ ꯑꯣꯐ ꯑꯣꯄꯔꯦꯁꯟ ꯁꯨꯒꯤ ꯑꯌꯥꯕ ꯊꯝꯅꯗ꯭ꯔꯤꯕ ꯀꯨꯀꯤ ꯂꯥꯜꯍꯧ ꯂꯨꯞꯀꯤ Socialist Democratic Front of Kukiland ꯍꯥꯏꯔꯤꯕꯁꯤ ꯀꯃꯥꯟꯗꯔ ꯏꯟ ꯆꯤꯐ ꯀꯝꯕꯥꯏꯟ ꯐꯣꯔꯁꯀ ꯈꯨꯠ ꯊꯣꯛꯅꯕꯗ ꯁꯤꯔꯦ꯫ ꯃꯍꯥꯛꯀꯤ ꯕꯣꯗꯤ ꯒꯥꯔꯗꯅ ꯅꯣꯡꯃꯩꯅ ꯄꯥꯟꯕꯗꯒꯤ ꯁꯣꯛꯂꯒ ꯐꯥꯔꯦ ꯍꯥꯏꯔꯤ꯫ ꯉꯁꯤꯒꯤ ꯄꯣꯅꯣꯐꯝꯒꯤ ꯃꯔꯨꯑꯣꯏꯕ ꯄꯥꯎꯗ ꯏꯂꯦꯛꯇ꯭ꯔꯤꯁꯤꯇꯤ ꯑꯦꯝꯄ꯭ꯂꯣꯌꯤꯁꯤꯡꯒꯤ ꯁ꯭ꯇ꯭ꯔꯥꯏꯛꯅ ꯃꯅꯤꯄꯨꯔ ꯑꯌꯥꯝꯕ ꯃꯩ ꯄꯨꯡꯃꯝ ꯃꯝꯈꯤ, ꯑꯗꯨꯕꯨ ꯋꯥꯐꯝ ꯑꯁꯤ ꯑꯊꯦꯡꯕꯗ ꯌꯥꯅꯕ ꯄꯨꯔꯛꯈꯤ꯫ ꯃꯩ ꯂꯥꯛꯈꯤꯗꯕ ꯃꯤꯌꯥꯝ ꯄꯨꯝꯅꯃꯛ ꯈꯣꯏꯁꯥꯎꯅꯗꯨꯅ ꯍꯧꯖꯤꯛ ꯋꯥꯅꯔꯤꯕ ꯃꯇꯝ, ꯀꯣꯚꯤꯗ-19ꯒꯤ ꯃꯇꯝ ꯑꯁꯤꯗ ꯇꯣꯉꯥꯟ ꯇꯣꯉꯥꯟꯕ ꯀꯣꯟꯁꯦꯟꯇ꯭ꯔꯦꯇꯔꯁꯤꯡ ꯁꯤꯖꯤꯟꯅꯔꯤꯕ ꯑꯃꯗꯤ ꯃꯩꯒꯤ ꯃꯆꯥꯛꯅ ꯍꯤꯡꯂꯤꯕ ꯀꯌꯥꯗ ꯑꯆꯧꯕ ꯑꯋꯥꯕ ꯑꯃ ꯄꯤꯔꯦ ꯍꯥꯏꯗꯨꯅ ꯃꯗꯨꯒꯤ ꯌꯥꯅꯕ ꯄꯨꯔꯛꯄꯒꯤ ꯌꯥꯊꯪ ꯑꯗꯨ ꯑꯊꯦꯡꯕ ꯐꯥꯎꯕ ꯉꯥꯏꯅꯈꯤ ꯑꯃꯗꯤ ꯑꯊꯦꯡꯕꯗ ꯌꯥꯅꯕꯗꯒꯤ ꯃꯩ ꯊꯥꯔꯛꯈꯤ꯫ ꯑꯏꯕ ꯔꯘꯨ ꯂꯩꯁꯥꯡꯊꯦꯝ ꯂꯩꯈꯤꯗ꯭ꯔꯦ ꯍꯥꯏꯔꯤ꯫ ꯂꯣꯏꯅꯅ ꯈꯨꯠ ꯊꯣꯛꯅꯕꯗ SDFKꯒꯤ ꯀꯃꯥꯟꯗꯔ ꯁꯤꯔꯦ ꯍꯥꯏꯕ ꯄꯥꯎ ꯆꯞ ꯃꯥꯟꯅꯅ ꯌꯥꯎꯔꯤ꯫ ꯃꯌꯥꯡ ꯏꯝꯐꯥꯜꯗ ꯑꯦꯒ꯭ꯔꯣ ꯀꯝꯄ꯭ꯂꯦꯛꯁ ꯁꯥꯔꯤꯕꯁꯤ ꯀꯪꯒ꯭ꯔꯦꯁ ꯃꯇꯝꯗꯅꯤ, BJPꯒꯤ ꯃꯇꯝꯗ ꯅꯠꯇꯦ ꯍꯥꯏꯅ ꯔꯇꯟ ꯀꯨꯃꯥꯔꯅ ꯐꯣꯡꯗꯣꯛꯈꯤꯕ ꯋꯥꯐꯝ ꯉꯁꯤ ꯄꯣꯅꯐꯝꯗ ꯐꯣꯡꯂꯤ꯫ ꯄꯨꯡ 24 ꯑꯁꯤꯗ ꯃꯤꯑꯣꯏ 210 ꯄꯣꯖꯤꯇꯤꯚ ꯑꯣꯏꯈꯤ, ꯑꯃ ꯂꯩꯈꯤꯗꯦ꯫ ꯗꯤꯁꯇ꯭ꯔꯤꯛ ꯃꯉꯥꯗ ꯑꯅꯧꯕ ꯄꯣꯖꯤꯇꯤꯚ ꯀꯦꯁ ꯑꯃꯠꯇ ꯂꯥꯛꯈꯤꯗ꯭ꯔꯦ ꯍꯥꯏꯔꯤ꯫ ꯃꯅꯤꯄꯨꯔꯗꯁꯨ ꯋꯥꯔꯜꯗ ꯁꯨꯁꯥꯏꯗ ꯄ꯭ꯔꯤꯚꯦꯟꯁꯟ ꯗꯦ ꯊꯧꯔꯝ ꯄꯥꯡꯊꯣꯛꯈ꯭ꯔꯦ꯫ ꯂꯣꯏꯅꯅ ꯗꯥꯏꯃꯟ ꯔꯦꯗꯤꯑꯣꯅꯁꯨ ꯍꯥꯏꯔꯤꯕ ꯊꯧꯔꯝ ꯑꯁꯤ ꯄꯥꯡꯊꯣꯛꯇꯨꯅ ꯁꯛꯅꯥꯏꯔꯕ ꯃꯅꯤꯄꯨꯔꯒꯤ ꯍꯦꯗ ꯑꯣꯐ the department ꯁꯦꯀ꯭ꯔꯦꯇꯔꯤꯒꯤ ꯑꯣꯏꯕꯤꯔꯤꯕ ꯗꯣꯛꯇꯔ R.K. ꯂꯦꯅꯤꯟꯒ ꯎꯅꯗꯨꯅ ꯃꯤꯌꯥꯝꯒ ꯍꯥꯏꯔꯤꯕ ꯊꯧꯔꯝ ꯑꯁꯤꯒꯤ ꯃꯇꯥꯡꯗ ꯑꯃꯗꯤ ꯃꯁꯥ ꯃꯊꯟꯇ ꯁꯤꯖꯕꯒꯤ ꯑꯁꯤꯒꯨꯝꯕꯗꯒꯤ ꯉꯥꯛꯊꯣꯛꯅꯅꯕ ꯃꯇꯥꯡꯗ ꯂꯥꯏꯚ ꯄ꯭ꯔꯣꯒ꯭ꯔꯥꯝ ꯁꯣ ꯑꯃ ꯄꯥꯡꯊꯣꯛꯈꯤ꯫ ꯂꯣꯏꯅꯅ ATM ꯃꯤꯂꯤꯇꯦꯟꯠꯁꯤꯡ ꯑꯐꯒꯥꯅꯤꯁꯇꯥꯟ ꯊꯥꯗꯣꯛꯈ꯭ꯔꯦ ꯍꯥꯏꯔꯤ꯫ ꯂꯣꯏꯅ ꯇꯥꯂꯤꯕꯥꯟꯅ ꯆꯥꯏꯅꯥꯗ ꯊꯥꯖꯕ ꯄꯤꯈ꯭ꯔꯦ ꯍꯥꯏꯕ ꯋꯥꯐꯝ, ꯄꯟꯆꯁꯤꯔꯒꯤ ꯋꯥꯐꯝ ꯄꯥꯀꯤꯁꯇꯥꯟꯅ ꯔꯤꯖꯦꯛ ꯇꯧꯈ꯭ꯔꯦ꯫ ꯂꯣꯏꯅꯅ ꯁꯥꯎꯊ ꯏꯁ ꯑꯦꯁꯤꯌꯥꯗ ꯇꯦꯔꯣꯔꯤꯁꯠꯀꯤ ꯑꯆꯧꯕ ꯆꯩꯊꯦꯡ ꯂꯥꯛꯄ ꯌꯥꯏ ꯍꯥꯏꯅ ꯍꯣꯝ ꯑꯦꯐꯤꯌꯔꯁ ꯃꯤꯅꯤꯁꯇ꯭ꯔꯤꯅ ꯐꯣꯡꯗꯣꯔꯛꯏ꯫ ꯑꯐꯒꯥꯅꯤꯁꯇꯥꯟ ꯇꯥꯂꯤꯕꯥꯟꯒꯤ ꯃꯔꯛꯇ ꯑꯁꯤꯒꯨꯝꯕ ꯂꯩꯉꯥꯛ ꯑꯃ ꯂꯥꯛꯈ꯭ꯔꯕꯅꯤ, ꯁꯥꯎꯊ ꯏꯁ ꯑꯦꯁꯤꯌꯥꯗ ꯇꯦꯔꯣꯔꯤꯁꯠꯀꯤ ꯑꯣꯏꯕ ꯑꯆꯧꯕ ꯆꯩꯊꯦꯡ ꯑꯃ ꯂꯥꯛꯄ ꯌꯥꯏ ꯍꯥꯏꯕ ꯋꯥꯐꯝ꯫ ꯅꯨꯄꯤꯗ ꯃꯤꯅꯤꯁꯇꯔ ꯑꯣꯏꯍꯟꯕ ꯍꯥꯏꯕꯁꯤ ꯃꯈꯣꯏꯗ ꯑꯋꯥꯕ ꯄꯣꯠꯂꯨꯝ ꯄꯤꯕꯅꯤ ꯍꯥꯏꯕ ꯑꯐꯒꯥꯅꯤꯁꯇꯥꯟ ꯃꯃꯥꯡ ꯊꯥꯗꯒꯤ ꯍꯧꯔꯒ ꯇꯥꯂꯤꯕꯥꯟꯅ ꯄꯥꯋꯔ ꯄꯥꯏꯈ꯭ꯔꯕ ꯃꯇꯨꯡꯗ ꯌꯨꯝꯁꯀꯩꯁ ꯅꯨꯃꯤꯠꯇ ꯅꯧꯅ ꯁꯦꯝꯈꯤꯕ ꯇꯥꯂꯤꯕꯥꯟ ꯒꯚꯔꯟꯃꯦꯟꯠ ꯑꯗꯨꯗ ꯅꯨꯄꯤ ꯃꯤꯅꯤꯁꯇꯔ ꯑꯃ ꯌꯥꯎꯍꯜꯂꯛꯇꯕꯒꯤ ꯃꯇꯥꯡꯗ ꯁꯣꯁꯤꯌꯦꯜ ꯃꯦꯗꯤꯌꯥꯗ ꯋꯥꯐꯝ ꯀꯌꯥ ꯐꯣꯡꯗꯣꯛꯂꯗꯨꯅ ꯃꯗꯨꯒꯤ ꯄꯥꯎꯈꯨꯝ ꯑꯣꯏꯅ ꯇꯥꯂꯤꯕꯥꯟꯒꯤ ꯋꯥꯉꯥꯡ ꯂꯣꯏ ꯑꯣꯏꯔꯤꯕ ꯁꯌꯦꯗ ꯖꯩꯇꯨꯜꯂꯥꯅ ꯍꯃꯤꯁꯅ ꯐꯣꯡꯗꯣꯛꯈꯤꯕ ꯋꯥꯐꯝ, ꯅꯨꯄꯤꯅ ꯂꯩꯉꯥꯛ ꯑꯃꯗꯤ ꯃꯤꯅꯤꯁꯇꯔ ꯑꯣꯏꯕ ꯌꯥꯔꯣꯏ, ꯃꯈꯣꯏꯅ ꯃꯤꯅꯤꯁꯇꯔ ꯑꯣꯏꯍꯟꯕ ꯍꯥꯏꯕꯁꯤ ꯃꯉꯛꯁꯝꯗ ꯑꯔꯨꯝꯕ ꯄꯣꯠ ꯑꯃ ꯌꯥꯜꯍꯟꯕꯒ ꯆꯞ ꯃꯥꯟꯅꯅ ꯊꯣꯛꯀꯅꯤ ꯍꯥꯏꯕ ꯋꯥꯐꯝ ꯐꯣꯡꯗꯣꯛꯈ꯭ꯔꯦ꯫ ꯂꯣꯏꯅꯅ ꯃꯈꯥ ꯇꯥꯔꯛꯄꯁꯦ ꯗꯥꯏꯃꯟ ꯔꯦꯗꯤꯑꯣꯒꯤ ꯅꯝꯕꯔ 9077282001꯫ ꯍꯥꯏꯔꯤꯕ ꯅꯝꯕꯔꯁꯤꯗ ꯃꯤꯌꯥꯝꯅ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯂꯣꯏꯅꯅ ꯉꯁꯤꯒꯤ ꯁꯅꯥ ꯂꯩꯄꯥꯛꯀꯤ ꯄꯥꯎꯆꯦ ꯑꯃꯗꯤ ꯇꯣꯉꯥꯟ ꯇꯣꯉꯥꯟꯕ ꯃꯅꯤꯄꯨꯔꯒꯤ ꯐꯣꯡꯂꯤꯕ ꯄꯥꯎꯆꯦ ꯈꯔꯒꯤ ꯃꯅꯨꯡꯒꯤ ꯑꯣꯏꯕ ꯄꯥꯎ ꯄꯨꯁꯄꯔꯥꯅꯤ ꯂꯥꯏꯁ꯭ꯔꯝꯅ ꯃꯤꯌꯥꯝꯗ ꯄꯤꯗꯨꯅ ꯇꯥꯍꯟꯈ꯭ꯔꯦ꯫ ꯍꯧꯖꯤꯛ ꯍꯥꯏꯔꯤꯕ ꯗꯥꯏꯃꯟ ꯔꯦꯗꯤꯑꯣꯒꯤ ꯅꯝꯕꯔꯁꯤꯗ ꯀꯣꯜ ꯇꯧꯕꯤꯔꯛꯇꯨꯅ ꯄꯨꯛꯅꯤꯡꯒꯤ ꯋꯥꯔꯣꯜ ꯐꯣꯡꯗꯣꯛꯄꯤꯌꯨ꯫ ꯌꯥꯝꯅ ꯇꯣꯏꯅ ꯀꯣꯜ ꯐꯪꯕꯁꯤꯡꯅ ꯂꯦꯞꯄꯤꯔꯒ ꯐꯪꯍꯧꯗꯕꯁꯤꯡꯗꯨ ꯈꯨꯗꯣꯡꯆꯥꯕ ꯄꯤꯕꯤꯌꯨ꯫ ꯗꯥꯏꯃꯟ ꯔꯦꯗꯤꯑꯣꯒꯤ ꯅꯝꯕꯔ 9077282001 ꯍꯥꯡꯗꯣꯛꯆꯔꯦ꯫ ꯍꯥꯏꯔꯤꯕ ꯅꯝꯕꯔꯁꯤꯗ ꯀꯣꯜ ꯇꯧꯕꯤꯗꯨꯅ ꯑꯗꯣꯝꯅ ꯄꯨꯛꯅꯤꯡꯒꯤ ꯋꯥꯔꯣꯜ ꯐꯣꯡꯗꯣꯛꯄꯤꯌꯨ꯫ ꯁꯤꯖꯤꯟꯅꯖꯔꯤꯕ ꯗꯥꯏꯃꯟ ꯔꯦꯗꯤꯑꯣꯒꯤ ꯅꯝꯕꯔ ꯑꯁꯤꯗ ꯑꯗꯣꯝꯅ ꯀꯣꯜ ꯇꯧꯕꯗ ꯐꯪꯗ꯭ꯔꯒꯁꯨ, ꯗꯥꯏꯃꯟ ꯔꯦꯗꯤꯑꯣꯒꯤ ꯖꯨꯝ ꯃꯤꯇꯤꯡꯒꯤ ꯈꯨꯗꯣꯡꯆꯥꯕ ꯄꯤꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯊꯧꯕꯥꯜ ꯂꯣꯝꯗꯒꯤ ꯂꯩꯈꯣꯝꯅꯤ, ꯁꯥꯔ꯫ ꯃꯤꯡꯗꯣ ꯑꯃꯨꯛꯇꯪꯒ ꯍꯥꯏꯕꯤꯁꯤ꯫ ꯅꯤꯉꯣꯝꯕꯝꯗꯒꯤ ꯂꯨꯈꯣꯏꯅꯤ, ꯁꯥꯔ, ꯊꯧꯕꯥꯜ꯫ ꯂꯨꯈꯣꯏ, ꯀꯣꯜꯁꯦ ꯍꯟꯗꯛꯀꯤ ꯍꯞꯇꯥꯗ ꯐꯪꯈꯤꯕꯗꯤ ꯃꯥꯜꯂꯦ, ꯂꯨꯈꯣꯏ ꯀꯣꯜꯁꯤꯀꯣ꯫ ꯑꯧ, ꯁꯥꯔ꯫ ꯑꯣ, ꯈꯤꯇꯪꯗꯤ ꯐꯪꯗꯕꯁꯤꯡꯗ ꯈꯨꯗꯣꯡꯆꯥꯕ ꯄꯤꯅꯁꯤ ꯑꯅ ꯑꯩꯈꯣꯏꯅ ꯍꯥꯏꯖꯕꯅꯤ꯫ ꯑꯗꯨꯕꯨ ꯂꯨꯈꯣꯏ ꯀꯣꯜ ꯇꯧꯕꯤꯔꯕꯅꯤꯅ ꯍꯥꯏꯕꯤꯔꯣ, ꯀꯔꯤ ꯍꯥꯏꯕꯤꯅꯤꯡꯉꯤ? ꯁꯥꯔ, ꯑꯩꯈꯣꯏꯒꯤ ꯈꯣꯟꯖꯦꯜ ꯇꯥꯕ ꯈꯛ ꯑꯄꯦꯟꯕ ꯑꯣꯏꯖꯗ꯭ꯔꯦ, ꯁꯥꯔ ꯍꯣꯏꯒ ꯋꯥꯔꯤ ꯁꯥꯟꯅꯖꯔꯒ ꯊꯃꯣꯏꯒꯤ ꯂꯥꯏꯃꯜ ꯑꯁꯦ ꯀꯔꯝꯕ ꯂꯥꯏꯃꯟꯁꯤꯒꯦ ꯁꯥꯔ ꯈꯣꯏꯒ ꯋꯥꯔꯤ ꯁꯥꯟꯅꯖꯔꯒ ꯑꯗꯨꯝ ꯐꯕ ꯍꯥꯏꯇꯥꯔꯦ꯫ ꯑꯗꯨꯕꯨ ꯑꯩꯈꯣꯏ ꯈꯔ ꯈꯔ ꯉꯥꯏꯅꯗ꯭ꯔꯗꯤ ꯃꯌꯥꯝ ꯐꯪꯅꯗꯕꯒꯤ ꯋꯥꯀꯠ ꯃꯌꯥꯝꯁꯤꯅꯀꯣ, ꯑꯗꯨꯅ ꯑꯗꯨ ꯈꯥꯡꯕ ꯉꯝꯗꯕꯅꯤ꯫ ꯑꯗꯨꯅ ꯊꯥꯒꯠꯆꯔꯤ ꯍꯥꯏꯕꯤꯕ ꯅꯨꯡꯁꯤꯕꯤꯕꯁꯤꯒꯤꯗꯃꯛꯇꯗꯤ ꯑꯩꯈꯣꯏꯅꯁꯨ ꯏꯀꯥꯏ ꯈꯨꯝꯅꯖꯩ꯫ ꯑꯗꯨꯕꯨ ꯊꯧꯔꯝꯁꯤꯗ ꯑꯩꯈꯣꯏ ꯃꯤꯑꯣꯏ ꯃꯔꯤ ꯃꯉꯥꯈꯛꯅ ꯁꯨꯝ ꯈꯟꯅ ꯅꯩꯅ ꯂꯩꯔꯒꯗꯤ ꯊꯧꯔꯝꯁꯦ ꯃꯗꯨꯒꯤ ꯃꯒꯨꯟ ꯑꯃ ꯁꯣꯏꯗꯅ ꯋꯥꯠꯂꯛꯀꯅꯤ꯫ ꯑꯗꯨꯅ ꯑꯩꯈꯣꯏ ꯈꯔ ꯈꯔ ꯍꯞꯇꯥ ꯑꯃꯃꯝ ꯂꯦꯞꯅꯕ, ꯑꯗꯨꯒ ꯍꯞꯇꯥꯁꯤ ꯃꯊꯪꯗ ꯍꯦꯛ ꯑꯩꯈꯣꯏ ꯇꯧꯅꯔꯁꯤ ꯍꯥꯏꯕ, ꯑꯗꯨꯒ ꯌꯥꯝ ꯅꯨꯡꯁꯤꯕꯤꯔꯤꯕ ꯃꯌꯥꯝꯅ ꯁꯞꯄꯣꯔꯠ ꯇꯧꯕꯤꯔꯤꯕꯗꯨꯒꯤꯗꯃꯛꯇꯗꯤ ꯍꯟꯅ ꯍꯟꯅ ꯊꯥꯒꯠꯆꯔꯤ ꯂꯨꯈꯣꯏ꯫ ꯑꯗꯨꯒ ꯊꯥꯒꯠꯆꯔꯤ ꯃꯁꯤꯒꯤꯗꯃꯛ ꯀꯣꯜ ꯇꯧꯕꯤꯔꯛꯄ ꯑꯁꯤꯒꯤꯗꯃꯛꯇꯗꯤ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯑꯩꯈꯣꯏꯒꯤ ꯅꯝꯕꯔ 9077282001 ꯍꯥꯏꯔꯤꯕ ꯅꯝꯕꯔꯁꯤꯗ ꯀꯣꯜ ꯇꯧꯕꯤꯌꯨ꯫ ꯂꯣꯏꯅꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯁꯣꯏꯗꯅꯃꯛꯀꯤ ꯐꯣꯡꯗꯣꯛꯄꯤꯌꯨ꯫ ꯂꯣꯏꯅꯅ ꯌꯥꯝꯅ ꯇꯣꯏꯅ ꯀꯣꯜ ꯐꯪꯕꯁꯤꯡꯅ ꯈꯤꯇꯪ ꯂꯦꯞꯄꯤꯔꯒ ꯃꯗꯨꯒꯤ ꯈꯨꯗꯣꯡꯆꯥꯕꯗꯨ ꯃꯊꯪ ꯃꯊꯪ ꯂꯧꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯀꯩꯅꯣ, ꯁꯤꯇꯥꯗꯒꯤ ꯁꯅꯥꯊꯣꯏꯅꯤ꯫ ꯁꯤꯇꯥꯗꯒꯤ ꯍꯥꯏꯕ? ꯀꯔꯤ ꯂꯝꯗꯒꯤ? ꯁꯅꯥꯊꯣꯏ꯫ ꯁꯥꯔ ꯍꯣꯏꯒꯤ ꯀꯩꯅꯣꯗ ꯊꯧꯔꯝꯁꯦ ꯂꯣꯏꯅ ꯑꯗꯨꯝ ꯇꯥꯖꯩ꯫ ꯐꯣꯟ ꯐꯪꯕꯁꯦ ꯉꯁꯤꯅ ꯑꯍꯥꯟꯕꯅꯤ, ꯌꯥꯝ ꯍꯔꯥꯎꯋꯦ꯫ ꯀꯔꯤ ꯂꯝ ꯍꯥꯏꯕ ꯍꯧꯖꯤꯛꯀꯤꯗꯣ? ꯁꯦꯛꯇꯥꯗꯒꯤ꯫ ꯁꯦꯛꯇꯥ ꯍꯥꯏꯕ? ꯍꯣꯏ꯫ ꯑꯣꯀꯦ, ꯁꯦꯛꯇꯥ, ꯍꯨꯏꯗ꯭ꯔꯣꯝ, ꯁꯣꯝꯗ, ꯍꯣꯏ꯫ ꯌꯥꯝ ꯅꯨꯡꯉꯥꯏꯖꯩ꯫ ꯑꯗꯣ, ꯁꯤꯅ ꯂꯣꯏꯕꯤꯔꯕ꯭ꯔꯣ? ꯁꯥꯔꯒꯤ ꯀ꯭ꯔꯥꯏꯝ ꯑꯞꯗꯦꯠꯇꯣ ꯌꯥꯝ ꯅꯨꯡꯉꯥꯏꯖꯩ꯫ ꯑꯗꯣ ꯍꯟꯗꯛꯇꯤ ꯊꯥꯒꯠꯄꯤꯔꯛꯇꯦ꯫ ꯀ꯭ꯔꯥꯏꯝ ꯑꯞꯗꯦꯠ ꯅꯨꯃꯤꯠ 3ꯅꯤ ꯁꯨꯔꯦ ꯑꯩꯈꯣꯏ ꯁꯤꯁꯇꯦꯝ ꯌꯥꯗꯕ ꯍꯥꯏꯇꯥꯔꯦꯀꯣ꯫ ꯁꯤꯁꯇꯦꯝ ꯌꯥꯗꯕꯅ ꯑꯗꯣ ꯍꯣꯔꯦꯟꯗꯤ ꯇꯧꯅꯕ ꯍꯣꯠꯅꯖꯔꯤ꯫ ꯍꯧꯖꯤꯛꯁꯨ ꯁꯤꯖꯤꯟꯅꯔꯤꯕ ꯁꯤꯁꯇꯦꯝ, ꯍꯥꯟꯅꯒꯤ ꯁꯤꯖꯤꯟꯅꯔꯤꯕ ꯁꯣꯐꯋꯦꯌꯔꯁꯤꯡ ꯍꯥꯏꯇꯥꯔꯦ, ꯑꯩꯈꯣꯏꯗ ꯃꯊꯧ ꯇꯧꯗꯕꯒꯤ ꯈꯔ ꯑꯋꯥꯕ ꯑꯃ ꯂꯩꯔꯤ꯫ ꯃꯁꯤ ꯈꯔ ꯁꯦꯝꯗꯣꯛ ꯁꯦꯝꯖꯤꯟ ꯈꯔ ꯑꯗꯨꯝ ꯇꯧꯈꯤꯒꯦ꯫ ꯑꯣ, ꯁꯥꯔꯒꯤ ꯏꯟꯁꯄꯦꯛꯇꯔ ꯇꯌꯥꯏꯗꯨꯁꯨ ꯇꯥꯕ ꯌꯥꯝ ꯅꯨꯡꯉꯥꯏꯖꯩ, ꯑꯗꯨ ꯍꯥꯏꯖꯒꯦ ꯇꯧꯖꯕꯅꯤ꯫ Thank you so much. ꯊꯧꯔꯝ ꯉꯁꯤ ꯁꯦꯛꯇꯥꯗꯒꯤ ꯁꯔꯨꯛ ꯌꯥꯕꯤꯔꯤꯕ ꯑꯁꯤꯒꯤꯗꯃꯛ, ꯑꯗꯨꯒ ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯁꯖꯤꯗꯥ ꯍꯥꯏꯕ ꯑꯣꯏꯔ ꯃꯥꯜꯂꯦ꯫ ꯑꯦꯅꯤꯋꯦ, ꯁꯟꯖꯤꯗꯥ ꯍꯥꯏꯕ, ꯁꯟꯖꯤꯗꯥ꯫ ꯀꯣꯜ ꯇꯥꯟꯅꯗ꯭ꯔꯦ꯫ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯄꯨꯝꯅꯃꯛ ꯇꯔꯥꯝꯅ ꯑꯣꯛꯆꯔꯤ꯫ ꯔꯦꯗꯤꯑꯣꯗ ꯇꯥꯕꯤꯔꯤꯕꯁꯤꯡꯁꯨ ꯇꯔꯥꯝꯅ ꯑꯣꯛꯆꯔꯤ꯫ ꯈꯨꯠꯁꯦꯝ ꯂꯥꯏꯚꯇ ꯇꯥꯕꯤꯔꯤꯕꯁꯤꯡꯁꯨ ꯇꯔꯥꯝꯅ ꯑꯣꯛꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯍꯜꯂꯣ꯫ ꯐꯣꯟ ꯇꯧꯖꯔꯛꯏꯕ ꯑꯩ ꯃꯌꯥꯡ ꯏꯝꯐꯥꯜ ꯃꯥꯏꯕꯝꯗꯒꯤ ꯕꯟꯗꯅꯥ꯫ ꯕꯟꯗꯅꯥ, ꯍꯥꯏꯕꯤꯌꯨ, ꯀꯔꯤ ꯍꯥꯏꯕꯤꯅꯤꯡꯉꯤ? ꯍꯞꯇꯥꯕꯨꯗꯤ ꯐꯥꯈꯤꯕ ꯀꯨꯏꯔꯦ, ꯑꯗꯨꯗ ꯁꯨꯝ ꯋꯥꯔꯤ ꯁꯨꯝ ꯀꯩꯁꯨ ꯀꯥꯏꯗꯦ꯫ ꯁꯥꯟꯅꯁꯦꯅ ꯁꯥꯔ ꯍꯞꯇꯥ ꯑꯃꯇꯪ ꯁꯨꯝ ꯈꯔ ꯈꯔ ꯉꯥꯏꯅꯖꯦꯅ ꯇꯧꯕꯅꯤꯗ꯫ ꯑꯗꯨ ꯌꯥꯝ ꯅꯨꯡꯉꯥꯏꯔꯦ꯫ ꯑꯗꯨ ꯍꯞꯇꯥ ꯑꯃꯒꯤ ꯁꯥꯔꯅꯕꯨꯗꯤ ꯃꯇꯨꯡꯗ꯫ ꯍꯥꯏꯕꯤꯔꯦ, ꯄꯨꯛꯅꯤꯡꯒꯤ ꯋꯥꯔꯣꯟꯗꯀꯣ꯫ ꯍꯧꯖꯤꯛ ꯃꯃꯥꯡꯒꯤ ꯑꯍꯥꯟꯕ ꯀꯣꯂꯔꯗꯨꯁꯨ ꯍꯥꯏꯈꯔꯦ, ꯍꯞꯇꯥꯁꯤꯗ ꯐꯣꯟ ꯐꯪꯈꯤꯕ ꯃꯥꯜꯂꯦꯅ꯫ ꯏꯁꯩ ꯈꯟꯕꯒꯤ ꯄ꯭ꯔꯣꯒ꯭ꯔꯥꯝꯁꯦ, ꯁꯤꯗꯁꯨ ꯁꯨꯃꯥꯏꯅ ꯁꯥꯔꯅ ꯍꯥꯏꯔꯤꯕ ꯁꯨꯃꯥꯏꯅ ꯍꯞꯇꯥꯁꯤꯗ ꯐꯣꯟ ꯐꯪꯗꯕꯁꯤꯡꯗ ꯈꯨꯗꯣꯡꯆꯥꯕ ꯄꯤꯕꯒꯤ ꯍꯥꯏꯕꯒꯤ ꯀꯔꯤ ꯀꯥꯏꯕ ꯂꯩꯒꯦ ꯍꯥꯏꯒꯦ ꯇꯧꯕ꯫ ꯃꯗꯨ ꯍꯥꯏꯕ ꯌꯥꯝ ꯀꯨꯏꯔꯦ꯫ ꯃꯗꯨ ꯉꯁꯤ ꯉꯔꯥꯡꯗꯩ ꯅꯠꯇꯦ, ꯌꯥꯝ ꯀꯨꯏꯔꯕꯅꯤ ꯍꯥꯏꯕ꯫ ꯑꯗꯨꯝ ꯃꯃꯤꯡꯗꯤ ꯄꯟꯖꯔꯔꯣꯏꯒꯦꯕ, ꯁꯥꯔ꯫ ꯍꯣꯏ, ꯍꯣꯏ, ꯍꯣꯏ꯫ ꯅꯨꯡꯇꯤꯒꯤ ꯈꯜꯂꯛꯄ ꯃꯤ ꯌꯥꯎꯋꯦꯕ꯫ ꯌꯥꯎꯋꯦ, ꯌꯥꯎꯋꯦ꯫ ꯗꯥꯏꯃꯟꯗꯅꯦ, ꯑꯇꯣꯞꯄ ꯃꯇꯝꯗ ꯋꯥꯍꯩ ꯑꯃꯠꯇ ꯍꯥꯏꯕꯤꯗꯕ, ꯑꯣꯟꯂꯤ ꯏꯁꯩ ꯈꯟꯕ ꯈꯛꯇꯗ ꯇꯧꯕ ꯌꯥꯎꯋꯦ꯫ ꯑꯗꯣ ꯍꯟꯗꯛꯀꯤꯁꯤ ꯈꯟꯕꯁꯤ ꯈꯔ ꯍꯦꯟꯃꯟꯈ꯭ꯔꯦꯅ ꯍꯥꯏꯔꯨꯔꯁꯨꯅꯦ, ꯁꯥꯎꯋꯦ꯫ ꯑꯗꯨꯅ ꯃꯁꯤ ꯌꯥꯝ ꯂꯨꯈ꯭ꯔꯦ, ꯃꯤꯅ ꯁꯥꯎꯕꯁꯤꯁꯨꯀꯣ ꯅꯨꯡꯉꯥꯏꯇꯕ꯫ ꯑꯗꯨꯒ ꯃꯁꯥꯅꯕꯨꯗꯤ ꯑꯗꯨꯒ ꯁꯥꯔ, ꯒ꯭ꯌꯥꯟ ꯇꯥꯕꯤꯔꯕꯨꯗꯤ ꯀꯩꯁꯨ ꯅꯠꯇꯦ꯫ ꯍꯥꯏꯕꯤꯌꯨ꯫ ꯑꯏꯕ ꯔꯘꯨ ꯂꯩꯁꯥꯡꯊꯦꯝ ꯂꯩꯈꯤꯗ꯭ꯔꯦ, ꯁꯥꯔꯅ ꯂꯥꯎꯊꯣꯛꯄꯤꯔꯛꯄꯗꯨꯁꯨ꯫ ꯍꯣꯏ, ꯍꯣꯏ꯫ ꯑꯩꯈꯣꯏ ꯏꯄꯨꯁꯤꯡ ꯊꯣꯛꯑꯦꯕ꯫ ꯍꯣꯏ, ꯍꯣꯏ꯫ ꯑꯗ ꯏꯝꯐꯥꯜꯗ ꯍꯣꯡꯉꯒ ꯂꯩꯈꯤꯕꯅꯦꯕ, ꯊꯧꯕꯥꯜ ꯂꯩꯁꯥꯡꯊꯦꯝꯗꯒꯤꯅꯦꯕ꯫ ꯇꯥꯕ ꯌꯥꯝ ꯅꯨꯡꯉꯥꯏꯖꯗꯕ, ꯑꯗꯨꯗꯨ ꯐꯣꯡꯗꯣꯛꯆꯒꯦꯅ ꯇꯧꯔꯛꯄꯅꯤ, ꯁꯥꯔ꯫ ꯍꯣꯏ, ꯍꯣꯏ꯫ ꯆꯠꯈꯤꯗꯧꯕ ꯉꯥꯛꯇꯅꯤ ꯑꯩꯈꯣꯏ ꯂꯩꯔꯤꯕ ꯃꯌꯥꯝ ꯄꯨꯝꯅꯃꯛ ꯀꯣ, ꯑꯩꯈꯣꯏ ꯇꯥꯕꯤꯔꯤꯕ ꯃꯌꯥꯝ, ꯉꯥꯡꯖꯔꯤꯕ ꯑꯩ, ꯑꯩꯈꯣꯏꯒꯤ ꯃꯄꯣꯛꯁꯤꯃꯒꯤ ꯑꯩꯈꯣꯏ ꯊꯦꯡꯅꯔꯤꯕꯅꯤ ꯍꯥꯏꯇꯥꯔꯦ꯫ ꯊꯦꯡꯅꯔꯤꯉꯩꯗ ꯃꯄꯣꯛꯁꯤꯗ ꯑꯩꯈꯣꯏ ꯁꯨꯝꯅ ꯅꯨꯡꯁꯤꯅꯅ, ꯑꯗꯨꯅꯅꯤ ꯑꯩꯈꯣꯏꯅ ꯒ꯭ꯌꯥꯟ ꯇꯥꯅ ꯑꯩꯈꯣꯏ ꯃꯌꯥꯝ ꯑꯃꯒ ꯑꯃꯒ ꯑꯋꯥ ꯑꯅꯥ ꯃꯇꯦꯡ ꯄꯥꯡꯉ ꯂꯩꯃꯤꯟꯅꯁꯤ ꯍꯥꯏꯁꯦ ꯁꯤꯒꯗꯧꯕ ꯉꯥꯛꯇꯅꯤ꯫ ꯑꯏꯕꯅꯤ ꯂꯩꯈꯤꯗ꯭ꯔꯦ, ꯅꯨꯡꯉꯥꯏꯇꯦ, ꯀꯔꯤꯗꯤ ꯍꯥꯏꯔꯨꯒꯅꯤ꯫ ꯑꯗꯨꯕꯨ ꯁꯤ ꯉꯥꯛꯇꯅꯤ꯫ ꯂꯩꯇꯕ ꯀꯥꯟꯗ ꯅꯨꯡꯉꯥꯏꯇꯕ ꯐꯣꯡꯗꯣꯛꯑꯝꯕ, ꯅꯣꯡꯃ ꯅꯤꯅꯤ ꯂꯩꯔꯒ ꯀꯥꯎꯈꯤꯕ, ꯀꯨꯝꯑꯣꯟ ꯌꯧꯔꯀꯥꯟꯗ ꯏꯃꯨꯡ ꯃꯅꯨꯡꯅ ꯅꯤꯡꯁꯤꯡꯍꯧꯕ, ꯃꯔꯨꯞ ꯃꯄꯥꯡꯅ ꯅꯤꯡꯁꯤꯡꯍꯧꯕ, ꯁꯨꯃꯥꯏꯅ ꯇꯧꯔꯒ ꯄꯨꯟꯁꯤꯁꯦ ꯂꯣꯏꯅ ꯂꯣꯏꯈꯤꯒꯗꯧꯔꯤꯕ ꯉꯥꯛꯇꯅꯤ ꯍꯥꯏꯇꯥꯔꯦꯅꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯂꯥꯏꯕꯛ ꯊꯤꯕꯅꯤ, ꯑꯗꯣꯝꯒꯤ ꯀꯣꯜ ꯇꯥꯖꯗ꯭ꯔꯦ, ꯋꯥꯔꯧꯕꯤꯕ ꯌꯥꯗꯦ꯫ ꯂꯨꯈꯣꯏꯕꯤ ꯏꯉꯧꯔꯣꯛꯇꯒꯤ ꯀꯣꯜ ꯇꯧꯕꯤꯔꯝꯕ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯔꯦꯡꯕꯝꯗꯒꯤ ꯔꯣꯃꯥꯕꯇꯤꯅꯤ, ꯁꯥꯔ꯫ ꯍꯥꯏꯕꯤꯁꯤ, ꯀꯔꯤ ꯍꯥꯏꯕꯤꯅꯤꯡꯉꯤ? ꯁꯥꯔ, ꯀꯣꯜ ꯐꯪꯗꯕꯒꯤ ꯌꯥꯝ ꯍꯥꯏꯅꯩ꯫ ꯑꯩꯗꯤ ꯆꯍꯤ 3 ꯁꯨꯔ ꯃꯇꯨꯡꯗ ꯏꯁꯩ ꯈꯟꯕꯒꯤ ꯄ꯭ꯔꯣꯒ꯭ꯔꯥꯝꯁꯦ ꯖꯨꯂꯥꯏꯒꯤ ꯑꯥꯒꯁ ꯗꯦꯠ 18ꯗ ꯐꯪꯈꯤꯕ꯫ ꯃꯌꯥꯝ ꯈꯔ ꯄꯨꯛꯆꯦꯜ ꯆꯥꯎꯊꯣꯛꯄꯤꯌꯨ꯫ ꯑꯩꯁꯨ ꯆꯍꯤ 3 ꯐꯪꯖꯗꯦ꯫ ꯑꯗꯣ ꯍꯟꯗꯛ ꯆꯍꯤꯁꯤ ꯈꯛꯇꯅꯤ ꯐꯪꯉꯤꯕ꯫ ꯀꯣꯜ ꯐꯪꯗꯦꯅ ꯁꯥꯎꯕꯤꯅꯨ꯫ ꯍꯣꯏ, ꯍꯣꯏ, ꯁꯥꯎꯕ ꯍꯥꯏꯅ ꯁꯨꯝ ꯊꯧꯔꯝ ꯌꯥꯎꯖꯅꯤꯡꯕ ꯉꯥꯛꯇꯅꯤꯅꯀꯣ, ꯇꯧꯕꯖꯥꯠꯅꯤ꯫ ꯊꯧꯔꯝ ꯑꯩꯈꯣꯏ ꯍꯦꯟꯒꯠꯅꯕ ꯌꯥꯝ ꯍꯣꯠꯅꯔꯤ, ꯑꯗꯨꯝ ꯍꯦꯟꯒꯠꯆꯔꯛꯀꯦ꯫ ꯁꯤꯅ ꯂꯣꯏꯔꯕ꯭ꯔꯥ? ꯔꯣꯃꯥꯒꯤ ꯋꯥꯐꯝ ꯑꯇꯣꯞꯄ ꯀꯔꯤ ꯍꯥꯏꯕꯤꯅꯤꯡꯕ ꯂꯩꯕꯤꯔꯤ? ꯑꯗꯨꯒ ꯁꯥꯔ, ꯑꯩꯈꯣꯏꯒꯤ ꯏꯔꯦꯡꯕꯝꯒ ꯇꯦꯛꯆꯝꯒ ꯐꯥꯎꯅꯕ ꯂꯝꯕꯤꯁꯦ ꯁꯦꯝꯁꯨ ꯁꯦꯝꯕꯤꯗ꯭ꯔꯦ, ꯑꯗꯣ ꯀꯣꯡꯀꯣꯠꯁꯨ ꯀꯣꯡꯀꯣꯠ ꯉꯥꯛꯇ ꯉꯥꯏꯔꯦ꯫ ꯑꯩꯈꯣꯏ ꯆꯠꯄꯗ ꯌꯥꯝ ꯅꯨꯡꯉꯥꯏꯖꯗꯕ ꯍꯥꯏꯇꯥꯔꯦ, ꯂꯝꯕꯤ ꯃꯄꯥꯟꯗ ꯁꯟꯁꯦ꯫ ꯌꯦꯁ꯫ ꯑꯗꯨꯝ ꯑꯩꯅ ꯆꯠꯄ ꯈꯨꯗꯤꯡꯒꯤ ꯄꯨꯟꯕ꯫ ꯁꯟꯁꯤꯁꯨ ꯄꯨꯜꯂꯦꯕ꯫ ꯑꯗꯣ ꯀꯨꯠꯄ ꯖꯒꯥꯁꯤꯡꯗ ꯂꯩꯔꯕꯅꯤꯅ ꯁꯥꯏꯀꯜꯃꯛꯇ ꯊꯧꯔꯣ, ꯒꯥꯔꯤꯃꯛꯇ ꯊꯧꯔꯣ, ꯑꯗꯨꯝ ꯑꯦꯛꯁꯤꯗꯦꯟ ꯇꯧꯕꯒꯤ ꯃꯆꯥꯛꯁꯦ ꯑꯗꯨꯝ ꯑꯣꯏꯌꯦꯕ꯫ ꯍꯣꯏ꯫ ꯑꯗꯨ ꯁꯥꯏꯀꯜꯒꯁꯨ ꯅꯣꯡꯃ ꯑꯩꯅ ꯆꯠꯄꯁꯤꯗ ꯅꯨꯄꯤ ꯑꯃꯅꯁꯨ ꯑꯩꯉꯣꯟꯗ ꯊꯦꯡꯖꯤꯜꯂꯛꯑꯦꯕ ꯀꯣꯡꯀꯣꯠꯁꯤꯗ꯫ ꯍꯣꯏ, ꯍꯣꯏ, ꯍꯣꯏ꯫ ꯁꯟꯁꯦ ꯈꯔ ꯄꯨꯟꯗꯅꯤꯡꯉꯥꯏꯒꯤ ꯑꯩꯅ ꯗꯥꯏꯃꯟꯒꯤ ꯊꯣꯡꯗ ꯍꯥꯏꯖꯔꯤ꯫ ꯑꯗꯨꯕꯨ ꯇꯥꯕꯤꯔꯒ ꯍꯣꯔꯦꯟꯗꯒꯤꯗꯤ ꯑꯁ ꯌꯥꯝ ꯐꯔꯦ, ꯗꯥꯏꯃꯟꯗ ꯈꯟꯅꯈ꯭ꯔꯦ꯫ ꯑꯩ ꯍꯣꯔꯦꯟꯗꯒꯤꯗꯤ ꯁꯟ ꯄꯨꯜꯂꯔꯣꯏꯒꯦꯕ ꯋꯥꯈꯟꯗꯤ ꯈꯜꯂꯝꯗꯧ ꯃꯥꯟꯗꯦ꯫ ꯃꯁꯤ ꯀꯩꯅꯣ ꯍꯥꯏꯀꯥꯟꯗ ꯃꯁꯥꯅ ꯂꯩꯄꯥꯛꯀꯤ ꯈꯟꯕ, ꯃꯤꯌꯥꯝꯒꯤ ꯈꯟꯕ ꯍꯥꯏꯗꯣ, ꯂꯣꯟꯗꯕꯨꯗꯤ ꯁꯣꯁꯤꯌꯦꯜ ꯃꯥꯏꯟꯗꯦꯠꯀ ꯍꯥꯏꯇꯥꯔꯦꯅꯦ꯫ ꯃꯁꯤꯒꯨꯝꯕ ꯈꯔꯗꯤ ꯑꯗꯨꯝ ꯆꯪꯕꯅꯤ, ꯑꯗꯨꯕꯨ ꯍꯧꯖꯤꯛꯀꯥꯟꯁꯤ ꯂꯨꯔꯦꯅꯦ ꯌꯥꯝꯅ ꯍꯥꯏꯗꯧꯕ, ꯀꯔꯝ ꯀꯥꯟꯗ ꯒ꯭ꯌꯥꯟ ꯇꯥꯔꯛꯈꯤꯗꯣꯏꯅꯣ ꯈꯪꯗꯦ ꯍꯥꯏꯇꯥꯔꯦꯅꯦ꯫ ꯁꯣ, ꯁꯤꯒꯨꯝꯕꯁꯤꯡꯁꯤꯅꯤ ꯑꯩꯈꯣꯏꯗ ꯑꯋꯥꯕ ꯑꯣꯏꯔꯤꯁꯦ꯫ ꯑꯗꯨꯒ ꯁꯟ ꯄꯨꯟꯁꯤꯟꯕ ꯍꯦꯛ, ꯂꯝꯕꯤꯗ ꯍꯦꯛ ꯀꯩꯅꯣ ꯇꯧꯕ꯫ ꯁꯣ, ꯊꯥꯒꯠꯆꯔꯤ ꯍꯟꯅ ꯍꯟꯅ ꯑꯗꯨꯝ ꯁꯔꯨꯛ ꯌꯥꯕꯤꯔꯤꯕꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯖꯤꯕꯟ ꯍꯩꯔꯣꯛꯇꯒꯤ ꯍꯥꯏꯕꯤꯌꯨ, ꯀꯔꯤ ꯍꯥꯏꯕꯤꯅꯤꯡ? ꯁꯥꯔ, ꯑꯩꯈꯣꯏꯒꯤ, ꯁꯥꯔ, ꯍꯛꯁꯦꯜꯒꯤ ꯀꯥꯔꯗ ꯁꯥꯕ ꯄ꯭ꯔꯁꯤ ꯃꯤꯅꯤꯁꯇꯔꯒꯤꯁꯦ, ꯁꯥꯔ꯫ ꯍꯛꯁꯦꯜꯒꯤ ꯀꯥꯔꯗ ꯀꯩꯗꯧꯕ? ꯑꯗꯨ ꯁꯥꯕꯒꯤ ꯃꯇꯥꯡꯁꯦ, ꯁꯥꯔ꯫ ꯁꯤ ꯁꯥꯔ, ꯑꯩꯈꯣꯏꯒꯤ ꯐꯦꯃꯤꯂꯤꯁꯤ ꯃꯤ ꯃꯉꯥꯁꯤ ꯄꯨꯟꯅ ꯑꯗꯨꯝ ꯑꯗꯨꯒꯤ ꯀꯥꯔꯠꯇꯨꯅ ꯆꯠꯅꯒꯗ꯭ꯔꯥꯅ ꯈꯪꯖꯅꯤꯡꯕ, ꯁꯥꯔ꯫ ꯃꯗꯨꯒꯤ ꯆꯞ ꯆꯥꯕ ꯑꯗꯨ ꯍꯛꯁꯦꯜꯒꯤ ꯀꯥꯔꯠꯇꯨꯗ ꯌꯥꯎꯕꯉꯩꯗꯤ ꯆꯪꯗꯣꯏꯅꯤ, ꯌꯥꯎꯗ꯭ꯔꯒꯗꯤ ꯌꯥꯎꯗ꯭ꯔꯦ꯫ ꯖꯤꯕꯟ, ꯏꯁꯥꯒꯤ ꯄꯥꯏꯕꯤꯗ꯭ꯔꯤꯕ꯭ꯔꯣ ꯏꯁꯥꯒꯤ? ꯑꯣ, ꯑꯩ ꯏꯁꯥꯒꯤꯗꯤ ꯄꯥꯏꯖꯔꯦ, ꯁꯥꯔ꯫ ꯄꯥꯏꯖꯔꯦꯕ? ꯑꯧ꯫ ꯁꯥꯔ, ꯑꯗꯨꯒ ꯑꯃꯇꯪ ꯑꯩꯈꯣꯏꯒꯤ ꯄ꯭ꯔꯥꯏꯝ ꯃꯤꯅꯤꯁꯇꯔꯒꯤ ꯁꯥꯕꯁꯤꯗꯤ ꯀꯥꯔꯠꯇꯤ ꯂꯥꯛꯑꯦꯕ, ꯁꯥꯔꯀꯣ꯫ ꯑꯗꯣ ꯀꯥꯔꯠꯇꯨꯗ ꯑꯩꯈꯣꯏ ꯐꯦꯃꯤꯂꯤ ꯃꯤ ꯄꯨꯟꯅ ꯌꯥꯎꯋꯦ꯫ ꯑꯗꯣ ꯁꯥꯔ, ꯁꯥꯕꯁꯤ ꯃꯁꯤꯕꯨ ꯀꯔꯝ ꯍꯥꯏꯅ ꯇꯧꯔꯒ ꯁꯥꯒꯦ, ꯁꯥꯔꯒꯤ ꯈꯪꯕꯗ ꯃꯗꯨ ꯑꯩ ꯌꯥꯝ ꯀꯟꯅ ꯑꯗꯨꯒꯤ ꯅꯣꯂꯦꯖ ꯑꯩꯉꯣꯟꯗ ꯂꯩꯖꯗꯦ, ꯖꯤꯕꯟ꯫ ꯑꯗꯨ ꯃꯣꯏ ꯁꯥꯔꯅꯤ ꯂꯥꯛꯑꯦ ꯍꯥꯏꯔꯒꯗꯤ ꯃꯗꯨ ꯃꯈꯣꯏꯒꯤ ꯀꯩꯅꯣꯗ ꯍꯥꯏꯇꯥꯔꯦ, ꯅꯣꯂꯦꯖ ꯑꯃ ꯂꯩꯕ ꯃꯣꯏꯒꯤ ꯀꯩꯅꯣꯗ ꯈꯔ ꯍꯪꯕꯤꯕ ꯐꯩ꯫ ꯃꯔꯝꯗꯤꯀꯣ, ꯑꯗꯨꯒ ꯇꯁꯦꯡꯅ ꯍꯥꯏꯔꯒꯗꯤ ꯍꯛꯁꯦꯜꯒꯤ ꯀꯔꯤꯒꯤꯗꯤ ꯑꯩꯈꯣꯏ ꯌꯥꯝ ꯀꯟꯅ ꯁꯥꯕꯗꯤ ꯑꯩꯈꯣꯏꯒꯤ ꯀꯩꯅꯣꯗ ꯍꯥꯏꯇꯥꯔꯦ, ꯑꯩꯒꯤ ꯃꯗꯨꯒꯤ ꯃꯅꯨꯡꯗꯨꯗ ꯑꯩ ꯁꯥꯕ ꯌꯥꯕꯒꯤ ꯀꯦꯇꯥꯒꯣꯔꯤ ꯍꯥꯏꯇꯥꯔꯦ, ꯍꯛꯁꯦꯜꯒꯤꯁꯤꯁꯨ ꯑꯩꯈꯣꯏꯒꯤ ꯈꯨꯗꯣꯡꯆꯥꯗꯕꯗ ꯄꯤꯌꯣ ꯍꯥꯏꯕꯅꯤ꯫ ꯑꯗꯨꯅ ꯈꯨꯗꯣꯡꯆꯥꯕ, ꯏꯃꯨꯡ ꯆꯥꯕ ꯊꯛꯄ ꯋꯥꯠꯇꯕ, ꯐꯖꯅ ꯂꯟ ꯊꯨꯝ ꯂꯩꯕꯗꯨꯗ ꯄꯥꯏꯔꯒ ꯂꯥꯏꯔꯕꯗꯨꯅ ꯍꯛꯁꯦꯜ ꯀꯥꯔꯗ ꯂꯩꯇꯦ ꯍꯥꯏꯔꯒꯗꯤ ꯑꯥꯔꯊ ꯂꯩꯇꯦ꯫ ꯑꯗꯨꯒ ꯍꯛꯁꯦꯜꯒꯤ ꯀꯥꯔꯗ ꯍꯥꯏꯇꯥꯔꯦ, ꯌꯦꯁ, ꯐꯩ, ꯐꯕꯗꯤ ꯂꯣꯏ ꯐꯩꯀꯣ, ꯏꯃꯨꯡ ꯂꯩꯖꯗꯕ, ꯁꯦꯜ ꯊꯣꯛꯇꯕꯒꯤꯗꯤ ꯄꯥꯏꯕꯒꯤꯗꯤ꯫ ꯑꯗꯨꯒ ꯇꯁꯦꯡꯅ ꯍꯥꯏꯔꯒꯗꯤ ꯑꯩꯈꯣꯏꯅꯒ ꯇꯧꯖꯔꯤꯕ ꯍꯥꯏꯇꯥꯔꯦ, ꯑꯩꯅ ꯍꯦꯜꯊ ꯏꯟꯁꯨꯔꯦꯟꯁꯀ ꯇꯧꯖꯔꯤꯁꯦ, ꯁꯤꯒꯗꯤ ꯌꯥꯝ ꯈꯦꯠꯅꯔꯦ꯫ ꯃꯔꯝꯗꯤ ꯀꯩꯅꯣ ꯍꯥꯏꯀꯥꯟꯗ, ꯅꯣꯡꯃꯗ ꯂꯨꯄꯥ 2000ꯗꯒꯤ ꯍꯦꯟꯕ ꯌꯥꯕ ꯌꯥꯗꯕ, ꯑꯗꯒꯤ ꯃꯐꯝ ꯀꯣꯟꯕ ꯀꯣꯟꯗꯕ ꯂꯩꯈ꯭ꯔꯦ꯫ ꯑꯩꯈꯣꯏꯅꯒꯤ ꯇꯧꯔꯤꯁꯤꯅ ꯄꯩꯁꯥ ꯀꯣꯟꯕ ꯀꯣꯟꯗꯕ ꯂꯩꯇ꯭ꯔꯦ꯫ ꯑꯗꯨꯝ ꯌꯥꯎꯅꯤꯡꯕ ꯃꯇꯝꯗ, ꯑꯗꯩ ꯏꯟꯗꯤꯌꯥꯒꯤ ꯆꯠꯅꯤꯡꯕ ꯃꯇꯝꯗ ꯍꯣꯁꯄꯤꯇꯥꯜ ꯑꯃꯗ ꯆꯠꯄ ꯌꯥꯏ꯫ ꯑꯗꯒꯤ ꯂꯨꯄꯥ ꯂꯥꯈ 5 ꯐꯥꯎꯕꯒꯤ ꯃꯅꯨꯡꯗ ꯀꯚꯔ ꯑꯣꯏꯒꯅꯤ, ꯆꯍꯤ 5 ꯂꯩꯔꯒ ꯂꯥꯈ 20 ꯑꯣꯏꯒꯅꯤ, ꯁꯨꯃꯥꯏꯅꯀꯣ꯫ ꯑꯗꯨ ꯂꯩꯈ꯭ꯔꯦ꯫ ꯁꯤꯅ ꯄꯩꯁꯥꯗꯤ ꯆꯥꯎꯅ ꯊꯤꯕ, ꯁꯔꯀꯥꯔꯒꯤꯗꯨꯅ ꯄꯩꯁꯥꯗꯤ ꯊꯤꯗꯕ, ꯃꯔꯝꯗꯤ ꯕꯤꯂꯣ ꯑꯩꯈꯣꯏꯒꯤ ꯂꯥꯏꯔꯕꯁꯤꯡꯒꯤ ꯄꯟꯈꯩꯗ ꯂꯩꯕ ꯍꯥꯏꯇꯥꯔꯦ, ꯃꯥꯏ ꯁꯦꯟꯊꯣꯛ ꯂꯩꯖꯗꯕꯒꯤ꯫ ꯑꯗꯨꯕꯨ ꯍꯥꯏꯔꯤꯕꯗꯨꯅꯗꯤ ꯍꯌꯦꯡ ꯍꯣ ꯍꯥ ꯇꯧꯔꯛꯑꯀꯥꯟꯗ ꯑꯆꯧꯕ ꯀꯩꯅꯣꯃꯗ ꯀꯥꯟꯅꯕꯗ ꯃꯗꯨ ꯑꯅꯤꯗꯨꯒꯤ ꯗꯤꯐꯔꯦꯟꯁ ꯈꯔꯗꯤ ꯂꯩ ꯍꯥꯏꯇꯥꯔꯦ꯫ ꯑꯗꯨꯕꯨ ꯄꯥꯏꯕꯒ ꯄꯥꯏꯗꯕꯒꯗꯤ ꯄꯥꯏꯕꯅꯗꯤ ꯐꯩ ꯍꯥꯏꯇꯥꯔꯦ꯫ ꯖꯤꯕꯟ, thank you so much ꯍꯥꯏꯕꯤꯔꯛꯄꯁꯤꯒꯤꯗꯃꯛ꯫ ꯑꯗꯨꯒ ꯃꯗꯨꯒꯤ ꯊꯧꯔꯝꯗꯨꯒꯤ ꯍꯥꯏꯇꯥꯔꯦ, ꯃꯔꯤ ꯂꯩꯅꯕ ꯑꯩꯈꯣꯏ ꯃꯃꯥꯡꯗꯁꯨ ꯊꯧꯔꯝ ꯑꯃ ꯁꯟꯗꯣꯛꯆꯈ꯭ꯔꯦ, ꯑꯗꯨꯕꯨ ꯊꯧꯔꯝꯁꯤ ꯀꯨꯏꯔꯦ, ꯈꯔ ꯂꯩꯔꯒꯁꯨ ꯑꯗꯨꯝ ꯃꯗꯨ ꯇꯥꯟꯖꯥ ꯑꯃꯗ ꯁꯟꯗꯣꯛꯆꯕ ꯑꯣꯏꯖꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯣꯖꯤꯠ ꯁꯣꯔꯣꯛꯈꯥꯏꯕꯝ, ꯄ꯭ꯔꯁꯤꯗꯦꯟ, ꯂꯦꯋꯥꯅꯤ ꯁꯥꯔ꯫ ꯍꯥꯏꯕꯤꯁꯤ ꯁꯥꯔ ꯑꯣꯖꯤꯠ, ꯀꯔꯤ ꯍꯥꯏꯕꯤꯅꯤꯡꯉꯤ? ꯄꯨꯛꯅꯤꯡꯒꯤ ꯋꯥꯔꯣꯜ ꯑꯃꯈꯛꯇꯪ ꯐꯣꯡꯗꯣꯛꯆꯒꯦ, ꯃꯔꯨ ꯑꯣꯏꯅꯗꯤ ꯈꯟꯖꯩ꯫ ꯑꯃꯨꯛꯇꯪ ꯐꯣꯡꯗꯣꯛꯆꯒꯦ꯫ ꯍꯥꯏꯕꯤꯁꯤ꯫ ꯁꯥꯔ, ꯑꯩꯈꯣꯏꯒꯤ ꯃꯅꯤꯄꯨꯔꯗ ꯍꯥꯏꯕ ꯇꯥꯔꯦ, ꯃꯔꯨꯑꯣꯏꯅ ꯃꯩꯇꯩꯒꯤ ꯑꯩꯈꯣꯏꯒꯤ ꯏꯃꯨꯡꯁꯤꯡ ꯑꯃꯁꯨꯡ ꯑꯩꯈꯣꯏꯒꯤ ꯃꯨꯁꯂꯤꯝꯒꯤ ꯏꯃꯨꯡꯁꯤꯡ ꯍꯥꯏꯕ ꯇꯥꯔꯦ꯫ ꯑꯩꯈꯣꯏꯅ ꯌꯨꯝꯗ ꯃꯤ ꯑꯃꯒꯤ ꯃꯤ ꯅꯠꯇꯕ ꯑꯇꯣꯞꯄ ꯃꯤ ꯑꯃ ꯂꯥꯛꯄ ꯃꯇꯝꯗ, ꯑꯆꯥ ꯑꯊꯛꯀꯤ ꯁꯦꯕꯥ ꯇꯧꯕ ꯃꯇꯝꯗ ꯑꯇꯝꯅꯅ ꯄꯤꯕꯁꯤ, ꯃꯁꯤꯒꯤ ꯃꯔꯨꯝꯗ ꯐꯠꯇꯕ ꯃꯌꯥꯝ ꯂꯩꯕꯅ, ꯃꯔꯝ ꯑꯗꯨꯅ ꯁꯥꯔ ꯖꯦꯝꯁꯁꯦ ꯑꯩꯒꯤ ꯌꯨꯝꯗ ꯆꯥꯛꯀꯧꯕ ꯇꯥꯔꯦ, ꯅꯠꯇ꯭ꯔꯒ ꯆꯥ, ꯂꯥꯛꯄꯗ ꯆꯥ ꯉꯥꯛꯇꯪ ꯄꯤꯊꯛꯄ ꯇꯥꯔꯦ꯫ ꯑꯩꯅ ꯑꯇꯝꯅꯅ ꯄꯤꯕ ꯅꯠꯇꯕ, ꯑꯩꯈꯣꯏ ꯄ꯭ꯂꯦꯠ ꯑꯃꯗ ꯄꯨꯂꯞ ꯊꯝꯃꯒ ꯆꯨꯁ ꯇꯧꯍꯟꯕ, ꯈꯜꯍꯟꯕ꯫ ꯑꯗꯒꯤ ꯁꯝꯅ ꯁꯥꯔ ꯖꯦꯝꯁ ꯑꯗꯨ ꯑꯣꯏꯇꯥꯔꯗꯤ ꯑꯇꯝꯅꯅ ꯆꯥꯛ ꯄꯨꯈꯝꯁꯤ ꯄꯤꯕ ꯅꯠꯇꯕ, ꯀꯣꯝꯄꯥꯛ ꯑꯃꯗ ꯆꯥꯛ ꯄꯨꯟꯅ ꯃꯗꯨꯗꯒꯤ ꯂꯧꯊꯕ, ꯑꯗꯨꯒ ꯏꯟꯁꯥꯡꯁꯨ ꯑꯇꯝꯅꯅ ꯇꯦꯡꯀꯣꯠ ꯑꯃꯗ ꯄꯤꯕ ꯅꯠꯇꯕ, ꯀꯣꯝꯄꯥꯛ ꯑꯃꯗꯒꯤ ꯄꯨꯟꯅ ꯂꯧꯊꯃꯤꯟꯅꯕ, ꯀ꯭ꯋꯥ ꯄꯤꯖꯕꯗ ꯑꯣꯏꯔꯕꯁꯨ, ꯑꯗꯩ ꯀꯩꯅꯣꯝꯇ ꯄꯤꯖꯕꯗ ꯑꯣꯏꯔꯕꯁꯨ, ꯑꯁꯨꯃꯥꯏꯅ ꯄꯤꯕ ꯇꯥꯔꯒꯗꯤ ꯑꯩꯈꯣꯏ ꯀꯩꯅꯣꯝ ꯍꯦꯛ ꯇꯧꯕ ꯀꯥꯟꯗ ꯃꯥꯏꯕ ꯃꯥꯏꯕꯤ ꯄꯥꯟꯖꯤ ꯅꯨꯡꯖꯤꯗ ꯍꯦꯛ ꯌꯦꯡꯉꯨ ꯀꯥꯟꯗ, "ꯑꯁ, ꯅꯪꯗꯤ ꯃꯔꯨꯞꯅ ꯃꯔꯨꯞ ꯍꯥꯠꯂꯦ, ꯑꯗꯒꯤ ꯀꯩꯅꯣ, ꯈꯪꯅ ꯆꯥꯟꯅꯕꯅ ꯅꯪꯕꯨ ꯁꯦꯝꯖꯤꯜꯂꯦ ꯈꯣꯠꯆꯜꯂꯦ" ꯍꯥꯏꯔꯤꯕ ꯋꯥꯐꯝꯁꯦ, ꯃꯁꯤ ꯁꯨꯡꯊꯣꯛ ꯊꯣꯛꯑꯣꯏ꯫ ꯃꯔꯝ ꯑꯗꯨꯅ ꯈꯪꯅꯕꯅ ꯆꯥꯟꯅꯕꯅ ꯁꯦꯝꯖꯤꯜꯂꯤ, ꯑꯗꯒꯤ ꯁꯥꯖꯤꯜꯂꯤ ꯍꯥꯏꯕꯅꯆꯤꯡꯕ ꯃꯁꯤꯒꯨꯝꯕꯁꯤ ꯑꯩꯅ ꯁꯨꯝ ꯈꯟꯕꯗ ꯏꯃꯨꯡ 100ꯗ 70-80ꯗꯤ ꯑꯣꯏꯔꯝꯒꯗ꯭ꯔꯥꯅ ꯈꯜꯂꯤ꯫ ꯃꯔꯝ ꯑꯗꯨꯅ ꯃꯁꯤꯒꯤ ꯍꯧꯔꯛꯐꯝ ꯑꯣꯏꯔꯤꯕ ꯑꯇꯝꯅꯅ ꯑꯆꯥꯄꯣꯠ ꯄꯤꯖꯕꯁꯦ, ꯃꯁꯤꯒꯤꯁꯤꯃꯇꯪ ꯑꯩꯈꯣꯏ ꯇꯧꯗ꯭ꯔꯕ, ꯁꯦꯂꯦꯛꯁꯟ ꯇꯧꯍꯟꯕ, ꯃꯤ ꯃꯉꯥ ꯂꯩꯇꯥꯔꯗꯤ ꯆꯥ ꯒꯤꯂꯥꯁ ꯃꯉꯥ ꯄ꯭ꯂꯦꯠꯇ ꯍꯥꯞꯄꯤꯔꯣ, "ꯆꯥ ꯄꯥꯏꯕꯤꯌꯨ, ꯆꯥ ꯄꯥꯏꯕꯤꯌꯨꯅ" ꯑꯇꯝꯅꯅ ꯄꯤꯕ ꯇꯥꯔꯒꯗꯤ, ꯍꯣꯏ, ꯍꯣꯏ꯫ ꯂꯤꯂꯥ ꯗ꯭ꯔꯃꯥꯗꯁꯨ ꯎꯠꯂꯤꯕꯗꯨꯅꯤ, ꯑꯩꯈꯣꯏꯒꯤ ꯍꯨ ꯍꯥꯞꯄ ꯇꯥꯔꯒꯗꯤ, ꯑꯩꯅ ꯑꯇꯝꯅꯅ ꯄꯤ ꯇꯥꯔꯒꯗꯤ, ꯃꯗꯨ ꯃꯥꯕꯨ ꯍꯥꯠꯀꯦ ꯍꯥꯏ ꯇꯥꯔꯒꯗꯤ ꯏꯔꯥꯏ ꯂꯥꯏꯗꯣꯔꯤꯕ꯫ ꯃꯔꯝ ꯑꯗꯨꯅ ꯃꯤ ꯃꯉꯥꯕꯨꯗꯤ ꯄꯨꯂꯞꯇꯤ ꯍꯥꯠꯂꯣꯏ ꯃꯥꯅ꯫ ꯃꯔꯝ ꯑꯗꯨꯅ ꯑꯦꯅꯤ ꯌꯨꯝꯗ ꯃꯤ ꯑꯃ, ꯑꯇꯤꯊꯤ ꯑꯃ ꯂꯥꯛꯄ ꯃꯇꯝꯗ ꯑꯩꯈꯣꯏ ꯄꯤꯖ ꯄꯤꯊꯛꯄꯒꯤ ꯁꯦꯕꯥꯔꯤ ꯇꯧꯕꯁꯦ ꯑꯔꯥꯏꯕ ꯋꯥꯐꯝ ꯅꯠꯇꯦ꯫ ꯑꯇꯝꯅꯅ ꯄꯤꯕꯒꯤ ꯆꯠꯅꯕꯤꯁꯦ ꯃꯁꯤ ꯉꯁꯤ ꯀꯧꯕ ꯅꯨꯃꯤꯠꯇꯒꯤ ꯗꯥꯏꯃꯟ ꯇꯥꯕꯤꯔꯤꯕ ꯃꯌꯥꯝꯁꯤꯡꯅ ꯁꯟꯗꯣꯛꯄꯤꯔꯒ ꯇꯧꯕꯤꯕ ꯇꯥꯔꯒꯗꯤ ꯑꯩꯈꯣꯏꯒꯤ ꯃꯥꯏꯕ ꯃꯥꯏꯕꯤꯁꯤꯡꯒꯤꯅ ꯑꯩꯈꯣꯏꯒꯤ ꯄꯣꯠꯁꯦꯝ ꯖꯥꯗꯨ ꯂꯩꯕ꯭ꯔꯥ ꯂꯩꯇꯕ꯭ꯔꯥ ꯈꯪꯗꯦ, ꯂꯩ ꯍꯥꯏꯔꯕꯅꯤꯅ ꯅꯨꯡꯉꯥꯏꯇ꯭ꯔꯦ, ꯑꯗꯒꯤ ꯂꯧꯊꯣꯛꯏꯕꯅꯤ ꯈꯪꯗꯦ, ꯂꯧꯊꯣꯛꯇꯕꯅꯤ ꯈꯪꯗꯦ, ꯃꯁꯤꯒꯤ ꯃꯔꯨꯝꯁꯤꯗꯩꯗ ꯏꯃꯥꯟꯅꯕ ꯆꯥꯟꯅ ꯇꯤꯟꯅꯅ ꯇꯤꯟꯅꯔꯝꯕꯗꯨꯁꯨ ꯂꯥꯟꯅ ꯈꯟꯕ, ꯑꯗꯨꯅ ꯑꯃꯅ ꯑꯃ ꯑꯩꯈꯣꯏ ꯌꯦꯡꯊꯤꯅꯕꯒꯤ ꯑꯁꯤꯒꯨꯝꯕ ꯇꯥꯡꯀꯛ ꯑꯁꯤ ꯍꯦꯟꯒꯠꯂꯛꯏ꯫ ꯃꯔꯝ ꯑꯗꯨꯅ ꯑꯁꯤꯒꯨꯝꯕꯒꯤ ꯆꯠꯅꯕꯤꯁꯤ ꯑꯩꯈꯣꯏ ꯅꯧꯅ ꯍꯧꯗꯣꯛꯁꯤ ꯍꯥꯏꯕ ꯋꯥꯐꯝꯁꯤ ꯊꯝꯖꯔꯤ꯫ ꯊꯥꯒꯠꯆꯔꯤ ꯁꯥꯔ ꯔꯣꯖꯤꯠ, ꯁꯥꯔ ꯔꯣꯖꯤꯠꯀꯤ ꯋꯥꯐꯝ ꯍꯥꯏꯇꯥꯔꯦ꯫ Thank you so much, ꯁꯥꯔ ꯔꯣꯖꯤꯠ, ꯁꯔꯨꯛ ꯌꯥꯕꯤꯔꯛꯄ, ꯏꯁꯥꯒꯤ ꯋꯥꯈꯜꯂꯣꯟ ꯑꯃ ꯊꯝꯕꯤꯔꯛꯄꯅꯦꯅ ꯑꯗꯨꯝ ꯍꯥꯏꯖꯔꯒꯦ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯋꯥꯕꯒꯥꯏ ꯂꯝꯈꯥꯏ ꯕꯖꯥꯔꯗꯒꯤ ꯕꯤꯖꯦꯇꯥ ꯀꯧꯏ꯫ ꯍꯥꯏꯕꯤꯌꯨ, ꯀꯔꯤ ꯍꯥꯏꯕꯤꯅꯤꯡ? ꯁꯥꯔ, ꯀꯩꯅꯣꯅꯦ, ꯑꯩꯈꯣꯏꯒꯤ ꯁꯥꯔꯒꯤ ꯀꯩꯅꯣ ꯄ꯭ꯔꯣꯒ꯭ꯔꯥꯝꯁꯦ ꯑꯩꯈꯣꯏ ꯏꯄꯥ ꯑꯃꯅꯁꯨ ꯌꯥꯝꯅ ꯍꯔꯥꯎꯅ ꯅꯨꯡꯉꯥꯏꯅ ꯄꯨꯡ 12, 1 ꯐꯥꯎ ꯉꯥꯏꯔꯒ ꯇꯥꯖꯕ꯫ ꯃꯥꯁꯦ ꯑꯗꯨꯛꯀꯤ ꯃꯇꯤꯛ ꯌꯥꯝ ꯄꯦꯟꯖꯕ ꯍꯥꯏꯇꯥꯔꯦ꯫ ꯑꯗ ꯁꯥꯔꯒꯤꯁꯨ ꯑꯩꯈꯣꯏꯒꯤ ꯃꯌꯥꯝꯒꯤ ꯇꯦꯡꯕꯥꯡꯒꯤ ꯑꯃ ꯄ꯭ꯔꯣꯒ꯭ꯔꯥꯝ ꯑꯃ ꯊꯝꯃꯤꯗꯅ꯫ ꯄ꯭ꯔꯣꯒ꯭ꯔꯥꯝ ꯍꯥꯏꯕ ꯑꯗꯨꯁꯦ ꯍꯣꯏ꯫ ꯄ꯭ꯔꯣꯒ꯭ꯔꯥꯝ ꯅꯠꯇ ꯑꯩꯈꯣꯏꯒꯤ ꯀꯩꯅꯣꯗꯣ꯫ ꯍꯣꯏ, ꯍꯣꯏ, ꯍꯣꯏ꯫ ꯀꯔꯤ ꯍꯥꯏꯒꯗꯕꯅꯣ ꯑꯩꯁꯨ ꯈꯪꯗ꯭ꯔꯦ꯫ ꯍꯣꯏ, ꯍꯣꯏ꯫ ꯑꯗꯣ ꯍꯥꯏꯕꯤꯌꯨ꯫ ꯑꯩꯈꯣꯏ ꯕꯕꯥꯅꯁꯨ ꯃꯗꯨ ꯃꯇꯦꯡꯗꯣ ꯄꯥꯝꯕꯗꯣ ꯃꯥꯁꯨ ꯄꯥꯝꯃꯤ ꯍꯥꯏꯕ꯫ ꯑꯗ ꯀꯃꯥꯏꯅ ꯀꯩꯁꯨ ꯂꯩꯇꯦ꯫ ꯃꯗꯨ ꯐꯣꯟꯗ ꯋꯥꯠꯁꯑꯦꯞ ꯄꯥꯏꯔꯒꯗꯤ ꯐꯣꯟꯗ ꯐꯥꯎꯅꯕ ꯌꯥꯏ, ꯐꯣꯟꯗ ꯋꯥꯠꯁꯑꯦꯞ ꯄꯥꯏꯗ꯭ꯔꯒꯁꯨ ꯐꯣꯟꯗ ꯃꯦꯁꯦꯖ ꯊꯥꯔꯛꯄ ꯌꯥꯏ, ꯑꯩꯈꯣꯏꯗꯒꯤ ꯑꯦꯀꯥꯎꯟ ꯂꯧꯕꯤꯕ ꯌꯥꯏ, ꯅꯠꯇ꯭ꯔꯒ ꯁꯤꯗ ꯂꯥꯛꯄꯤꯕ ꯌꯥꯏ꯫ ꯀꯥꯡꯕꯨ ꯑꯃꯗꯤ ꯊꯥ ꯈꯨꯗꯤꯡꯒꯤ ꯁꯤꯗ ꯑꯗꯨꯝ ꯂꯥꯛꯑꯒ ꯂꯨꯄꯥ 100, 100 ꯑꯗꯨꯝ ꯊꯤꯔꯕ ꯌꯥꯎꯏ꯫ ꯑꯗꯨꯒ ꯊꯤꯔꯤꯁꯤꯗꯤ ꯃꯔꯨꯞ ꯅꯠꯇꯦ, ꯃꯔꯨꯞ ꯑꯣꯏꯅ ꯐꯪꯒꯗꯕꯗꯤ ꯅꯠꯇ꯭ꯔꯦ꯫ ꯑꯩꯈꯣꯏꯒꯤ ꯃꯌꯥꯝꯅ ꯀꯅꯥꯒꯨꯝꯕꯅ ꯃꯔꯨꯞ ꯑꯣꯏꯅ ꯈꯟꯕ ꯌꯥꯎꯏ꯫ ꯅꯍꯥꯟ ꯅꯣꯡꯃ ꯑꯃ ꯑꯩꯈꯣꯏ ꯂꯩꯇ꯭ꯔꯤꯉꯩꯗ ꯅꯍꯥꯟꯒꯩ ꯑꯩꯈꯣꯏ 100, 100 ꯈꯥꯏꯕꯗꯣ ꯑꯩꯈꯣꯏꯒꯤ ꯀꯔꯝ ꯊꯥꯗ ꯇꯥꯒꯦꯅ ꯍꯪꯉꯝꯃꯦ ꯍꯥꯏꯌꯦ꯫ ꯑꯗꯣ ꯑꯩꯅ ꯑꯗꯨꯒꯤꯗꯤ ꯅꯠꯇꯦ, ꯑꯗꯣ ꯍꯥꯟꯅ ꯊꯥꯡꯈꯤꯕ ꯄꯩꯁꯥꯗꯣ ꯍꯟꯗꯣꯛꯆꯧ ꯍꯥꯏꯔꯁꯨ ꯍꯟꯗꯣꯛꯆꯒꯦ ꯍꯥꯏꯅꯀꯣ, ꯈꯪꯗꯕꯁꯨ ꯑꯗꯨꯝ ꯌꯥꯎꯏ ꯍꯥꯏꯖꯔꯤꯕ꯫ ꯑꯗꯨꯅ ꯇꯁꯦꯡꯕꯗꯤ ꯂꯩꯇꯕ ꯂꯥꯏꯔꯕꯁꯤꯡꯗ ꯃꯇꯦꯡ ꯈꯔꯒ ꯄꯥꯡꯅꯅꯕꯒꯤ ꯇꯧꯖꯕꯅꯤ꯫ ꯑꯗꯨꯒ ꯀꯅꯥꯒꯨꯝꯕ ꯈꯔ ꯂꯩ, ꯃꯈꯣꯏꯗꯤ ꯑꯗꯨꯒꯤ ꯒ꯭ꯔꯨꯞꯇꯨꯗ ꯌꯥꯎꯗ꯭ꯔꯁꯨ ꯑꯩ ꯊꯥꯒꯤ ꯑꯣꯏꯅ 500, 500, 1000, 1000 ꯄꯤꯖꯒꯦ, 200 ꯈꯛꯇꯪ ꯑꯣꯏꯔꯁꯨ ꯄꯤꯒꯦ ꯍꯥꯏꯗꯅ ꯑꯗꯨꯝ ꯇꯧꯕꯁꯨ ꯂꯩ꯫ ꯆꯞ ꯃꯥꯟꯅꯩ ꯑꯗꯨꯝ, ꯑꯗꯣ ꯑꯄꯥꯝꯕ ꯍꯥꯏꯇꯥꯔꯦꯀꯣ, ꯑꯗꯨꯝ ꯇꯧꯕꯤꯕ ꯌꯥꯏ꯫ ꯍꯣꯏ, ꯁꯥꯔꯒꯤ ꯑꯦꯀꯥꯎꯟꯗꯣ ꯑꯩꯈꯣꯏꯒꯤꯗꯤ ꯌꯨꯝꯗꯗꯤ ꯏꯁꯃꯥꯔꯠ ꯐꯣꯟꯁꯦ ꯂꯩꯖꯗ꯭ꯔꯦꯕ꯫ ꯑꯉꯥꯡꯈꯩꯅ ꯂꯣꯏꯅꯕ ꯄꯨꯔꯒ ꯂꯣꯏ ꯆꯠꯅꯈ꯭ꯔꯦ꯫ ꯑꯗꯨꯅ ꯏꯁꯃꯥꯔꯠ ꯐꯣꯟꯗꯣ ꯂꯩꯇꯕꯅꯤꯅ ꯁꯤꯒꯤ ꯅꯝꯕꯔꯁꯦ ꯀꯩꯁꯨ ꯀꯥꯏꯕ ꯂꯩꯇꯦ꯫ ꯁꯤꯒꯤ ꯅꯝꯕꯔꯗꯤ ꯀꯥꯞꯄ ꯌꯥꯗꯦ꯫ ꯑꯇꯣꯞꯄ ꯅꯝꯕꯔ ꯍꯥꯏꯇꯥꯔꯦ, ꯁꯤꯒꯤ ꯅꯝꯕꯔꯁꯤꯗ ꯃꯦꯁꯦꯖ ꯊꯥꯕꯤꯔꯒ ꯂꯧꯕꯤꯔꯣ ꯑꯦꯀꯥꯎꯟꯗꯣ, ꯑꯗꯨꯒ ꯑꯩꯈꯣꯏ ꯅꯝꯕꯔꯗꯨ ꯊꯥꯖꯔꯛꯑꯒ, ꯍꯧꯖꯤꯛꯇꯤ ꯄꯩꯁꯥ ꯀꯥꯞꯐꯝꯒꯤ ꯀꯥꯞꯐꯝ ꯉꯥꯛꯇꯅꯤ, ꯌꯨꯝ ꯈꯨꯗꯤꯡꯗ ꯑꯉꯥꯡ ꯑꯃꯅ ꯀꯔꯤ ꯑꯃ ꯂꯣꯏ ꯄꯥꯏꯔꯕꯅꯤ꯫ ꯑꯗꯨꯅ ꯃꯗꯨꯗꯒꯤ ꯑꯗꯨꯝ ꯀꯥꯞꯄꯤꯕ ꯌꯥꯏ꯫ ꯄꯩꯁꯥ ꯇꯤꯡꯕ ꯅꯠꯇꯦ, ꯄꯩꯁꯥ ꯀꯥꯞꯈꯤꯕ ꯀꯥꯟꯗ ꯄꯩꯁꯥ ꯇꯤꯡꯕ ꯂꯩꯔꯣꯏ꯫ ꯑꯗꯨꯅ ꯑꯗꯨꯗꯒꯤ ꯑꯗꯨꯝ ꯇꯧꯕꯤꯕ ꯌꯥꯏꯅ ꯍꯥꯏꯖꯔꯒꯦ, ꯇꯦꯟꯁꯤꯟꯖꯒꯦ꯫ ꯌꯥꯝ ꯅꯨꯡꯉꯥꯏꯖꯩ꯫ ꯃꯔꯝꯗꯤ ꯑꯩꯈꯣꯏ ꯃꯌꯥꯝ ꯄꯨꯟꯁꯤꯜꯂꯀꯥꯟꯗ ꯂꯩꯇ ꯂꯥꯏꯔ ꯃꯌꯥꯝꯁꯦ ꯃꯇꯦꯡ ꯄꯥꯡꯁꯤ, ꯆꯠꯁꯤ ꯍꯥꯏꯕꯅꯤ꯫ ꯉꯔꯥꯡꯁꯨ ꯂꯥꯏꯔꯦꯟꯖꯝꯗꯒꯤ ꯑꯃ ꯀꯣꯜ ꯇꯧꯕꯤꯔꯝꯃꯤꯗꯅꯀꯣ꯫ ꯑꯍꯥꯟꯕꯒꯤ ꯑꯩꯅ ꯃꯌꯥꯝ ꯃꯊꯪ ꯃꯊꯪ ꯄꯥꯡꯕꯗꯣ, ꯃꯥꯏ ꯌꯥꯝ ꯄꯥꯡꯕꯗꯣ ꯄꯩꯁꯥ ꯌꯥꯝ ꯂꯩꯇꯗꯅ ꯍꯥꯏꯇꯥꯔꯦ, ꯈꯔ ꯀꯩꯅꯣ ꯇꯧꯈꯤ꯫ ꯑꯗꯣ ꯑꯩꯈꯣꯏꯁꯨ ꯗꯥꯎ ꯌꯥꯗꯕ ꯍꯥꯏꯇꯥꯔꯦ, ꯍꯧꯖꯤꯛꯁꯦ ꯌꯥꯝ ꯇꯧꯕ ꯌꯥꯕꯅꯤ꯫ ꯁꯤꯁꯇꯦꯝ ꯑꯃ ꯗꯥꯎꯟ ꯇꯧꯕꯗ ꯍꯥꯏꯇꯥꯔꯦ, 95,000 ꯆꯪꯉꯦ꯫ 95 ꯂꯥꯈ ꯌꯧꯒꯗꯕ ꯁꯨꯞꯅꯇꯒꯤ 5,000 ꯋꯥꯠꯂꯦ ꯍꯥꯏꯇꯥꯔꯦ꯫ ꯁꯣ, ꯀꯝꯄ꯭ꯌꯨꯇꯔꯗꯨ ꯉꯔꯥꯡ ꯄꯥꯡꯈꯠꯆꯔꯒ ꯑꯩꯈꯣꯏ ꯍꯧꯖꯤꯛ ꯍꯣꯠꯅꯖꯕ ꯃꯇꯝꯗ ꯈꯔ ꯀꯗꯥꯏꯗꯅꯣꯝ ꯖꯒ꯭ꯔꯤ ꯖꯒꯥ ꯑꯗꯨꯝ ꯇꯧꯕ ꯈꯔ ꯇꯧꯔꯤ꯫ ꯑꯗꯨꯅꯅꯤ ꯉꯔꯥꯡ ꯅꯨꯃꯤꯗꯥꯡ ꯊꯧꯔꯝ ꯃꯨꯠꯂꯤꯕ, ꯊꯧꯔꯝ ꯂꯥꯛꯇ꯭ꯔꯤꯕ, ꯑꯗꯨꯒ ꯑꯊꯦꯡꯕꯗꯕꯨꯗꯤ ꯂꯥꯛꯄ ꯍꯥꯏꯇꯥꯔꯦꯀꯣ꯫ ꯃꯁꯤ ꯅꯣꯡꯃ ꯅꯤꯅꯤꯁꯤ ꯊꯣꯛꯈꯤꯒꯅꯤ꯫ ꯈꯔ ꯈꯔꯇꯪ ꯐꯖꯅ ꯑꯝꯇ ꯁꯦꯝꯖꯔ ꯃꯌꯥꯝꯒꯤ ꯊꯧꯒꯜ ꯇꯧꯕ ꯌꯥꯅꯅꯕꯁꯦ ꯌꯥꯝ ꯀꯟꯅ ꯍꯣꯠꯅꯖꯔꯤ ꯍꯥꯏꯇꯥꯔꯦ꯫ ꯃꯤꯗꯁꯨ ꯁꯤꯔꯤꯀꯣ꯫ ꯑꯗꯨꯅ ꯇꯥꯏꯕꯪꯄꯥꯟꯒꯤ ꯆꯠꯅꯕꯤꯅꯤ꯫ ꯀꯝꯄ꯭ꯌꯨꯇꯔ ꯑꯃ ꯇꯨꯈꯤꯕ, ꯃꯥꯡꯈꯤꯕ ꯍꯥꯏꯗꯨꯗꯤ ꯀꯩꯁꯨ ꯅꯠꯇꯦꯕ꯫ ꯑꯗꯨꯅ ꯀꯨꯏꯅ ꯁꯤꯖꯤꯟꯅꯔꯛꯄꯅꯤꯅ ꯍꯦꯛꯇ ꯃꯥꯁꯨ ꯃꯊꯧ ꯇꯧꯔꯝꯃꯒ ꯆꯞ ꯂꯦꯞꯈꯤꯕ꯫ ꯍꯧꯖꯤꯛꯁꯨ ꯍꯥꯏꯇꯥꯔꯦ, ꯈꯔ ꯑꯗꯨꯝ ꯆꯀ꯭ꯔꯤ ꯈꯔ ꯇꯧꯔꯤ꯫ ꯑꯗꯨꯅ, so thank you so much꯫ ꯊꯣꯛꯏ, ꯁꯤꯒꯨꯝꯕ ꯑꯋꯥ ꯑꯅꯥ ꯂꯥꯛꯑꯀꯥꯟꯗꯅꯦ ꯃꯌꯥꯝꯅ ꯈꯥꯏꯅꯔꯤꯕ ꯄꯩꯁꯥꯗꯨꯗꯒꯤ ꯑꯩꯈꯣꯏꯅꯁꯨ ꯁꯤꯖꯤꯟꯅꯕꯅꯤ꯫ ꯄꯩꯁꯥꯗꯤ ꯌꯥꯝꯕ ꯅꯠꯇꯦ, 20,000 ꯑꯃ, 25 ꯑꯃ ꯑꯗꯨꯃꯥꯏꯗꯅꯤ ꯂꯥꯛꯄ꯫ ꯑꯗꯨ ꯊꯥꯡꯉꯛꯇꯕꯁꯨ ꯑꯗꯨꯝ ꯌꯥꯎꯏ, ꯇꯣꯛꯈꯤꯕꯁꯨ ꯑꯗꯨꯝ ꯌꯥꯎꯏ꯫ ꯀꯔꯤ ꯍꯥꯏꯔꯨꯅꯤꯀꯣ? ꯑꯗꯨ ꯃꯌꯥꯝ ꯑꯗꯨꯝ ꯌꯥꯎꯕꯤꯕ ꯌꯥꯏ, ꯁꯞꯄꯣꯔꯠ ꯇꯧꯕꯤꯕ ꯌꯥꯏ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯇꯥꯔꯕꯣ ꯁꯥꯔ? ꯇꯥꯖꯔꯤ, ꯃꯤꯡꯒ ꯂꯩꯐꯝꯒ ꯑꯝꯇ ꯍꯥꯏꯕꯤꯌꯨ꯫ ꯑꯣ, ꯏꯉꯧꯔꯣꯛꯀꯤ ꯅꯍꯥꯟꯃꯨꯛ ꯇꯧꯔꯝꯕ ꯏꯃꯥ ꯂꯨꯈꯣꯏꯕꯤꯅꯦ꯫ ꯍꯥꯏꯕꯤꯁꯦ, ꯍꯥꯏꯕꯤꯁꯦ꯫ ꯀꯩꯅꯣꯝꯇ ꯍꯪꯖꯅꯤꯡꯕ꯫ ꯀꯩꯅꯣ, ꯑꯩꯈꯣꯏꯅ ꯁꯥꯔꯒꯤꯗ ꯂꯥꯛꯀꯦꯅ ꯈꯟꯕꯗꯣ, ꯑꯗꯨꯕꯨ ꯍꯤꯗꯥꯛ ꯀꯥꯞꯇ꯭ꯔꯒꯗꯤ ꯂꯥꯛꯄ ꯌꯥꯗꯕ ꯖꯥꯠꯂꯥꯅ ꯍꯪꯅꯤꯡꯕ ꯑꯩꯁꯦ꯫ ꯍꯤꯗꯥꯛꯁꯦ ꯀꯥꯞꯇ꯭ꯔꯤꯔꯣ ꯍꯧꯖꯤꯛꯐꯥꯎꯕ? ꯀꯥꯞꯇ꯭ꯔꯤ꯫ ꯀꯥꯞꯀꯗꯕꯗꯣ ꯅꯍꯥꯟ ꯑꯩꯅ ꯀꯥꯞꯀꯅꯦꯅ ꯑꯩꯁꯦ ꯃꯤꯡ ꯆꯟꯈꯠꯂꯦꯕ꯫ ꯑꯗꯨꯒ ꯑꯩꯁꯦ ꯀꯣꯛ ꯉꯥꯎꯕ ꯍꯧꯗꯅꯕ꯫ ꯀꯩꯁꯨ ꯀꯥꯏꯗꯦꯗ, ꯑꯗꯨꯒꯨꯝꯕ ꯊꯣꯏꯗꯣꯛꯄꯗꯤ ꯂꯩꯇꯦ, ꯑꯗꯨꯕꯨ ꯌꯥꯝꯅ ꯆꯦꯛꯁꯤꯟꯕꯤꯒꯗꯕꯅꯤ, ꯃꯥꯛꯁꯀꯨꯝꯕ ꯎꯞꯄꯤꯒꯗꯕꯅꯤꯀꯣ꯫ ꯀꯩꯁꯨ ꯀꯥꯏꯕ ꯂꯩꯇꯦ ꯑꯩꯈꯣꯏ ꯊꯣꯏꯗꯣꯛꯄ ꯑꯗꯨꯒꯤ, ꯑꯗꯨꯕꯨ ꯃꯗꯨ ꯂꯩꯇꯦ ꯍꯥꯏꯗꯅ ꯂꯩꯉꯥꯛꯅ ꯄꯤꯔꯤꯕ SOP ꯑꯩꯈꯣꯏꯅ ꯊꯨꯒꯥꯏꯖꯕꯒꯤ ꯋꯥ ꯅꯠꯇꯦ꯫ ꯃꯥꯛꯁ ꯎꯞꯄꯒ ꯑꯗꯨꯝ ꯑꯩꯈꯣꯏ ꯂꯥꯞ ꯂꯥꯞꯅ ꯑꯗꯨꯝ ꯐꯝꯅꯔꯒ ꯃꯌꯥꯝ ꯎꯅꯩ꯫ ꯅꯣꯡꯃꯗ ꯑꯗꯨꯝ ꯏꯃꯨꯡ ꯃꯔꯤ ꯃꯉꯥ, ꯃꯔꯤ ꯃꯉꯥ ꯂꯥꯛꯏ꯫ ꯑꯩꯈꯣꯏꯅ ꯁꯤꯗ ꯊꯥꯖꯕ ꯁꯧꯒ꯭ꯔꯤ ꯍꯦꯛꯑꯒ ꯆꯠꯈꯤꯕꯁꯨ ꯌꯥꯎꯏ꯫ ꯌꯥꯝ ꯅꯨꯡꯉꯥꯏꯖꯥꯠꯅꯤ꯫ ꯑꯩꯈꯣꯏ ꯁꯧꯒ꯭ꯔꯤ ꯑꯉꯥꯡꯕ ꯌꯥꯝ ꯍꯧꯋꯦ꯫ ꯑꯗꯣ ꯑꯩꯈꯣꯏ ꯁꯤꯗꯒꯤ ꯃꯤꯅꯒ ꯍꯦꯛꯑ ꯆꯠꯈꯤꯕꯗꯨꯁꯨ ꯅꯨꯡꯉꯥꯏ, ꯃꯤꯅꯁꯨ ꯑꯗꯨꯝ ꯄꯨꯔꯛꯄꯁꯨ ꯌꯥꯎꯏ꯫ ꯁꯣ, ꯁꯨꯃꯥꯏꯅ ꯇꯧꯗꯅ ꯑꯩꯈꯣꯏ ꯂꯥꯟꯅ ꯂꯥꯟꯅꯗꯅ ꯅꯨꯡꯁꯤꯅꯅ ꯑꯗꯨꯝ ꯆꯥꯟꯅꯔꯒ ꯁꯨꯃꯥꯏꯅ ꯂꯩꯕ ꯖꯥꯠꯇꯨꯅꯤꯗ꯫ ꯑꯗꯨꯅ ꯁꯪꯕ ꯀꯥꯟꯗ ꯑꯗꯨꯝ ꯂꯥꯛꯄꯤꯌꯨ, ꯐꯦꯃꯤꯂꯤ꯫ ꯇꯧꯕꯗꯗꯤ ꯄꯨꯡ 2 ꯍꯥꯏꯇꯥꯔꯦꯀꯣ, ꯄꯨꯡ 2ꯗꯒꯤꯅ ꯄꯨꯡ 4 ꯐꯥꯎꯕꯁꯤꯅ ꯈ꯭ꯋꯥꯏꯗꯒꯤ ꯑꯐꯕ ꯑꯣꯏ꯫ ꯑꯇꯩꯁꯤꯗꯤ ꯑꯩꯈꯣꯏꯒ ꯀꯌꯥ ꯊꯦꯡꯅꯒꯟꯗꯦ ꯍꯥꯏꯇꯥꯔꯦꯀꯣ꯫ ꯁꯣ, ꯊꯥꯒꯠꯆꯔꯤ, ꯊꯥꯒꯠꯆꯔꯤ, ꯌꯥꯝ ꯅꯨꯡꯉꯥꯏꯖꯩ꯫ ꯐꯔꯦ, ꯐꯔꯦ, ꯑꯗꯨꯝꯇ ꯍꯪꯅꯤꯡꯕ ꯑꯩꯅ꯫ Thank you, thank you. ꯊꯧꯔꯝ ꯁꯔꯨꯛ ꯌꯥꯕꯤꯔꯛꯄ ꯑꯁꯤꯒꯤꯗꯃꯛ thank you so much. Hello, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯇꯥꯃꯣ, ꯇꯝꯐꯥꯁꯅꯥꯅꯤ꯫ ꯍꯥꯏꯕꯤꯌꯨ, ꯇꯝꯐꯥꯁꯅꯥ, ꯀꯔꯤ ꯍꯥꯏꯕꯤꯅꯤꯡꯉꯤ, ꯀꯔꯤ ꯊꯝꯕꯤꯅꯤꯡꯉꯤ? ꯗꯥꯏꯃꯟ ꯔꯦꯗꯤꯑꯣꯕꯨ ꯑꯩꯅ ꯏꯀꯥꯏ ꯈꯨꯝꯅꯕ ꯎꯠꯆꯔꯤ, ꯑꯃꯗꯤ ꯇꯥꯃꯣꯕꯨ ꯊꯥꯒꯠꯄ ꯐꯣꯡꯗꯣꯛꯆꯔꯤ꯫ ꯍꯥꯏꯕꯤꯌꯨ, ꯀꯔꯤ ꯍꯥꯏꯕꯤꯅꯤꯡꯉꯤ? ꯋꯥꯐꯝ ꯑꯃꯅꯤꯗꯪ ꯊꯝꯖꯒꯦ, ꯇꯥꯃꯣ꯫ ꯑꯩꯈꯣꯏꯒꯤ ꯀꯔꯤꯒꯨꯝꯕ ꯊꯕꯛ ꯊꯧꯔꯝ ꯑꯃ ꯁꯔꯀꯥꯔꯅ ꯂꯩꯇꯕꯒꯤꯕꯨ ꯑꯣꯏꯔꯣ, ꯑꯗꯒꯤ ꯂꯣꯟ ꯅꯨꯡ ꯀꯅꯥꯒꯤ ꯌꯦꯟꯗꯒꯤ ꯍꯧꯔꯒ ꯀꯅꯥ ꯂꯣꯏꯅꯃꯛꯁꯦ ꯂꯣꯟꯅꯤ ꯂꯣꯏꯅ ꯄꯤꯔꯤꯕꯅꯦꯕ꯫ ꯑꯗꯨꯒ ꯊꯤꯒꯠꯄꯗꯤ ꯁꯨꯡꯍꯩ ꯍꯩꯖꯗꯕ, ꯂꯩꯇꯕ ꯂꯥꯏꯔꯕ, ꯀꯔꯤ ꯍꯥꯏꯅꯤ, ꯋꯥꯅꯣꯝ ꯊꯧꯅꯣꯝꯗꯤ ꯍꯩꯖꯗꯕ ꯁꯤꯒꯨꯝꯕꯁꯤꯡꯁꯤꯅ ꯑꯩꯈꯣꯏꯒꯤ ꯐꯪꯗꯗꯅ ꯑꯗꯨꯝ ꯑꯋꯥꯕꯗꯤ ꯑꯗꯨꯝ ꯃꯥꯌꯣꯛꯅꯕ꯫ ꯑꯗꯨꯒ ꯆꯦꯜꯂꯤ ꯆꯣꯡꯉꯤꯁꯤꯡꯁꯤꯅꯁꯨ ꯑꯩꯈꯣꯏꯒꯤ ꯍꯥꯏꯗꯣꯛꯄꯤꯗꯕ, ꯃꯁꯥꯒꯤ ꯀꯥꯟꯅꯕꯗ ꯈꯟꯕ, ꯁꯤꯒꯨꯝꯕꯒꯤ ꯄꯣꯠꯁꯤꯃ ꯆꯥꯎꯅ ꯂꯩꯕꯅ ꯉꯁꯤ ꯑꯋꯥꯕ ꯀꯌꯥ ꯑꯃ ꯃꯥꯌꯣꯛꯅꯕꯁꯦ ꯍꯦꯜꯂꯛꯄꯅꯤ ꯍꯥꯏꯕꯒꯤ ꯄꯣꯠꯁꯤꯃ꯫ ꯑꯗꯨꯒ ꯑꯩꯈꯣꯏꯒꯤ ꯒ꯭ꯌꯥꯁꯀꯤ ꯃꯇꯥꯡꯗ ꯁꯕꯁꯤꯗꯤ ꯂꯨꯄꯥ 130 ꯆꯪꯉꯦꯅ ꯍꯥꯏꯕꯤꯔꯤꯁꯦ, ꯃꯇꯝ ꯑꯃꯗ ꯂꯨꯄꯥ 1000 ꯅꯠꯇ꯭ꯔꯒ 900 ꯂꯧꯕ ꯃꯇꯝꯗ ꯇꯪꯈꯥꯏ ꯑꯃꯗꯤ ꯁꯕꯁꯤꯗꯤ ꯑꯗꯨꯝ ꯆꯪꯈꯤꯑꯕ꯫ ꯑꯗꯣ ꯍꯧꯖꯤꯛꯇꯤ ꯌꯥꯝ ꯆꯥꯎꯅ ꯂꯧꯈꯠꯄꯤꯔꯦ꯫ ꯁꯤꯁꯨ ꯌꯦꯡꯉꯣ, ꯑꯩꯈꯣꯏꯒꯤ ꯂꯩꯇꯕ ꯑꯃꯒꯤ ꯏꯃꯨꯡꯗꯗꯤ ꯉꯁꯤꯁꯤꯃ ꯒ꯭ꯌꯥꯁ ꯂꯥꯛꯑꯦ ꯍꯥꯏꯕ ꯃꯇꯝꯗ, ꯇꯥꯃꯣ, ꯂꯩꯀꯥꯏ, ꯀꯩꯔꯣꯜ ꯂꯩꯀꯥꯏꯗ ꯀꯣꯏꯆꯦꯟ ꯆꯦꯜꯂꯒ ꯒ꯭ꯌꯥꯁꯇꯨꯃꯒꯤ ꯂꯧꯅꯅꯕ ꯍꯣꯠꯅꯕꯗ ꯌꯥꯝꯅ ꯋꯥꯅ ꯇꯧꯋꯦꯕ꯫ ꯄꯨꯔꯒ ꯂꯧꯁꯜꯂꯅꯤ, ꯄꯤꯊꯣꯛꯄꯗꯤ ꯉꯝꯃꯔꯣꯏ꯫ ꯑꯗꯩ ꯃꯊꯪꯗꯒꯤꯗꯤ ꯀꯔꯤ ꯂꯥꯛꯑꯅꯤ? ꯃꯥꯅ ꯊꯣꯡꯅꯅꯕ ꯂꯧꯔꯤꯕ ꯒ꯭ꯌꯥꯁꯇꯣ ꯁꯦꯜ ꯑꯣꯏꯅ ꯁꯤꯡꯕ ꯉꯝꯗꯗꯅ ꯒ꯭ꯌꯥꯁꯇꯣ ꯊꯥꯡꯉ ꯆꯠꯈꯤꯕꯒꯤ ꯐꯤꯕꯝꯗꯐꯥꯎꯗ ꯑꯗꯨꯝ ꯂꯩꯌꯦꯕ꯫ ꯊꯥꯒꯠꯆꯔꯤ, ꯇꯝꯐꯥꯁꯅꯥ꯫ ꯑꯗꯣ ꯄꯣꯏꯟꯠꯇ ꯇꯥꯁꯟꯕꯤꯔꯣ, ꯃꯤꯅꯤꯠ 2 ꯐꯥꯖꯤꯜꯂꯛꯑꯦ꯫ ꯑꯗꯨꯅ ꯀꯔꯤꯅꯣ ꯍꯥꯏꯕꯤꯅꯤꯡꯉꯤꯁꯦ, ꯍꯥꯏꯕꯤꯔꯣ꯫ ꯍꯟꯗꯛ ꯍꯟꯗꯛꯀꯤꯗ ꯑꯣꯏꯅꯗꯤ ꯒ꯭ꯌꯥꯁꯁꯦ ꯂꯨꯄꯥ 1110 ꯑꯗꯨꯃꯥꯏꯅ ꯑꯣꯏꯈꯤꯑꯕ꯫ ꯑꯁꯤꯃ ꯀꯩꯅꯣ ꯇꯧꯕ, ꯑꯗꯨꯒ ꯑꯩꯈꯣꯏꯒꯤ ꯂꯩꯇ ꯂꯥꯏꯔꯒꯤ ꯃꯇꯥꯡꯗ ꯇꯥꯃꯣꯅ ꯃꯐꯝ ꯃꯐꯝ ꯈꯨꯗꯤꯡꯃꯛꯇ ꯆꯠ ꯆꯠꯇꯅ ꯃꯇꯦꯡ ꯄꯥꯡꯕꯤꯔꯤꯕ, ꯇꯧꯕꯤꯔꯤꯕꯁꯦ, ꯍꯣꯏ꯫ ꯑꯩꯈꯣꯏꯒꯤ ꯄꯥꯡꯉꯤꯕꯗꯤ ꯇꯥꯃꯣꯅ ꯍꯤꯡꯍꯟꯅꯤꯡꯕꯗꯒꯤ ꯉꯁꯥꯏꯒꯤ ꯄꯨꯟꯅ ꯍꯤꯡꯃꯤꯟꯅꯗꯕ ꯌꯥꯗꯦ ꯍꯥꯏꯕꯒꯤ ꯃꯥꯌꯣꯛꯇ ꯑꯉꯝ ꯑꯉꯝꯕ ꯃꯇꯦꯡ ꯈꯔ ꯈꯔ ꯄꯤꯔꯤꯕꯁꯤ ꯑꯩꯈꯣꯏꯒꯤ ꯂꯩꯔꯤꯕ ꯃꯥꯒꯤ ꯂꯣꯀꯦꯜ MLA ꯃꯥꯒꯤ ꯀꯦꯟꯗ꯭ꯔꯁꯤꯡꯅꯅꯦ, ꯁꯤꯃꯇꯪ ꯑꯩꯈꯣꯏꯒꯤ ꯌꯦꯡꯁꯤꯟꯕꯤꯗꯅ, ꯍꯥꯏꯗꯤ ꯍꯤꯡꯅꯤꯡꯗꯅ ꯑꯗꯨꯛ ꯌꯥꯝꯅ ꯋꯥꯅ ꯍꯣꯠꯅꯔꯤꯕ ꯁꯤꯗꯩꯁꯤꯗ ꯑꯗꯨꯒꯤ ꯃꯐꯝꯁꯤꯗ ꯆꯪꯉ ꯆꯪꯉꯒ ꯈꯤꯇꯪ ꯃꯇꯦꯡ ꯇꯧꯕꯤꯔꯒ, ꯑꯋꯥꯕꯗꯨꯝꯇꯪ ꯈꯤꯇꯪ ꯃꯥꯌꯣꯛꯃꯤꯟꯅꯔꯒꯗꯤ ꯀꯌꯥꯗ ꯃꯤꯅꯨꯡꯁꯤ ꯂꯩꯕ MLA ꯑꯣꯏꯒꯗꯕꯅꯣ? ꯁꯤꯃꯇꯪꯁꯨ ꯑꯩꯅ ꯁꯨꯝ ꯊꯥꯡꯒꯠꯆꯅꯤꯡꯕ꯫ ꯍꯣꯏ, ꯍꯣꯏ, ꯇꯝꯐꯥꯁꯅꯥ, ꯑꯗꯨ ꯇꯁꯦꯡꯕꯕꯨꯗꯤ MLA ꯑꯃꯅ ꯑꯗꯨꯝ ꯇꯧꯕꯗ ꯑꯗꯨꯝ ꯃꯇꯦꯡ ꯄꯥꯡꯕꯗꯤ ꯌꯥꯏ꯫ ꯈꯪꯗꯕꯁꯨ ꯑꯗꯨꯝ ꯌꯥꯎꯕ, ꯎꯅ ꯎꯅ ꯎꯁꯟꯅꯗꯕꯕꯨꯗꯤ ꯅꯠꯇꯕꯁꯨ ꯌꯥꯎꯕꯖꯥꯠꯅꯤ꯫ ꯑꯗꯨꯒ ꯈꯔꯅ ꯑꯗꯨꯝ ꯈꯔ ꯁꯨꯝ ꯎꯗꯕꯁꯨ ꯑꯗꯨꯝ ꯌꯥꯎꯕꯖꯥꯠꯅꯤ꯫ ꯑꯗꯨ ꯇꯁꯦꯡꯅ ꯍꯥꯏꯔꯗꯤ MLAꯒꯤ ꯔꯣꯜ ꯑꯃ ꯍꯥꯏꯇꯥꯔꯦ, ꯇꯁꯦꯡꯅ ꯃꯥꯒꯤ ꯀꯦꯟꯗ꯭ꯔꯗꯨꯗ ꯇꯧꯕ ꯌꯥꯕ ꯊꯕꯛꯁꯤꯡꯁꯦ ꯀꯔꯤꯅꯣ ꯑꯃꯁꯨꯡ ꯀꯔꯤ ꯇꯧꯒꯗꯒꯦ ꯇꯧꯔꯣꯏꯗꯒꯦ ꯍꯥꯏꯕ ꯅꯤꯌꯣꯝꯁꯤꯡꯗ ꯍꯥꯏꯇꯥꯔꯦ, ꯑꯋꯥꯕ ꯏꯃꯨꯡꯁꯤꯡꯗ ꯆꯪꯉꯒ ꯃꯇꯦꯡ ꯄꯥꯡꯉꯨ ꯍꯥꯏꯕꯗꯤ MLAꯒꯤ ꯀꯩꯅꯣꯗꯕꯨꯗꯤ ꯃꯣꯏꯒꯤ a role of a MLA ꯍꯥꯏꯕꯁꯤꯗꯗꯤ ꯌꯥꯎꯗꯦꯕꯀꯣ, ꯌꯥꯝ ꯁꯦꯡꯅ ꯍꯥꯏꯔꯀꯥꯟꯗ꯫ ꯑꯗꯨ ꯇꯧꯕꯤꯕꯗꯤ ꯑꯗꯨꯝ ꯌꯥꯏ, ꯃꯔꯝꯗꯤ ꯈꯔ ꯀꯔꯤ ꯀꯔꯤꯅꯣ ꯂꯩꯇ ꯂꯥꯏꯔꯒꯤ ꯌꯨꯝ ꯁꯥꯕꯤꯕ, ꯑꯗꯒꯤꯗꯤ ꯕꯤꯂꯣ ꯄꯣꯕꯔꯇꯤ ꯂꯥꯏꯟꯗ ꯂꯩꯕꯁꯤꯡꯗꯨꯒꯤ ꯇꯧꯕ ꯌꯥꯕ, ꯒ꯭ꯌꯥꯁ ꯎꯖꯥꯂꯥꯒꯤ ꯐ꯭ꯔꯤ ꯄꯤꯕ ꯌꯥꯕ, ꯑꯗꯒꯤꯗꯤ ꯑꯍꯜ 65 ꯏꯌꯥꯔ ꯁꯨꯔꯒꯅ ꯏꯃꯨꯡ ꯃꯅꯨꯡꯗꯨꯗ ꯀꯔꯤ ꯍꯥꯏꯇꯥꯔꯦ, ꯑꯩꯈꯣꯏꯒꯤ ꯄꯩꯁꯥ ꯍꯥꯏꯇꯥꯔꯦ, ꯄꯦꯟꯁꯟ ꯄꯤꯕꯤꯕ ꯍꯥꯏꯇꯥꯔꯦ꯫ ꯂꯣꯟꯒꯤ ꯃꯇꯥꯡꯗꯨꯗꯤ ꯌꯥꯝ ꯆꯨꯝꯃꯤ, ꯍꯣꯏ, ꯑꯃꯔꯣꯝꯗ꯫ ꯑꯗꯨꯕꯨ ꯂꯣꯟ ꯇꯥꯟꯅꯔꯒ ꯍꯥꯏꯇꯥꯔꯦꯅꯦ, ꯑꯩꯈꯣꯏꯗꯤ ꯂꯣꯟꯁꯤ ꯃꯇꯝ ꯑꯃꯗꯁꯨ ꯂꯣꯏ ꯃꯥꯡꯍꯟꯈ꯭ꯔꯕꯅꯦꯕ꯫ ꯑꯩꯈꯣꯏꯒꯤ ꯄ꯭ꯔꯥꯏꯝ ꯃꯤꯅꯤꯁꯇꯔꯒꯤ ꯀꯩꯅꯣꯒꯤ ꯂꯣꯟ ꯁꯨꯃꯥꯏꯅ ꯇꯧꯕꯤ ꯈꯣꯠꯄꯤ ꯀꯥꯏꯅ ꯌꯥꯝ ꯂꯩꯔꯝꯃꯦ꯫ ꯑꯗꯣ ꯃꯈꯟ ꯃꯈꯟꯁꯤꯡꯗꯣ ꯂꯣꯏ ꯃꯥꯡꯈꯤ ꯍꯥꯏꯇꯥꯔꯦ꯫ ꯂꯣꯟ ꯂꯧꯈꯤꯕꯅꯁꯨ ꯁꯤꯡꯕꯒꯤ ꯍꯩꯅꯕꯤ ꯂꯩꯇꯦꯕ ꯂꯝꯗꯝꯁꯤꯗꯗꯤ꯫ ꯂꯧꯊꯣꯛꯑꯒ ꯑꯗꯨꯝ ꯁꯤꯡꯕ ꯍꯩꯅꯕꯤ ꯂꯩꯇꯕꯅꯤꯅ ꯑꯗꯨꯝ ꯃꯥꯡꯈꯤꯕ꯫ ꯑꯗꯨꯒ ꯋꯥꯆꯠ ꯋꯥꯅꯣꯝ ꯇꯧꯕ, ꯂꯣꯟꯁꯤ ꯐꯥꯎꯅꯅꯕ ꯍꯣꯠꯅꯕꯗ ꯍꯥꯏꯇꯥꯔꯦ, ꯀꯗꯥꯏꯗ ꯇꯧꯔꯤꯅꯣ, ꯀꯅꯥꯗ ꯇꯧꯔꯤꯅꯣ ꯍꯥꯏꯔꯗꯤ ꯑꯩꯉꯣꯟꯗ ꯍꯪꯉꯛꯑꯗꯤ ꯑꯩꯅ ꯃꯤ ꯄꯨꯊꯣꯛꯄ ꯉꯝꯃꯣꯏ꯫ ꯑꯗꯨꯕꯨ ꯇꯁꯦꯡꯅꯗꯤ ꯇꯧꯗꯤ ꯇꯧꯕꯅꯦꯕ꯫ ꯑꯗꯨꯅ ꯂꯩꯇꯕ ꯂꯥꯏꯔꯕ ꯍꯥꯏꯕꯁꯦ ꯁꯤꯅ ꯈꯨꯗꯣꯡ ꯆꯥꯅꯤꯡꯕ ꯅꯠꯇ꯭ꯔꯒ ꯀꯔꯤꯒꯨꯝꯕ ꯑꯃ ꯄꯩꯁꯥ ꯊꯥꯗꯕꯤꯔꯒ ꯑꯐꯕ ꯊꯕꯛ ꯇꯧꯅꯤꯡꯕ ꯀꯌꯥ ꯂꯩꯕꯗꯒꯤ ꯁꯦꯝꯕꯤꯅꯅꯕ ꯁꯦꯟ ꯃꯀꯣꯛ ꯄꯨꯊꯣꯛꯅꯤꯡꯉꯥꯏ ꯂꯩꯇꯗꯅ ꯃꯥꯡꯕ ꯀꯌꯥꯁꯨ ꯂꯩ꯫ ꯍꯧꯖꯤꯛꯁꯨ ꯂꯩꯇꯕ ꯅꯠꯇꯦ, ꯁ꯭ꯇꯥꯔꯠ ꯑꯞ ꯁ꯭ꯀꯤꯝ ꯀꯥꯏꯅ ꯂꯩꯔꯤꯁꯤꯡꯁꯦ ꯑꯗꯣ ꯃꯤꯅꯗꯤ ꯍꯥꯏ, ꯁ꯭ꯇꯥꯔꯠ ꯑꯞ ꯁ꯭ꯀꯤꯝꯁꯦ ꯐꯪꯕꯁꯨ ꯃꯌꯥꯝ ꯌꯥꯎꯏꯀꯣ꯫ ꯐꯪꯗꯕꯁꯤꯡꯅꯗꯤ ꯌꯥꯝ ꯋꯥꯔꯧ ꯋꯥꯔꯧꯅ ꯉꯥꯡꯉꯦꯕ꯫ ꯑꯩꯅ ꯁꯤꯗ ꯄꯟꯖꯕꯗꯤ ꯅꯨꯡꯉꯥꯏꯇ꯭ꯔꯦ꯫ ꯑꯗꯨꯅ ꯊꯥꯒꯠꯆꯔꯤ ꯇꯝꯐꯥꯁꯅꯥ꯫ ꯒ꯭ꯌꯥꯁꯀꯤ ꯑꯣꯏꯔꯒꯁꯨ ꯑꯃ ꯑꯣꯏꯔꯒꯁꯨ ꯁꯕꯁꯤꯗꯤ ꯍꯥꯏꯇꯥꯔꯦ, ꯆꯪꯉꯤꯕ ꯄꯩꯁꯥꯗꯣ ꯐꯖꯅ ꯌꯥꯝꯅ ꯆꯪꯈꯤꯕꯅꯤꯅ ꯆꯪꯉꯛꯄꯗꯁꯨ ꯌꯥꯝꯅ ꯆꯪꯍꯟꯅꯤꯡꯉꯦ ꯍꯥꯏꯇꯥꯔꯦꯅꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ, ꯁꯥꯔ ꯖꯦꯝꯁ꯫ ꯃꯤꯡꯒ ꯂꯩꯐꯝꯒ ꯏꯍꯥꯟ ꯍꯥꯟꯅ ꯍꯥꯏꯕꯤꯁꯤ꯫ ꯁꯥꯔ, ꯑꯩ ꯀꯩꯅꯣ ꯕꯤꯁꯅꯨꯄꯨꯔꯗꯩꯅꯦ, ꯔꯣꯁꯅꯤꯅꯦ ꯑꯗꯨꯝ ꯇꯧꯖꯔꯛꯄꯗꯣ꯫ ꯍꯥꯏꯕꯤꯌꯨ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩ ꯏꯟꯁꯄꯦꯛꯇꯔ ꯇꯌꯥꯏꯗꯣ ꯇꯥꯗꯕ ꯀꯨꯏꯔꯦ, ꯇꯥꯡꯀꯛ ꯀꯌꯥ ꯌꯧꯔꯕꯅꯣ ꯈꯪꯗꯦ, ꯑꯩ ꯐꯣꯟꯗꯣ ꯀꯨꯏꯔꯦ ꯌꯥꯈꯤꯗꯕ꯫ ꯑꯗꯨꯗꯣ ꯍꯥꯏꯒꯦ ꯇꯧꯕꯅꯦ, ꯑꯩꯁꯦ ꯅꯨꯡꯉꯥꯏꯇ꯭ꯔꯦ, ꯀꯌꯥ ꯌꯧꯈ꯭ꯔꯕꯅꯣꯅ꯫ ꯑꯗꯨꯝ ꯊꯤꯕꯤꯔꯣ, ꯁꯣꯏꯗꯅ ꯎꯔꯅꯤ꯫ 300 ꯌꯧꯒꯗꯧꯔꯦ, ꯈꯖꯤꯛꯇꯪ ꯉꯥꯏꯁꯜꯂꯛꯑꯦ ꯀꯣ꯫ ꯑꯗꯣ ꯐꯣꯟꯗꯣ ꯌꯥꯔꯒꯕꯨꯗꯤ ꯃꯊꯪ ꯃꯊꯪ ꯇꯥꯅꯤꯌꯦ, ꯌꯥꯗ꯭ꯔ ꯀꯨꯏꯅ ꯌꯥꯗ꯭ꯔ ꯂꯩꯔꯦ꯫ ꯑꯩꯒꯤꯗꯤ ꯈꯔ ꯊꯤꯅ ꯁꯣꯛꯑꯕ ꯍꯥꯏꯇꯥꯔꯦ꯫ ꯍꯣꯏ, ꯍꯣꯏ꯫ ꯑꯗꯨꯗꯣ ꯐꯣꯟꯗꯣ ꯀꯌꯥ ꯑꯃꯨꯛꯇꯪ ꯌꯧꯈ꯭ꯔꯕꯅꯣ ꯈꯪꯗꯦ꯫ ꯍꯣꯏ, ꯐꯣꯟꯗꯣ ꯑꯃꯨꯛꯇꯪ ꯂꯥꯏꯌꯦꯡꯊꯣꯛꯄꯤꯔꯣ, ꯑꯗꯨꯒ ꯃꯔꯤ ꯂꯩꯅꯕꯁꯤꯡꯗꯀꯣ ꯁꯦꯝꯍꯟꯕꯤꯔꯣ, ꯌꯦꯡꯍꯟꯕꯤꯔꯣ꯫ ꯊꯥꯒꯠꯆꯔꯤ꯫ ꯍꯥꯏꯕꯤꯔꯛꯄ ꯏꯟꯁꯄꯦꯛꯇꯔ ꯇꯌꯥꯏ, ꯇꯥꯕꯤꯕ ꯐꯣꯟ ꯌꯥꯈꯤꯗ꯭ꯔꯦ, ꯀꯌꯥ ꯌꯧꯔꯒꯦ ꯍꯥꯏꯕꯤꯔꯛꯄꯅꯤ꯫ 300 ꯌꯧꯗꯣꯔꯦ꯫ ꯁꯣ, ꯇꯥꯕꯤꯌꯨ, 300 ꯌꯧꯕ ꯅꯨꯃꯤꯠꯇꯁꯨ ꯊꯧꯔꯝ ꯑꯈꯟꯅꯕ ꯑꯃ ꯇꯧꯖꯒꯅꯤ꯫ ꯊꯧꯔꯝꯁꯤꯗ ꯍꯪꯖꯔꯤꯕ, ꯁꯥꯟꯅꯖꯔꯤꯕ ꯔꯣꯜ ꯑꯁꯤꯒꯤ ꯀꯦꯔꯦꯛꯇꯔ ꯃꯃꯤꯡꯅꯆꯤꯡꯕ ꯀꯌꯥ ꯍꯥꯏꯇꯥꯔꯦ꯫ ꯁꯣ, ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯍꯤꯌꯥꯝ ꯁꯤꯐꯥꯏꯗꯒꯤ ꯁꯥꯟꯇꯤ꯫ ꯇꯔꯥꯝꯅ ꯑꯣꯛꯆꯔꯤ꯫ ꯍꯥꯏꯕꯤꯌꯨ, ꯀꯔꯤ ꯍꯥꯏꯕꯤꯅꯤꯡꯉꯤ? ꯏꯅꯥꯎ ꯍꯥꯏꯒꯗ꯭ꯔꯥ, ꯏꯆꯥ ꯍꯥꯏꯒꯗ꯭ꯔꯥ, ꯖꯦꯝꯁꯀ ꯋꯥꯔꯤ ꯑꯝꯇ ꯁꯥꯟꯅꯖꯅꯤꯡꯕ꯫ ꯍꯥꯏꯕꯤꯁꯤ, ꯍꯥꯏꯕꯤꯁꯤ꯫ ꯑꯩꯈꯣꯏꯒꯤ ꯏꯟꯁꯄꯦꯛꯇꯔ ꯇꯌꯥꯏꯁꯨ ꯑꯁꯨꯛꯀꯤ ꯃꯇꯤꯛ ꯅꯨꯡꯉꯥꯏꯖꯔꯦ ꯇꯥꯕꯗ꯫ ꯍꯥꯏꯕꯤꯌꯨ꯫ ꯑꯗꯨꯒ ꯑꯩꯈꯣꯏꯅ ꯍꯥꯏꯖꯅꯤꯡꯉꯤꯁꯦ, ꯋꯥꯍꯪ ꯈꯨꯗꯤꯡꯃꯛꯀꯤ ꯄꯥꯎꯈꯨꯝꯁꯦ ꯑꯗꯨꯝ ꯑꯩꯈꯣꯏꯒꯤ ꯏꯕꯨꯡꯉꯣꯅ ꯆꯨꯝꯅ ꯆꯨꯝꯅ ꯄꯤꯕꯤꯕꯅꯤꯅ ꯑꯩꯈꯣꯏꯗꯤ ꯑꯅꯤꯁꯨꯕ ꯂꯥꯏꯅꯦ ꯂꯧꯖꯔꯦꯅꯦ꯫ ꯀꯩꯁꯨ ꯅꯠꯇꯦ, ꯆꯞ ꯃꯥꯟꯅꯩ꯫ ꯑꯗꯣ ꯑꯩꯅ ꯌꯥꯝ ꯍꯥꯏꯖꯅꯤꯡꯕ ꯑꯃꯅ, ꯑꯃꯣꯠ ꯑꯀꯥꯏꯒꯤ ꯉꯥꯏꯇ ꯉꯥꯏꯇ ꯁꯤꯒꯤ ꯄꯨꯛꯅꯤꯡꯒꯤ ꯋꯥꯔꯣꯜꯗ ꯍꯦꯛ ꯍꯦꯛ ꯊꯝꯕꯤꯕꯗꯣ, ꯑꯗꯣ ꯃꯌꯥꯝꯗ ꯑꯝꯇꯪ ꯃꯦꯁꯦꯖ ꯑꯝꯇꯪ ꯄꯤꯍꯟꯖꯅꯤꯡꯕ ꯍꯥꯏꯇꯥꯔꯦ꯫ ꯑꯃꯣꯠ ꯑꯀꯥꯏꯁꯤ ꯄ꯭ꯔꯖꯥꯒ ꯑꯩꯈꯣꯏꯒ ꯈꯨꯠꯁꯝꯅꯔꯒ ꯃꯥꯟꯅꯗ꯭ꯔꯒꯗꯤ, ꯅꯥꯟꯕꯁꯤ ꯃꯌꯥꯝ ꯄꯨꯝꯕꯒ ꯅꯥꯟꯃꯤꯟꯅꯗ꯭ꯔꯒꯗꯤ ꯉꯝꯃꯣꯏꯗꯕꯅꯤꯅ, ꯃꯌꯥꯝꯅ ꯑꯩꯈꯣꯏꯒꯤ ꯗꯁꯕꯤꯟ ꯀꯩꯀꯩ ꯌꯦꯜꯂꯤꯕ ꯈꯣꯠꯂꯤꯕ ꯃꯌꯥꯝꯁꯤꯗ ꯐꯖ ꯐꯖꯅ ꯍꯥꯞꯆꯤꯟꯕꯤꯔꯒ, ꯅꯤꯌꯣꯝ ꯆꯨꯝ ꯆꯨꯝꯅ ꯄ꯭ꯔꯖꯥꯅ ꯀꯥꯔꯠꯁꯤꯡꯁꯤ ꯑꯃꯃꯝꯇꯪ ꯄꯥꯏꯕꯤꯔꯒ, ꯄ꯭ꯔꯖꯥ ꯄꯨꯝꯅꯃꯛꯅ ꯅꯥꯟꯃꯤꯟꯅꯕꯒꯤ ꯈꯨꯗꯣꯡꯆꯥꯕꯁꯦ ꯑꯃꯨꯛꯇꯪ ꯗꯥꯏꯃꯟ ꯔꯦꯗꯤꯑꯣꯗ ꯑꯝꯇꯪ ꯂꯥꯎꯊꯣꯛꯄꯤꯔꯗꯤ ꯄꯨꯟꯅ ꯂꯨ ꯅꯥꯟꯅ ꯑꯩꯈꯣꯏꯒꯤ ꯏꯟꯗꯤꯌꯥ ꯒꯣꯔꯃꯦꯟꯒꯤ ꯏꯟꯁꯇ꯭ꯔꯛꯁꯟ ꯃꯈꯥꯗ ꯇꯧꯔꯤꯕ ꯄꯣꯠꯁꯦ, ꯁꯤ ꯑꯃꯨꯛꯇꯪ ꯗꯥꯏꯃꯟꯗ ꯂꯥꯎꯊꯣꯛꯄꯤꯔꯒꯗꯤ ꯂꯨ ꯅꯥꯟꯕ ꯂꯝꯗꯝ ꯂꯝꯗꯝ ꯑꯃ ꯑꯣꯏꯕꯗ ꯀꯥꯟꯅꯒꯗ꯭ꯔꯅ ꯈꯜꯂꯦ꯫ ꯑꯗꯣ ꯑꯩꯈꯣꯏꯅ ꯍꯥꯏꯕꯗꯨꯗꯤ ꯀꯌꯥ ꯆꯠꯇ꯭ꯔꯕ ꯍꯥꯏꯇꯥꯔꯦ꯫ ꯑꯗꯨꯅ ꯃꯌꯥꯝꯅ ꯑꯃꯨꯛꯇꯪ ꯌꯥꯝ ꯍꯟꯖꯟ ꯍꯟꯖꯟ ꯇꯥꯖꯔꯦ ꯑꯩꯈꯣꯏ꯫ ꯑꯩꯈꯣꯏꯅ ꯂꯥꯎꯊꯣꯛꯍꯟꯅꯤꯡꯉꯤꯁꯤ ꯀꯔꯝꯕ ꯃꯑꯣꯡꯗꯅꯣ? ꯑꯩꯈꯣꯏꯒꯤ ꯀꯥꯔꯠꯁꯦ ꯑꯃꯃꯝ ꯄꯥꯏꯕꯤꯔꯒ ꯗꯁꯕꯤꯟꯁꯦ ꯀꯥꯎꯟꯁꯤꯜꯗꯒꯤ ꯒꯥꯔꯤ ꯊꯥꯔ ꯊꯥꯔꯒ ꯊꯥ ꯑꯃꯗ ꯃꯔꯤꯔꯛ ꯅꯠꯇ꯭ꯔꯒꯅ ꯑꯍꯨꯝꯂꯛ ꯃꯔꯤꯔꯛꯁꯦ ꯑꯗꯨꯝ ꯂꯧꯊꯣꯛꯆꯩ ꯍꯥꯏꯖꯔꯤꯕ꯫ ꯑꯩ ꯑꯗꯥꯏꯗ, ꯍꯣꯏ, ꯄꯥꯎꯈꯨꯝ ꯑꯃꯃꯨꯛ ꯈꯨꯝꯖꯔꯒꯦ꯫ ꯑꯗꯣ ꯃꯨꯅꯤꯁꯤꯄꯥꯂꯤꯇꯤ ꯆꯤꯡꯕꯒꯤ ꯖꯒꯥ ꯈꯛꯇꯒꯤ ꯐꯦꯁꯤꯂꯤꯇꯤꯅꯦꯕ꯫ ꯑꯩꯅ ꯋꯥ ꯉꯥꯡꯖꯔꯤꯕ ꯃꯐꯝꯁꯤꯗꯗꯤ ꯑꯗꯨ ꯑꯩꯈꯣꯏ ꯁ꯭ꯋꯥꯏꯗ ꯆꯠꯅꯗꯦꯕ꯫ ꯑꯗꯨꯅ ꯔꯨꯔꯦꯜ ꯑꯃꯗꯤ ꯑꯔꯕꯥꯟ ꯍꯥꯏꯕꯒꯤ ꯈꯦꯠꯅꯕ ꯂꯩꯕꯅꯤꯅ, ꯃꯗꯨꯗ ꯑꯩꯈꯣꯏꯅ ꯃꯗꯨꯗ ꯁ꯭ꯄꯦꯁꯦꯜꯂꯤ ꯂꯥꯎꯔꯨ ꯃꯇꯝꯗ ꯃꯗꯨ ꯆꯥꯟꯅꯗꯕ ꯑꯃ ꯑꯣꯏꯕ, ꯅꯝꯕꯔ 1꯫ ꯑꯩꯈꯣꯏ ꯈꯣꯡꯖꯣꯝ ꯆꯤꯡꯗꯦꯅ ꯂꯥꯎꯗꯕꯩ ꯋꯥ ꯅꯠꯇꯦꯀꯣ꯫ ꯂꯣꯏꯖꯤꯡ ꯂꯣꯌꯥ ꯄꯨꯝꯅꯃꯛ ꯂꯩꯔꯤꯕ ꯃꯌꯥꯝꯁꯦ, ꯃꯗꯨꯒꯤ ꯃꯥꯒꯤ ꯁꯦꯡꯅ ꯍꯥꯏꯔꯀꯥꯟꯗ ꯑꯩꯈꯣꯏꯒꯤ ꯀꯥꯎꯟꯁꯤꯂꯔ, ꯅꯒꯔ ꯄꯟꯆꯥꯌꯠ ꯍꯥꯏꯕ ꯂꯩꯌꯦꯕ꯫ ꯑꯗꯨꯅ ꯃꯗꯨ ꯆꯤꯡꯗꯕ ꯃꯐꯝꯗꯗꯤ ꯀꯔꯤꯅꯣ ꯍꯥꯏꯁꯤꯕꯣꯅ ꯏꯉꯛ ꯉꯛꯀꯗꯧꯕ, ꯌꯥꯝ ꯉꯛꯀꯗꯕ꯫ ꯃꯗꯨ ꯑꯩꯈꯣꯏ ꯁ꯭ꯋꯥꯏꯗꯒꯥꯏꯗꯤ ꯈꯣꯡꯖꯣꯝꯁꯦ ꯀꯌꯥꯃꯨꯛ ꯁꯥꯊꯤꯕ ꯂꯝ ꯑꯣꯏꯒꯦꯗꯅꯦ, ꯋꯥꯡꯖꯤꯡ ꯑꯁ꯭ꯋꯥꯏꯗ ꯑꯗꯨꯝ ꯂꯣꯏꯊꯣꯛꯈ꯭ꯔꯦꯕ, ꯑꯩꯈꯣꯏꯒꯤ ꯂꯝꯗꯤꯡꯗ ꯂꯣꯏꯈ꯭ꯔꯦꯕ, ꯑꯩꯈꯣꯏꯒꯤ ꯀꯩꯅꯣ ꯆꯤꯡꯕꯁꯦ, ꯀꯥꯎꯟꯁꯤꯂꯔꯒ ꯆꯤꯡꯕꯁꯦ꯫ ꯈꯣꯡꯖꯣꯝꯁꯦ ꯆꯤꯡꯕꯤꯕꯖꯥꯠ ꯅꯠꯇꯦ, ꯀꯥꯜꯂ ꯆꯠꯈ꯭ꯔꯒ ꯀꯛꯆꯤꯡꯗꯒꯤ ꯑꯃꯨꯛ ꯆꯤꯡ ꯍꯧꯔꯨꯗꯣꯏꯅꯤ꯫ ꯑꯗꯨꯅ ꯃꯗꯨ ꯑꯩꯈꯣꯏ ꯁꯤꯗꯗꯤ ꯀꯥꯔꯠ ꯄꯤꯔꯒ ꯑꯃꯣꯠ ꯑꯀꯥꯏ ꯍꯨꯟꯗꯣꯛꯄꯒꯤ ꯆꯠꯅꯕꯤ ꯂꯩꯇꯦ꯫ ꯑꯩꯈꯣꯏ ꯁꯤꯗꯗꯤ ꯀꯩꯗꯧꯒꯦꯕꯨ, ꯃꯌꯨꯝ ꯃꯌꯨꯝꯗ ꯄꯣꯠ ꯆꯩ ꯑꯃꯣꯠ ꯑꯀꯥꯏꯁꯤꯡꯁꯦ ꯃꯌꯨꯝꯗ ꯂꯣꯏꯅ ꯊꯝꯃꯤ, ꯊꯣꯡꯒꯥꯟꯗ ꯊꯝꯗꯦ꯫ ꯏꯃꯨꯡ ꯃꯅꯨꯡꯗ ꯂꯣꯏꯅ ꯃꯥꯡꯍꯟꯕ, ꯃꯩ ꯊꯥꯗꯣꯛꯄ, ꯀꯣꯝꯗ ꯐꯨꯝꯖꯤꯟꯕ ꯁꯤ꯫ ꯑꯗꯨꯒ ꯀꯩꯊꯦꯜ ꯐꯝꯕ, ꯗꯨꯀꯥꯟ ꯐꯝꯕꯁꯤꯡꯗꯨꯅ ꯑꯩꯈꯣꯏꯒꯤ ꯊꯣꯡ ꯋꯥꯡꯃꯗ ꯀ꯭ꯂꯕꯀꯤ ꯖꯒꯥ ꯂꯝ ꯑꯃ ꯂꯩꯌꯦ, ꯇꯨꯔꯦꯟ ꯃꯄꯥꯟ꯫ ꯃꯁꯤꯗꯗꯤ ꯍꯩꯊꯕꯗ ꯂꯣꯏꯔꯦ ꯑꯝꯇꯣꯏꯕ꯫ ꯍꯩꯊꯕꯗ, ꯍꯩꯊꯕꯗꯀꯣ, ꯃꯁꯤ ꯃꯌꯥꯝꯁꯦ꯫ ꯑꯦꯔꯤꯌꯥꯒꯤ ꯃꯤꯅ ꯍꯪꯉꯛꯄꯗ ꯑꯩꯈꯣꯏ ꯇꯣꯏꯅ ꯇꯥꯖꯕ, ꯀꯥꯎꯟꯁꯤꯜꯒꯤ ꯑꯦꯔꯤꯌꯥꯗ ꯂꯩꯕ ꯃꯤꯁꯤꯡꯗ ꯍꯥꯏꯐꯦꯠꯇ ꯃꯁꯤ ꯁꯨꯃꯥꯏꯅ ꯇꯧꯕꯤꯒꯗꯕꯅꯤ, ꯑꯩꯈꯣꯏꯒꯤ ꯀꯥꯎꯟꯁꯤꯂꯔꯅ ꯑꯣꯔꯗꯔ ꯑꯃ ꯊꯣꯛꯑꯒ ꯃꯣꯏ ꯑꯣꯔꯗꯔ ꯃꯇꯨꯡ ꯏꯟꯅ ꯂꯥꯎꯒꯗꯧꯅꯤ꯫ ꯑꯩꯈꯣꯏꯅ ꯂꯥꯎꯕ ꯌꯥꯗꯦ, ꯃꯔꯝ ꯂꯩꯇꯅꯀꯣ꯫ ꯃꯣꯏꯅ ꯑꯣꯔꯗꯔ ꯑꯃ ꯊꯣꯛꯄꯤꯔꯛꯑꯕ, ꯃꯣꯏ ꯑꯣꯔꯗꯔꯗꯨꯒꯤ ꯃꯇꯨꯡ ꯏꯟꯅ ꯑꯩꯈꯣꯏꯅ ꯂꯥꯎꯒꯗꯕꯅꯤ꯫ ꯃꯌꯥꯝꯗ ꯁꯨꯃꯥꯏꯅ ꯇꯧꯕꯤꯌꯨ, ꯁꯨꯃꯥꯏꯅ ꯇꯧꯕ ꯀꯥꯏꯅ ꯍꯥꯏꯔꯒꯀꯣ꯫ ꯑꯗꯨꯒꯤ ꯃꯈꯥꯗ ꯀꯥꯎꯟꯁꯤꯂꯔꯅ ꯑꯩꯈꯣꯏꯗ ꯆꯦ ꯄꯤꯔꯛꯀꯗꯕꯅꯤ, ꯗꯔꯈꯥꯁ ꯊꯥꯔꯛꯀꯗꯕꯅꯤ꯫ ꯑꯗꯨꯒꯤ ꯃꯇꯨꯡꯗ ꯇꯧꯒꯗꯕꯅꯤ꯫ ꯑꯗꯨꯒ ꯑꯩꯈꯣꯏ ꯄ꯭ꯔꯣꯖꯦꯛ ꯑꯃ ꯑꯣꯏꯔꯒꯁꯨ ꯑꯩꯈꯣꯏꯅ ꯇꯧꯔꯤꯕ ꯂꯥꯎꯕꯁꯦ, ꯃꯥꯒꯤ ꯀꯟꯁꯔꯟ ꯑꯃꯃꯝ ꯂꯣꯏ ꯂꯩꯌꯦꯕꯀꯣ꯫ ꯑꯗꯨꯃꯥꯏꯅ ꯇꯧꯕꯤꯕ ꯌꯥꯏ꯫ ꯑꯗꯨꯒ ꯂꯩꯔꯤꯕ ꯃꯗꯨꯒꯤ ꯁꯣꯏꯗꯅ ꯖꯒꯥꯗꯨꯒꯤ ꯊꯧꯕꯥꯜꯒꯤ ꯀꯥꯎꯟꯁꯤꯂꯔꯗꯤ ꯂꯩꯔꯝꯒꯅꯦꯕ, ꯃꯦꯝꯕꯔ ꯂꯩꯔꯝꯒꯅꯤ, ꯃꯌꯥꯝ ꯂꯩꯔꯝꯒꯅꯤ꯫ ꯃꯈꯣꯏꯒꯤ ꯆꯠꯅꯕꯤ ꯃꯇꯨꯡ ꯏꯟꯅ ꯑꯩꯈꯣꯏꯅ ꯂꯥꯎꯊꯣꯛꯀꯗꯕꯅꯤ꯫ ꯊꯥꯒꯠꯆꯔꯤ꯫ ꯂꯩꯀꯥꯏꯒꯤ ꯇꯔꯨ ꯇꯂꯥꯅꯤꯡꯕ, ꯑꯗꯨꯒ ꯑꯩꯈꯣꯏ ꯃꯁꯦꯟ ꯑꯃꯠꯇ ꯑꯣꯏꯅ ꯄꯨꯟꯁꯤꯟꯅꯗ꯭ꯔꯤꯉꯩ ꯌꯥꯔꯣꯏ ꯍꯥꯏꯗꯅ ꯍꯥꯏꯕꯤꯔꯛꯄꯁꯤꯒꯤꯗꯃꯛ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯇꯥꯖꯗ꯭ꯔꯦ, ꯕꯥꯕꯨ ꯌꯥꯝꯕꯦꯝ ꯇꯦꯟꯊꯥꯗꯒꯤ ꯀꯣꯜ ꯇꯧꯕꯤꯔꯛꯄ ꯇꯥꯟꯅꯗꯕꯅ ꯃꯔꯝ ꯑꯣꯏꯔꯒ ꯃꯊꯪ ꯑꯃꯨꯛ ꯇ꯭ꯔꯥꯏ ꯇꯧꯕꯤꯔꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯤꯁꯥꯝꯗꯩꯅꯦ, ꯕꯦꯟ꯫ ꯍꯥꯏꯕꯤꯁꯤ꯫ ꯁꯥꯔꯒꯤ ꯀꯩꯅꯣꯗꯣ, ꯖꯦꯅꯨꯒꯤ ꯀꯩꯅꯣꯗꯣ꯫ ꯀꯩꯅꯣꯗꯣ? ꯑꯗꯨ ꯀꯩꯅꯣꯁꯤ ꯀꯔꯤꯅꯣ? ꯁꯥꯔꯒꯤ ꯒꯥꯡꯃꯩꯒꯤ ꯈꯣꯟꯖꯦꯜꯗꯣ꯫ ꯑꯗꯨꯗꯣ ꯀꯩꯅꯣꯗ ꯄ꯭ꯔꯣꯒ꯭ꯔꯥꯝ ꯇꯧꯕꯗ ꯁꯥꯔꯒꯤ ꯈꯣꯟꯖꯦꯜꯗꯣ ꯅꯠꯇꯕ ꯒꯥꯡꯃꯩ ꯈꯣꯟꯖꯦꯜ ꯁꯥꯍꯟꯕꯗꯤ ꯌꯥꯝ ꯅꯨꯡꯉꯥꯏꯅꯤ ꯍꯥꯏꯖꯕꯗꯣ꯫ ꯀꯗꯥꯏꯋꯥꯏꯗ ꯁꯥꯕ? ꯒꯥꯡꯃꯩꯒꯤ ꯈꯣꯟꯖꯦꯜꯗꯣ ꯑꯣꯏꯅ ꯁꯥꯍꯟꯕꯤꯔꯛꯑꯣꯕ꯫ ꯀꯗꯥꯏꯋꯥꯏꯗꯅꯣ ꯁꯥꯗꯣꯏꯁꯦ? ꯀꯔꯝꯕ ꯃꯇꯝꯗꯅꯣ? ꯍꯧꯖꯤꯛ ꯊꯧꯔꯝ ꯇꯧꯕꯁꯤꯗꯔꯣ? ꯑꯗꯨ ꯃꯤꯅ ꯌꯥꯝ ꯅꯣꯛꯅꯒꯅꯤ ꯀꯣ꯫ ꯏꯆꯟꯈꯣꯏ, ꯑꯗꯩ ꯃꯌꯥꯝꯅꯗꯤ ꯁꯨꯝ ꯍꯥꯏꯕꯀꯣ꯫ ꯃꯗꯣ ꯑꯩꯈꯣꯏꯅ ꯇꯧꯔꯗꯤ ꯌꯥꯝ ꯅꯣꯛꯅꯒꯅꯤ, ꯃꯤꯅ ꯇꯧꯖꯅꯤꯡꯕ ꯇꯥꯅꯤ꯫ ꯑꯗꯨꯅ ꯑꯇꯣꯞꯄ ꯊꯧꯔꯝ ꯑꯃꯗ ꯇꯧꯁꯤ ꯀꯣ꯫ ꯁꯤꯗꯤ ꯄꯨꯛꯅꯤꯡꯒꯤ ꯋꯥꯔꯣꯜ ꯊꯧꯔꯝꯅꯤ, ꯑꯩꯅ ꯍꯩꯖꯕꯤ ꯎꯠꯄ ꯌꯥꯕ ꯅꯠꯇꯦ, ꯏꯁꯩ ꯁꯛꯆꯜꯂꯨꯕ ꯌꯥꯕ ꯅꯠꯇꯦ꯫ ꯑꯗꯨꯅ ꯑꯩꯈꯣꯏꯒꯤ ꯐꯪꯁꯟꯒꯨꯝꯕ ꯀꯣ, ꯑꯩꯈꯣꯏꯒꯤ ꯗꯥꯏꯃꯟꯒꯤ ꯐꯪꯁꯟꯒꯨꯝꯕ, ꯉꯥꯏꯍꯥꯛ ꯄꯣꯊꯥꯃꯤꯟꯅꯁꯤꯒꯨꯝꯕ ꯀꯣ, ꯑꯗꯨꯒꯨꯝꯕꯗ ꯇꯧꯖꯒꯦ꯫ ꯁꯣ, ꯊꯥꯒꯠꯆꯔꯤ ꯍꯥꯏꯕꯤꯔꯛꯄ ꯏꯆꯜ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯇꯦꯟꯊꯥ ꯈꯣꯡꯕꯥꯜꯗꯒꯤ ꯕꯥꯕꯨ ꯌꯥꯝꯕꯦꯝꯅꯤ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯑꯩꯅ ꯉꯁꯤ ꯑꯩꯈꯣꯏ ꯃꯅꯤꯄꯨꯔꯒꯤ ꯄ꯭ꯔꯖꯥꯁꯤꯡꯗ ꯍꯥꯏꯖꯅꯤꯡꯕꯁꯤ, ꯏꯂꯦꯛꯁꯟ ꯃꯌꯥ ꯌꯧꯔꯛꯑꯕꯅꯤꯅ, ꯑꯩꯈꯣꯏ ꯍꯧꯖꯤꯛꯁꯤ ꯈꯨꯡꯒꯪ ꯑꯃ, ꯂꯩꯀꯥꯏ ꯑꯃ, ꯈꯨꯡꯒꯪ ꯑꯃ, ꯁ꯭ꯇꯦꯠ ꯑꯃ ꯆꯥꯎꯈꯠꯀꯦ ꯍꯥꯏꯇꯥꯔꯒꯗꯤ ꯄꯨꯛꯆꯦꯜ ꯃꯥꯟꯅꯕ ꯑꯃ ꯆꯪꯏ꯫ ꯑꯗꯨꯕꯨ ꯄꯨꯛꯆꯦꯜ ꯃꯥꯟꯅꯗ꯭ꯔꯒꯗꯤ ꯈꯨꯡꯒꯪ ꯑꯗꯨ ꯆꯥꯎꯈꯠꯄꯗ ꯈꯔ ꯊꯤꯟꯊꯒꯅꯤ꯫ ꯌꯥꯔꯒꯗꯤ ꯑꯩꯅ ꯄꯣꯏꯟꯠꯇ ꯂꯥꯛꯆꯒꯦ, ꯁꯥꯔ꯫ ꯍꯧꯖꯤꯛꯁꯤ ꯏꯂꯦꯛꯁꯟꯒꯤ ꯐꯠꯇ ꯍꯥꯏꯖꯅꯕ ꯈꯨꯡꯒꯪꯗ ꯍꯧꯔꯦ꯫ ꯃꯁꯤ ꯌꯥꯔꯒꯗꯤ ꯑꯩꯈꯣꯏꯒꯤ ꯂꯩꯉꯥꯛꯁꯤꯒꯤ ꯃꯇꯨꯡ ꯏꯟꯅ ꯊꯥꯔꯠ ꯋꯦꯕꯁꯨ ꯂꯥꯛꯇꯧꯔꯕꯅꯤꯅ ꯆꯥꯛꯆꯥ ꯍꯩꯖꯥꯟꯅꯕꯁꯤ ꯒꯚꯔꯟꯃꯦꯟꯠꯀꯤ ꯁꯥꯏꯠꯇꯒꯤꯁꯨ ꯂꯥꯎꯊꯣꯛꯄꯤꯔꯤ, ꯇꯧꯕꯤꯒꯅꯨ ꯍꯥꯏꯗꯅ꯫ ꯃꯁꯤ ꯌꯥꯔꯤꯃꯈꯩꯗꯤ ꯇꯧꯕꯤꯗꯅꯕ ꯑꯩꯅ ꯑꯩꯒꯤ ꯁꯥꯏꯠꯇꯒꯤ ꯑꯩꯒꯤ ꯄ꯭ꯔꯖꯥꯗ ꯍꯥꯏꯖꯔꯤ꯫ ꯑꯗꯨꯒ ꯍꯟꯗꯛꯀꯤ ꯏꯂꯦꯛꯁꯟꯁꯤꯗꯤ ꯁꯦꯟꯖꯥ ꯊꯨꯝꯖꯥ ꯇꯧꯗꯕꯤꯗ ꯑꯩꯈꯣꯏꯒꯤ ꯚꯣꯇꯔꯁꯤꯡꯅ ꯄꯩꯁꯥ ꯂꯧꯕꯒꯤ ꯍꯩꯅꯕꯤꯁꯤꯃ ꯊꯥꯗꯣꯛꯄꯤꯔꯣ꯫ ꯑꯗꯨꯒ ꯀꯦꯟꯗꯤꯗꯦꯠ ꯑꯣꯏꯔꯤꯕꯁꯤꯡꯅꯁꯨ ꯄꯩꯁꯥ ꯌꯦꯟꯕꯒꯤ ꯍꯩꯅꯕꯤꯒꯤ ꯋꯥꯈꯜꯂꯣꯟꯁꯤꯃ ꯊꯥꯗꯣꯛꯄꯤꯔꯣ꯫ ꯚꯣꯠ ꯂꯦꯞꯄꯗ ꯄꯩꯁꯥ ꯆꯪꯍꯟꯒꯨꯝꯁꯤ, ꯄꯩꯁꯥ ꯂꯧꯒꯨꯝꯁꯤ, ꯄꯨꯛꯆꯦꯜ ꯁꯦꯡꯅ ꯊꯥꯗꯔꯒ ꯆꯥꯎꯈꯠꯄ ꯂꯝꯗꯝ ꯈꯨꯡꯒꯪ ꯑꯃ ꯑꯣꯏꯅꯕꯒꯤꯗꯃꯛꯇ ꯄ꯭ꯔꯖꯥ ꯑꯩꯈꯣꯏꯅ ꯑꯩꯈꯣꯏ ꯑꯩꯈꯣꯏꯒꯤ ꯍꯛꯁꯦ ꯉꯥꯛꯅ ꯊꯃꯣꯏ ꯁꯦꯡꯅ ꯚꯣꯠꯁꯦ ꯍꯟꯗꯛꯀꯤꯁꯤ ꯊꯥꯗꯃꯤꯟꯅꯁꯤ ꯍꯥꯏꯗꯨꯅ ꯗꯥꯏꯃꯟꯒꯤ ꯊꯣꯡꯗ ꯑꯩꯅ ꯋꯥꯔꯣꯜ ꯈꯔ ꯐꯣꯡꯗꯣꯛꯆꯔꯤ꯫ ꯊꯥꯒꯠꯆꯔꯤ, ꯑꯣꯖꯥ ꯕꯥꯕꯨ ꯌꯥꯝꯕꯦꯝ ꯍꯥꯏꯕꯤꯔꯤꯕ ꯋꯥꯐꯝꯁꯦ ꯍꯥꯏꯇꯥꯔꯦ, ꯌꯥꯝ ꯐꯖꯕ ꯋꯥꯐꯝꯅꯦ, ꯑꯗꯨꯕꯨ ꯊꯕꯛ ꯑꯣꯏꯅ ꯄꯥꯡꯊꯣꯛꯄꯗꯗꯤ ꯑꯗꯨꯝ ꯂꯨꯔꯗꯧꯕ꯫ ꯄꯩꯁꯥ ꯂꯧꯔꯒꯨꯝꯁꯦ ꯁꯤ ꯌꯥꯔꯔꯣꯏ꯫ ꯂꯧꯗꯕ ꯊꯃꯣꯏ ꯁꯦꯡꯕ ꯑꯣꯖꯥꯒꯨꯝꯕ ꯈꯔꯅ ꯑꯗꯨꯝ ꯂꯧꯗꯕ ꯇꯥꯕꯅꯤ꯫ ꯑꯗꯨꯒ ꯆꯥꯛ ꯆꯥꯅꯕ ꯍꯧꯕ ꯀꯨꯏꯔꯦ꯫ ꯑꯗꯨꯝ ꯀꯅꯥꯒꯤ ꯆꯥꯅꯩꯅꯣꯗꯤ, ꯅꯠꯇ꯭ꯔ ꯚꯣꯠ ꯂꯦꯞꯄꯤ ꯃꯤꯗꯨꯅꯗꯤ ꯃꯈꯨꯠꯇ ꯂꯥꯛꯑ ꯄꯤꯕ ꯅꯠꯇꯕꯅꯤꯅ ꯑꯩꯈꯣꯏ ꯈꯪꯗꯦ꯫ ꯅꯨꯡꯁꯤꯕꯤꯕꯈꯩ ꯆꯥꯛ ꯆꯥꯅꯕ ꯍꯧꯔꯦ꯫ ꯁꯤ ꯈꯛꯇ ꯅꯠꯇꯦ, ꯋꯥꯠꯁꯑꯦꯞ ꯒ꯭ꯔꯨꯞꯇ ꯑꯩꯈꯣꯏꯗꯤ ꯃꯤ ꯑꯣꯟꯖꯔꯦ, ꯍꯥꯟꯅ ꯁꯤ ꯑꯣꯏꯖꯔꯝꯕꯅꯤ, ꯍꯧꯖꯤꯛꯅ ꯁꯤ ꯑꯣꯏꯔꯦ, ꯑꯗꯩ ꯍꯧꯖꯤꯛꯅ ꯁꯤ ꯑꯣꯏꯔꯦ ꯍꯥꯏꯗꯅꯀꯣ, ꯈꯨꯗꯣꯡꯆꯥꯕ ꯐꯪꯅꯅꯕ ꯍꯥꯏꯅ ꯃꯥꯏ ꯃꯥꯏꯒꯤ ꯁꯤꯒꯨꯝꯕ ꯊꯤꯕꯁꯨ ꯑꯗꯨꯝ ꯌꯥꯎꯔꯦ, ꯃꯌꯥꯝ ꯌꯥꯎꯔꯕꯅꯤ꯫ ꯑꯗꯣ ꯑꯐꯣꯡꯕ ꯚꯣꯠ ꯀꯧꯏ ꯍꯥꯏꯇꯥꯔꯦ꯫ ꯚꯣꯠ ꯍꯥꯏꯁꯤ ꯀꯩꯅꯣ? ꯚꯣꯠꯁꯦ ꯑꯔꯣꯟꯕꯅꯤ꯫ ꯑꯔꯣꯟꯕ ꯚꯣꯠꯁꯦ ꯑꯐꯣꯡꯕ ꯚꯣꯠ ꯑꯣꯟꯈ꯭ꯔꯦꯕ꯫ ꯍꯥꯟꯅ ꯚꯣꯠ ꯇꯧꯗ꯭ꯔꯤꯉꯩꯗ ꯑꯩꯗꯤ ꯑꯗꯨꯒꯤ ꯃꯤꯗꯨꯒꯤ ꯃꯤꯅꯤ ꯍꯥꯏꯁꯦ ꯐꯣꯡꯅ ꯑꯗꯨꯝ ꯂꯩꯈ꯭ꯔꯕꯅꯦ꯫ ꯑꯗꯣ ꯀꯔꯤ ꯍꯥꯏꯔꯨꯅꯤ? ꯑꯩꯈꯣꯏ ꯉꯥꯡꯅꯩ ꯋꯥꯁꯤꯗꯤ ꯑꯔꯦꯝꯕꯅꯤ ꯍꯥꯏꯇꯥꯔꯦ꯫ ꯑꯗꯨꯅ ꯇꯁꯦꯡꯅꯃꯛꯀꯤ ꯂꯥꯏꯔꯤꯛ ꯂꯥꯏꯁꯨ ꯐꯖꯅ ꯍꯩꯔꯕ, ꯂꯩꯄꯥꯛꯀꯤ ꯈꯜꯂꯕ, ꯃꯥꯒꯤ ꯏꯃꯨꯡ ꯃꯅꯨꯡꯒꯤ ꯈꯜꯂꯕ, ꯑꯩ ꯍꯥꯏꯖꯒꯦ, ꯃꯗꯨꯒꯤ ꯃꯤꯗꯨꯗꯤ ꯀꯥ ꯍꯦꯟꯅ ꯑꯗꯨꯃꯗꯤ ꯌꯥꯎꯔꯣꯏꯅ ꯈꯜꯂꯤ꯫ ꯑꯗꯨꯅ ꯃꯁꯤꯒꯨꯝꯕ ꯇꯧꯔꯤꯁꯤ ꯀꯔꯤꯅꯣ, ꯀꯅꯥꯅ ꯀꯔꯤ ꯑꯣꯏꯒꯦ ꯍꯥꯏ ꯀꯥꯟꯗ ꯃꯁꯥꯅ ꯑꯩꯈꯣꯏꯗꯤ ꯀꯔꯤ ꯍꯥꯏꯇꯥꯔꯦ, ꯚꯣꯠ ꯀꯥꯕ ꯃꯤꯗꯨꯒꯤ ꯃꯤ ꯑꯣꯏꯔꯤꯌꯦ, ꯑꯗꯨꯒꯤ ꯃꯤ ꯑꯣꯏꯔꯤꯌꯦ ꯍꯥꯏꯅ ꯍꯥꯏꯅꯅꯕꯒꯤ ꯍꯔꯥꯎꯖꯗꯅ, "ꯑꯁ, ꯑꯩ ꯊꯤꯀꯥ ꯇꯧꯔꯤ, ꯑꯩꯈꯣꯏꯒꯤ ꯑꯩꯅ ꯄꯥꯝꯕ ꯃꯤꯗꯣ ꯄꯤꯔꯨꯕꯗꯒꯤ ꯃꯥꯅ ꯊꯤꯀꯥ ꯇꯧꯍꯟꯗꯅ ꯑꯩ ꯊꯤꯀꯥ ꯇꯧꯕ ꯌꯥꯎꯔꯤ" ꯀꯥꯏꯅ ꯀꯣꯏꯆꯦꯟ ꯆꯦꯟꯕ, ꯃꯌꯨꯝꯗꯒꯤ ꯑꯗꯨꯝ ꯊꯣꯛꯑꯒ ꯅꯣꯡꯉꯥꯟꯗꯩ ꯆꯠꯈ꯭ꯔ ꯅꯨꯃꯤꯠ ꯇꯥꯕꯧ ꯍꯜꯂꯛꯇꯕ ꯑꯗꯨꯝ ꯆꯠꯄ ꯚꯥꯔꯤ ꯂꯩꯀꯣ꯫ ꯃꯁꯤꯗꯤ ꯋꯥ ꯑꯩꯈꯣꯏꯅ ꯍꯥꯏꯔꯨ ꯌꯥꯕ ꯅꯠꯇꯦ꯫ ꯑꯗꯨ ꯔꯥꯖꯅꯤꯇꯤ ꯇꯧꯕ ꯍꯥꯏꯁꯤꯅꯤ꯫ ꯑꯗꯣ ꯁꯤꯒꯨꯝꯕ ꯂꯩꯔꯤꯃꯈꯩꯗꯤ ꯚꯣꯠꯇꯨꯗꯤ ꯑꯗꯨꯝ ꯂꯩꯈꯤꯅꯤ, ꯄꯩꯁꯥ ꯂꯥꯛꯀꯅꯤ, ꯈꯟꯅꯔꯛꯈꯤꯅꯤ, ꯆꯩꯅꯔꯛꯈꯤꯅꯤ꯫ ꯍꯧꯖꯤꯛ ꯃꯤꯡ ꯆꯟꯕꯒꯤ ꯃꯇꯥꯡ ꯂꯥꯛꯈꯤꯅꯤ꯫ ꯑꯗꯒꯤ ꯃꯆꯥꯅꯨꯄꯥ ꯃꯤꯡ ꯆꯟꯈ꯭ꯔꯒ ꯃꯄꯥꯒ ꯃꯥꯟꯅꯗꯕꯒꯤ ꯃꯆꯥꯒ ꯃꯄꯥꯒ ꯐꯨꯅꯔꯛꯈꯤꯅꯤ, ꯁꯝꯕꯟ ꯈꯥꯅꯔꯛꯈꯤꯅꯤ, ꯁꯤꯕ ꯆꯪꯅꯔꯣꯏꯗꯣꯔꯤꯕꯅꯤ꯫ ꯀꯅꯥꯒꯤꯗꯃꯛ? ꯚꯣꯠꯀꯤꯗꯃꯛ꯫ ꯃꯥꯅ ꯃꯥꯅ ꯄꯥꯝꯕ ꯃꯤꯒꯤꯗꯃꯛ꯫ ꯚꯣꯠ ꯍꯥꯏꯕꯒꯤ ꯑꯔꯊꯁꯤ ꯀꯔꯤꯅꯣ? ꯚꯣꯠ ꯍꯥꯏꯕꯗꯤ ꯑꯩꯈꯣꯏꯒꯤ ꯂꯩꯉꯥꯛꯁꯤꯗ ꯌꯥꯎꯒꯗꯧꯕ, ꯑꯩꯈꯣꯏꯒꯤ ꯀꯣꯟꯁꯇꯤꯇ꯭ꯋꯦꯟꯁꯤꯁꯤꯗ ꯂꯩꯔꯤꯕ ꯑꯩꯈꯣꯏꯒꯤ ꯃꯤ ꯑꯃꯈꯛ ꯃꯥꯅ ꯃꯇꯤꯛ ꯆꯥꯔꯦ ꯍꯥꯏꯅ ꯑꯩꯅ ꯑꯄꯥꯝꯕ ꯈꯟꯕꯗꯨ ꯈꯛꯇꯅꯦꯕ꯫ ꯃꯗꯨꯒꯤ ꯑꯄꯥꯝꯕ ꯈꯟꯕꯗꯨꯗ ꯀꯔꯤ ꯍꯥꯏꯇꯥꯔꯦ, ꯁꯦꯜ ꯄꯤꯖꯔꯒ ꯅꯠꯇ꯭ꯔ ꯁꯦꯟꯅ ꯅꯝꯃꯒ ꯑꯩꯕꯨ ꯈꯜꯂꯨ, ꯑꯩ ꯃꯇꯤꯛ ꯆꯥꯏꯅ ꯌꯥꯍꯜꯂꯒ ꯑꯩꯕꯨ ꯄꯪꯊꯍꯟꯕ ꯀꯧꯋꯦꯕ ꯁꯦꯟ ꯄꯤꯕ ꯍꯥꯏꯁꯦ꯫ ꯍꯧꯖꯤꯛ ꯆꯥꯛ ꯆꯥꯅꯕ ꯍꯧꯈ꯭ꯔꯦ, ꯑꯩꯅ ꯍꯥꯏꯖꯈꯤꯕꯗꯨꯅꯤ ꯉꯔꯥꯡꯁꯨ ꯀꯣ꯫ ꯍꯣꯁꯄꯤꯇꯥꯜ ꯈꯔꯗꯗꯤ ꯌꯦꯡꯕꯤꯌꯨ, ꯊꯥ 4, 5, 6 ꯁꯤꯐꯥꯎꯒꯤ ꯃꯅꯨꯡꯗ ꯂꯤꯚꯔ ꯁꯤꯔꯣꯁꯤꯁ ꯇꯧꯕ ꯅꯨꯄꯥ ꯀꯌꯥꯃꯨꯛ ꯌꯥꯎꯒꯦ ꯑꯗꯨ ꯌꯦꯡꯕꯤꯌꯨ꯫ ꯍꯧꯖꯤꯛ ꯐꯖꯅ ꯌꯨ ꯊꯛꯑꯖꯥꯠꯅꯤ꯫ ꯍꯧꯖꯤꯛ ꯑꯩꯈꯣꯏꯗꯤ ꯂꯩꯀꯥꯏ ꯂꯩꯀꯥꯏ ꯂꯝꯗꯝꯗꯩ ꯍꯥꯏꯔꯦ, "ꯑꯁ, ꯂꯣꯏꯔꯦ, ꯑꯩꯈꯣꯏ ꯂꯩꯀꯥꯏꯗ ꯍꯧꯖꯤꯛ ꯌꯨ ꯊꯛꯏꯁꯤ ꯂꯣꯏꯔꯦꯅ" ꯄꯥꯎ ꯇꯝꯅꯔꯛꯄꯗꯕ꯫ ꯑꯗꯣ ꯃꯁꯤ ꯑꯩꯈꯣꯏ ꯄꯨꯝꯅꯃꯛ ꯇꯥꯕꯤꯔꯒ ꯌꯥꯎꯗꯅꯕ ꯍꯣꯠꯅꯁꯤ꯫ ꯏꯁꯥꯒꯤ ꯚꯣꯠ ꯑꯄꯥꯝꯕ ꯃꯤꯗ ꯄꯤꯕꯤꯌꯨ꯫ ꯀꯣꯡꯒ꯭ꯔꯦꯁ ꯑꯣꯏꯒꯦꯔꯥ, BJP ꯑꯣꯏꯒꯦꯔꯥ, NPP ꯑꯣꯏꯒꯦꯔꯥ, ꯑꯦꯕ꯭ꯔꯤꯊꯤꯡ ꯑꯄꯥꯝꯕꯗ ꯄꯤꯕꯤꯌꯨ꯫ ꯏꯁꯥꯒꯤ ꯚꯣꯠ ꯌꯣꯟꯕꯤꯒꯅꯨ, ꯏꯁꯥꯒꯤ ꯈꯨꯕꯤ ꯌꯣꯟꯕꯤꯒꯅꯨ꯫ ꯈꯨꯕꯤꯁꯤꯅ ꯅꯤꯡꯊꯧ ꯁꯦꯝꯒꯗꯧꯔꯤꯅꯤ꯫ ꯁꯤꯕꯨ ꯂꯩꯍꯜꯂꯒ ꯁꯦꯝꯈ꯭ꯔꯗꯤ ꯂꯩꯔꯒ ꯑꯗꯨꯝ ꯇꯧꯔꯛꯀꯅꯤ ꯍꯥꯏꯁꯤꯗꯤ꯫ ꯑꯗꯣ ꯑꯩꯈꯣꯏꯅ ꯍꯥꯏ ꯂꯩꯔꯗꯨ ꯀꯥꯟꯅꯗꯦ, ꯃꯤ ꯑꯄꯥꯝ ꯑꯄꯥꯝꯕꯅꯤ꯫ ꯇꯦꯟꯁꯤꯟꯖꯒꯦ ꯋꯥꯐꯝꯁꯦ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ ꯁꯥꯔ, ꯑꯩ ꯍꯤꯌꯥꯡꯂꯝ ꯃꯌꯥꯏ ꯂꯩꯀꯥꯏꯗꯒꯤ ꯊꯝꯕꯥꯉꯧꯕꯤꯅꯦ꯫ ꯍꯥꯏꯕꯤꯌꯨ꯫ ꯁꯥꯔ, ꯏꯟꯁꯄꯦꯛꯇꯔ ꯇꯌꯥꯏꯁꯦ ꯇꯥꯕꯗ ꯌꯥꯝ ꯅꯨꯡꯉꯥꯏꯖꯩ꯫ ꯑꯗꯨꯒ ꯑꯩꯈꯣꯏꯒꯤ ꯏꯅꯥꯎꯅꯨꯄꯥ ꯑꯃ ꯑꯗꯨꯝ ꯇꯥꯕ, ꯃꯥꯗꯤ ꯔꯦꯗꯤꯑꯣꯗ ꯇꯥꯕ꯫ ꯑꯗ ꯏꯇꯩꯃ, ꯐꯣꯟꯗ ꯇꯥꯕꯁꯦ ꯅꯣꯡꯉꯥꯜꯂꯒ ꯇꯥꯕꯁꯤꯗꯤ ꯗꯥꯏꯃꯟꯗ ꯄꯩꯁꯥ ꯀꯥꯗꯕ꯭ꯔꯥ ꯑꯃꯨꯛꯇ ꯍꯪꯕꯤꯌꯨ ꯁꯥꯔ ꯖꯦꯝꯁꯇ ꯑꯅ ꯍꯥꯏꯔꯛꯄ꯫ ꯐꯣꯟꯗ ꯇꯥꯔꯗꯤ ꯑꯗꯨꯝ ꯀꯥꯟꯅꯩ ꯍꯥꯏꯇꯥꯔꯦ ꯑꯩꯈꯣꯏꯗ꯫ ꯌꯥꯝ ꯀꯥꯟꯅꯕꯗꯤ ꯅꯠꯇꯦ, ꯃꯤ ꯑꯃꯗꯒꯤ ꯌꯥꯝ ꯐꯪꯕꯗꯤ ꯅꯠꯇꯦ, ꯀꯔꯤ ꯍꯥꯏꯇꯥꯔꯦ, ꯁꯤꯀꯤ ꯑꯃ ꯐꯥꯅ ꯐꯪꯕꯗꯤ ꯅꯠꯇꯦ꯫ ꯑꯗꯨ ꯑꯣꯏꯔꯁꯨ ꯃꯌꯥꯝꯗꯣ ꯄꯨꯟꯁꯤꯜꯂꯀꯥꯟꯗ ꯍꯥꯏꯇꯥꯔꯦꯀꯣ, ꯑꯩꯈꯣꯏꯗ ꯑꯗꯨꯝ ꯂꯨꯄꯥ 2000, 3000 ꯑꯃ ꯐꯪꯖꯕꯩ ꯋꯥꯅꯤ꯫ ꯑꯗꯣ ꯍꯥꯏꯔꯤꯁꯤ, ꯀꯔꯤ ꯍꯥꯏꯇꯥꯔꯦ, ꯃꯤ ꯃꯌꯥꯝ ꯌꯦꯡꯕꯤꯕ ꯆꯪꯉꯤ, ꯃꯌꯥꯝ ꯌꯦꯡꯕꯁꯨ ꯍꯧꯕꯗꯩ ꯂꯣꯏꯐꯥꯎ ꯆꯪꯉꯤ꯫ ꯑꯗꯨꯒ ꯉꯁꯤ ꯌꯦꯡꯉꯁꯨ, ꯍꯣꯔꯦꯟ ꯌꯦꯡꯉꯁꯨ, ꯍꯌꯦꯡ ꯌꯦꯡꯉꯁꯨ, ꯍꯟꯖꯟ ꯍꯟꯖꯟ ꯌꯦꯡꯉꯗꯤ ꯑꯗꯨꯝ ꯍꯟꯖꯟ ꯍꯟꯖꯟ ꯆꯪꯉꯤ꯫ ꯁꯣ ꯌꯥꯝ ꯅꯨꯡꯁꯤꯕ ꯏꯅꯥꯎ ꯀꯦꯔꯣꯟꯖꯤꯠ ꯌꯥꯏꯔꯤꯄꯣꯛꯇꯩ ꯑꯃꯅ ꯍꯥꯏꯕꯤ, ꯃꯥꯅ ꯀꯔꯤꯅꯣ ꯍꯥꯏꯀꯥꯟꯗ ꯃꯥꯒꯤ ꯅꯣꯡꯃꯒꯤ ꯐꯣꯟꯒꯤ ꯗꯇꯥꯁꯦ ꯂꯦꯝꯃꯕ, ꯑꯗꯨ ꯑꯣꯏꯔꯗꯤ ꯃꯥꯅ ꯇꯨꯝꯕꯗ ꯑꯩꯈꯣꯏꯒꯤ ꯊꯧꯔꯝ ꯑꯃ ꯊꯥꯏ, ꯁꯥꯎꯟꯗꯨ ꯂꯩꯊꯔ ꯊꯥꯔ ꯊꯝꯃ ꯇꯨꯝꯃꯤ꯫ ꯃꯔꯝꯗꯤ ꯊꯧꯔꯝꯗꯣ ꯍꯧꯕꯗꯩ ꯂꯣꯏꯕꯧ ꯌꯦꯡꯈ꯭ꯔꯗꯤ ꯃꯥꯒꯤ ꯁꯥꯏꯠꯇꯒꯤ ꯃꯥꯒꯤ ꯂꯣꯏꯈꯤꯒꯗꯧꯔꯕ MBꯗꯣ ꯑꯗꯨꯗꯒꯤ ꯁꯤꯀꯤ ꯑꯃ ꯃꯈꯥꯏ ꯑꯃ ꯑꯩꯈꯣꯏꯗ ꯆꯪꯍꯧꯕ ꯍꯥꯏꯇꯥꯔꯦ꯫ ꯔꯦꯗꯤꯑꯣꯗꯗꯤ ꯀꯔꯤꯝ ꯂꯩꯇꯦ, ꯑꯗꯨꯕꯨ ꯑꯗꯨꯅꯤꯀꯣ ꯑꯩꯅ ꯐꯥꯒꯤ ꯑꯣꯏꯅ ꯍꯥꯏꯖꯕꯗꯣ, ꯑꯩꯒꯤ ꯏꯃꯥ ꯏꯕꯦꯜ ꯂꯩꯔꯤꯕ ꯃꯌꯥꯝ, ꯏꯄꯥ ꯏꯄꯟ, ꯑꯗꯒꯤ ꯏꯈꯨꯔꯥ ꯏꯇꯣꯟ ꯂꯩꯔꯤ ꯃꯌꯥꯝ ꯄꯨꯝꯅꯃꯛꯁꯦ ꯑꯩꯅ ꯀꯔꯤꯝ ꯇꯧ ꯉꯝꯗ꯭ꯔꯁꯨꯀꯣ, ꯃꯣꯏꯒꯤ ꯐꯣꯟ ꯑꯄꯥꯛꯄꯗꯣ, ꯌꯨꯇ꯭ꯌꯨꯕ ꯌꯦꯡꯕ ꯌꯥꯕꯗꯣ ꯑꯃꯃꯝ ꯑꯃꯃꯝ ꯂꯩꯕꯤ ꯉꯝꯃꯗꯤ ꯀꯥꯏꯅ ꯑꯩꯅ ꯐꯥꯒꯤ ꯇꯧꯖꯔꯤꯗꯣ ꯑꯗꯨꯒꯤꯅꯤ꯫ ꯑꯗꯨ ꯑꯣꯏꯔꯗꯤ ꯑꯣꯟꯊꯣꯛꯅ ꯌꯥꯝꯗꯣꯏꯖꯥꯠꯅꯤ꯫ ꯑꯗꯨꯒꯤ ꯃꯇꯝ ꯍꯥꯏꯕꯤꯌꯨ, ꯍꯥꯏꯕꯤꯌꯨ꯫ ꯑꯧ, ꯀꯩꯅꯣꯝꯇ ꯍꯥꯏꯖꯒꯦ, ꯁꯥꯔ꯫ ꯍꯥꯏꯕꯤꯌꯨ, ꯍꯥꯏꯕꯤꯌꯨ꯫ ꯑꯗꯨꯗꯤ ꯅꯣꯡꯉꯥꯜꯂꯒ ꯇꯥꯔꯁꯨ ꯈꯤꯖꯤꯛꯇ ꯑꯣꯏꯔꯁꯨ ꯀꯥꯟꯅꯕꯅꯤꯅ꯫ ꯆꯞ ꯃꯥꯟꯅꯩ, ꯆꯞ ꯃꯥꯟꯅꯩ꯫ ꯑꯧ, ꯑꯩꯁꯨ ꯑꯗꯨꯝ ꯀꯩꯅꯣ, ꯑꯩꯈꯣꯏꯒꯤ ꯅꯨꯃꯤꯗꯥꯡꯁꯤꯗꯤ ꯑꯩꯈꯣꯏꯗꯤ ꯃꯃꯥ ꯑꯃ ꯑꯣꯏꯕꯅꯤꯅ, ꯅꯨꯄꯤ ꯑꯃ ꯑꯣꯏꯕꯒꯤ ꯊꯕꯛꯁꯤ ꯈꯔ ꯑꯗꯨꯝ ꯆꯤꯟꯕꯅꯤꯅꯀꯣ꯫ ꯑꯩꯈꯣꯏ ꯅꯣꯡꯉꯥꯜꯂꯒꯅꯦ, ꯑꯩꯁꯦ ꯑꯗꯨꯝ ꯇꯥꯖꯩꯌꯦꯕ꯫ ꯍꯣꯏ, ꯍꯣꯏ, ꯊꯥꯒꯠꯆꯔꯤ, ꯊꯥꯒꯠꯆꯔꯤ꯫ ꯏꯅꯥꯎꯅꯨꯄꯤꯗꯨꯅ ꯍꯥꯏꯅꯦ, ꯗꯥꯏꯃꯟꯗ ꯈꯤꯇꯪ ꯍꯣꯠꯅꯒꯗꯧꯕ ꯑꯣꯏꯔꯒꯗꯤ ꯏꯇꯩꯃ, ꯑꯩꯅ ꯍꯪꯕꯗ ꯀꯩꯅꯣ ꯆꯤꯊꯍꯧꯔꯦ, ꯑꯩ ꯅꯣꯡꯉꯥꯜꯂꯒ ꯐꯣꯟꯗ ꯑꯣꯏꯅ ꯇꯥꯔꯒꯦ, ꯑꯃꯨꯛꯇ ꯍꯪꯕꯤꯌꯨ ꯍꯥꯏꯕ꯫ ꯀꯩꯁꯨ ꯀꯥꯏꯗꯦ, ꯀꯩꯁꯨ ꯀꯥꯏꯗꯦ, ꯆꯞ ꯃꯥꯟꯅꯩ꯫ ꯑꯗꯣ ꯅꯣꯡꯉꯥꯜꯂ ꯇꯥꯕꯤꯔꯁꯨ ꯆꯞ ꯃꯥꯟꯅꯩ, ꯑꯗꯨꯕꯨ ꯂꯥꯏꯚꯇ ꯇꯥꯕꯗꯨꯅꯗꯤ ꯑꯃꯨꯛ ꯍꯦꯜꯂꯤ꯫ ꯂꯥꯏꯚꯇ ꯂꯩꯕꯁꯤ, ꯃꯤ ꯃꯌꯥꯝ ꯂꯩꯕꯁꯦ, ꯍꯥꯏꯗꯤ ꯉꯛꯏꯅꯦꯕ, ꯀꯩꯒꯤꯅꯣ ꯃꯤ 1000, 2 ꯑꯍꯤꯡꯗ ꯁꯟꯗꯣꯛꯄ ꯊꯧꯔꯝꯁꯤꯗ ꯂꯥꯏꯚꯇ ꯂꯩꯔꯤꯁꯤ ꯀꯔꯤꯒꯤꯅꯣꯅ? ꯃꯔꯝꯗꯤ ꯃꯅꯤꯄꯨꯔꯗ ꯇꯧꯕ ꯂꯥꯏꯚ ꯍꯥꯏꯇꯥꯔꯦ, ꯌꯥꯝ ꯀꯥꯟꯅꯕ ꯑꯆꯧꯕ ꯂꯥꯏꯚ ꯍꯥꯏꯇꯥꯔꯦ, ꯑꯩꯈꯣꯏꯒꯤ ꯏꯚꯟ ꯃꯅꯤꯄꯨꯔꯒꯤ ꯁꯔꯀꯥꯔꯒꯤ ꯗꯤꯄꯥꯔꯠꯃꯦꯟꯒꯤ ꯑꯣꯔ ꯀꯩꯅꯣꯝꯃ ꯇꯧꯕꯗ, ꯏꯅꯣꯒ꯭ꯔꯦꯁꯟ ꯑꯃ ꯇꯧꯕꯗ ꯃꯤ 400 ꯌꯦꯡꯕꯁꯤ ꯌꯥꯝ ꯋꯥꯏꯑꯦꯕ꯫ ꯑꯗꯨ ꯑꯩꯈꯣꯏꯒꯤ ꯊꯧꯔꯝ ꯑꯃꯗ ꯃꯤ 2000, 3000ꯒ ꯂꯥꯏꯚꯇ ꯂꯩꯕꯤꯕꯁꯦ, ꯑꯗꯨꯕꯨ ꯍꯣꯏ, ꯊꯧꯔꯝꯗꯨ ꯄꯥꯝꯕꯤꯕꯒꯤꯅꯤ ꯍꯥꯏꯇꯥꯔꯦ꯫ ꯑꯗꯨꯒ ꯑꯩꯈꯣꯏꯅ ꯍꯦꯜꯂꯦ ꯍꯥꯏꯕꯩꯗꯤ ꯅꯠꯇꯦ꯫ ꯁꯣ, thank you. ꯁ꯭ꯋꯥꯏꯗ ꯇꯦꯟꯁꯤꯟꯖꯒꯦ, ꯃꯌꯥꯝꯅ ꯈꯪ ꯂꯩꯔꯕ ꯋꯥꯅꯤ꯫ ꯁꯟꯖꯤꯠ ꯆꯣꯡꯊꯥꯝ, ꯑꯗꯣꯝꯅ ꯍꯥꯏꯕꯤꯔꯛꯄ ꯋꯥꯐꯝꯗ PMJAY ꯀꯥꯔꯗꯇꯨ ꯁꯦꯟꯁꯁ 2011ꯗ ꯃꯤꯡ ꯌꯥꯎꯕ ꯑꯣꯏꯒꯗꯕꯅꯤ, ꯑꯗꯨꯒ ꯍꯥꯏꯔꯤꯕ ꯑꯗꯨꯗ ꯃꯤ ꯑꯃꯃꯝ ꯑꯣꯏꯕꯅꯤ꯫ ꯑꯩꯒꯤꯁꯨ 2020ꯗ ꯁꯥꯔꯒ ꯑꯦꯄꯦꯟꯗꯤꯛꯁ ꯑꯣꯄꯔꯦꯁꯟ ꯐ꯭ꯔꯤꯗ ꯇꯧꯈꯤ꯫ ꯌꯦꯁ, ꯁꯤꯅꯤ ꯃꯌꯥꯝꯒꯤ ꯊꯕꯛ ꯍꯥꯏꯁꯦ꯫ ꯑꯗꯨꯅ ꯑꯃꯅ ꯈꯪꯗꯕ, ꯑꯃꯅ ꯍꯥꯏꯔꯛꯄ, ꯑꯃꯅ ꯈꯪꯗꯕ, ꯑꯃꯅ ꯍꯥꯏꯔꯛꯄ꯫ ꯂꯥꯜꯂꯁꯨ ꯂꯥꯜꯂꯦ ꯍꯥꯏꯗꯅ ꯍꯥꯏꯔꯛꯄ ꯑꯗꯨꯒꯤ ꯋꯥꯐꯝꯗꯨꯅꯤꯁꯦ꯫ ꯀꯌꯥ ꯅꯨꯡꯉꯥꯏꯈ꯭ꯔꯕꯅꯣ꯫ ꯑꯈꯪꯕꯅ ꯑꯩ ꯈꯪꯉꯦꯅ ꯑꯈꯪꯕꯗꯨꯅ ꯂꯣꯠꯁꯜꯂꯒ ꯂꯩꯕ ꯌꯥꯗꯕꯅꯤ꯫ ꯑꯗꯨꯅꯅꯦ ꯑꯩꯈꯣꯏꯅ ꯂꯥꯎꯖꯔꯤꯗꯣ꯫ ꯑꯗꯣꯝ ꯑꯗꯣꯝꯅ ꯈꯪꯉꯒꯗꯤ ꯀꯔꯤꯒꯤ ꯂꯣꯠꯁꯤꯟꯕꯤꯔꯤꯕꯅꯣ? ꯑꯗꯣꯝꯅ ꯍꯩꯔꯤꯕ ꯏꯍꯩ ꯃꯌꯥꯝꯗꯨ ꯂꯣꯠꯂꯒ ꯄꯨꯔ ꯆꯠꯈꯤꯗꯣꯏꯗꯨ ꯀꯔꯤꯒꯤꯅꯣ? ꯑꯗꯣꯝꯅ ꯈꯪꯕꯁꯤꯡꯗꯣ ꯈꯔ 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 ꯑꯩꯈꯣꯏ ꯃꯌꯥꯝ ꯄꯨꯝꯅꯃꯛ ꯇꯝꯅꯔꯝꯁꯤ, ꯈꯪꯅꯔꯝꯁꯤ꯫ ꯃꯅꯤꯄꯨꯔ ꯄꯨꯝꯕꯁꯤ ꯂꯩꯔꯤꯕ ꯑꯩꯈꯣꯏ ꯃꯤꯑꯣꯏ ꯃꯐꯝ ꯑꯁꯤꯗꯒꯤ ꯂꯩꯔꯤꯁꯦ ꯂꯥꯈ 12 ꯐꯥꯕ ꯅꯠꯇꯦ, ꯑꯇꯩꯗꯤ ꯃꯤꯌꯥꯟ ꯆꯥ ꯉꯥꯛꯇꯅꯤ꯫ ꯑꯗꯨ ꯑꯣꯏꯔꯗꯤ ꯑꯩꯈꯣꯏ ꯄꯨꯟꯅ ꯑꯃꯨꯛꯇ ꯂꯥꯈ 12ꯁꯦ ꯒ꯭ꯌꯥꯟ ꯇꯥꯃꯤꯟꯅꯔꯒ ꯃꯥꯒꯤ ꯃꯥꯒꯤ ꯑꯈꯪꯕ ꯀꯌꯥꯗꯣ ꯈꯪꯗꯕ ꯀꯌꯥꯗ ꯇꯝꯁꯦ, ꯍꯥꯏꯁꯦ ꯍꯥꯏꯗꯅꯀꯣ꯫ ꯑꯩꯈꯣꯏ ꯁꯤꯗ ꯑꯈꯪ ꯑꯍꯩ ꯁꯥꯕ ꯑꯝꯇ ꯅꯠꯇꯦꯕ꯫ ꯑꯗꯨꯒ ꯑꯩꯈꯣꯏ ꯂꯥꯟꯅꯁꯨ ꯑꯃꯠꯇ ꯂꯧꯅꯒꯨꯝꯁꯦꯕ꯫ ꯑꯩꯅ ꯍꯥꯏꯖꯔꯦꯗꯅ, ꯖꯦꯝꯁ ꯑꯈꯪ ꯑꯍꯩ ꯁꯥꯏ ꯍꯥꯏꯅ ꯂꯧꯅꯒꯨꯝꯁꯤ꯫ ꯍꯥꯏꯕꯤꯔꯛꯄ ꯃꯌꯥꯝꯗꯨꯁꯨ, "ꯑꯁ, ꯅꯪ ꯑꯈꯪ ꯑꯍꯩ ꯁꯥꯏ, ꯑꯩꯈꯣꯏ ꯍꯥꯏꯖꯔꯣꯏ, ꯑꯩꯈꯣꯏꯒꯤ ꯏꯊꯧ ꯅꯠꯇꯦ"꯫ ꯑꯗꯨꯒ ꯑꯈꯪ ꯑꯈꯪꯕꯗꯨ ꯁꯤꯌꯥꯔ ꯇꯧꯕꯅꯤ꯫ ꯅꯣꯛꯃꯤꯟꯅꯁꯤ, ꯀꯞꯃꯤꯟꯅꯁꯤ, ꯃꯇꯦꯡ ꯄꯥꯡꯃꯤꯟꯅꯁꯤ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello, good morning, sir. ꯃꯤꯡꯒ ꯂꯩꯐꯝꯒ ꯍꯥꯏꯕꯤꯌꯨ꯫ ꯖꯃꯨꯅꯥ ꯁꯅꯥ from ꯊꯥꯕꯜ ꯆꯣꯡꯕꯗꯒꯤ꯫ ꯍꯥꯏꯕꯤꯌꯨ, ꯀꯔꯤ ꯍꯥꯏꯕꯤꯅꯤꯡꯉꯤ? ꯑꯍꯥꯟꯕꯃꯛꯇꯗ ꯗꯥꯏꯃꯟꯕꯨ ꯇꯥꯕꯤꯔꯤꯕ ꯑꯩꯈꯣꯏꯒꯤ ꯏꯔꯝꯗꯝ ꯑꯁꯤꯗ ꯂꯩꯔꯤꯕ ꯃꯤꯁꯤꯡꯗ ꯄꯥꯎꯖꯦꯜ ꯑꯃꯈꯛꯇꯪ, ꯅꯨꯡꯉꯥꯏꯇꯕ ꯄꯥꯎ ꯑꯃꯈꯛꯇꯪ ꯇꯝꯖꯒꯦ꯫ ꯑꯩꯈꯣꯏꯒꯤ ꯌꯨꯝꯗ ꯂꯣꯏꯖꯕ ꯔꯣꯀꯤ ꯀꯧꯕ ꯍꯨꯏ ꯑꯃ ꯉꯔꯥꯡꯗꯒꯤ ꯃꯥꯡꯈ꯭ꯔꯦ, ꯍꯜꯂꯛꯇ꯭ꯔꯦ꯫ ꯃꯥꯒ ꯂꯩꯃꯤꯟꯅꯕ ꯍꯨꯏ ꯃꯆꯥꯗꯣ ꯑꯗꯨꯝ ꯆꯥꯛꯆꯥꯎ ꯌꯥꯗꯗꯅ ꯂꯩꯔꯦ꯫ ꯃꯔꯝ ꯑꯗꯨꯅ ꯗꯥꯏꯃꯟꯕꯨ ꯇꯥꯕꯤꯔꯤꯕ ꯏꯆꯤꯜ ꯏꯅꯥꯎꯁꯤꯡꯅ ꯀꯔꯤꯒꯨꯝꯕ ꯍꯨꯏ ꯑꯗꯣ ꯆꯪꯁꯤꯜꯂꯛꯂꯒ ꯂꯩꯔꯒꯗꯤ ꯄꯥꯎ ꯄꯤꯕꯤꯔꯛꯎ, ꯅꯠꯇ꯭ꯔꯒ ꯗꯥꯏꯃꯟ ꯔꯦꯗꯤꯑꯣꯗ ꯇꯥꯛꯄꯤꯔꯛꯎ ꯍꯥꯏꯅ ꯍꯥꯏꯖꯔꯤ꯫ ꯑꯗꯨꯒ ꯑꯅꯤꯁꯨꯕꯗ, ꯍꯨꯏꯗꯨꯒꯤ ꯃꯆꯨꯗꯤ ꯕ꯭ꯔꯥꯎꯟ ꯃꯆꯨꯅꯦ, ꯕ꯭ꯂꯦꯛꯅꯦ, ꯋꯥꯏꯠꯅꯦ, ꯑꯍꯨꯝꯁꯤꯅ ꯂꯥꯡꯉꯤ꯫ ꯑꯗꯨꯒ ꯃꯈꯣꯡ ꯌꯦꯠ ꯊꯪꯕꯗꯅ ꯂꯤꯛꯂꯤꯅ ꯌꯥꯠꯄꯒꯤ ꯈꯤꯇꯪ ꯁꯦꯛꯄꯅꯤ꯫ ꯑꯗꯨꯒ ꯑꯅꯤꯁꯨꯕꯗꯅ ꯁꯥꯔ, ꯁꯥꯔꯒꯤ ꯑꯣꯜ ꯏꯟꯗꯤꯌꯥꯒꯤ ꯑꯣꯏꯅ ꯁꯥꯔꯒꯤ FM diamond ꯆꯦꯅꯦꯜꯁꯤꯅ ꯈ꯭ꯋꯥꯏꯗꯒꯤ ꯃꯀꯣꯛ ꯏꯊꯣꯡ ꯊꯣꯡꯅ ꯂꯥꯛꯏ ꯍꯥꯏꯕꯒꯤꯗꯃꯛ ꯁꯥꯔꯕꯨ, ꯁꯥꯔ ꯃꯌꯥꯝꯒꯤꯗꯃꯛꯇ ꯊꯧꯔꯝ ꯄꯥꯡꯊꯣꯛꯄꯤꯔꯤꯕ ꯁꯥꯔ ꯑꯃꯗꯤ ꯁꯥꯔꯒꯤ ꯁ꯭ꯇꯥꯐꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ, ꯊꯥꯒꯠꯆꯔꯤ, ꯌꯥꯝ ꯅꯨꯡꯉꯥꯏꯖꯩ꯫ ꯊꯧꯔꯝꯁꯤꯡꯗꯁꯨ ꯑꯩꯈꯣꯏꯒꯤ ꯗꯥꯏꯃꯟꯅ ꯃꯀꯣꯛ ꯊꯣꯡꯂꯛꯀꯅꯤ, ꯃꯌꯥꯝꯒꯤ ꯑꯐꯕ ꯀꯌꯥ ꯇꯧꯔꯛꯀꯅꯤ ꯍꯥꯏꯕꯁꯤ ꯊꯝꯖꯔꯒ ꯁꯥꯔ ꯂꯣꯏꯁꯤꯟꯖꯔꯦ꯫ ꯊꯥꯒꯠꯆꯔꯤ꯫ ꯑꯩꯈꯣꯏ ꯑꯍꯦꯟꯕ ꯍꯦꯟꯗꯕꯒꯤ ꯂꯝꯖꯦꯟ ꯑꯃꯈꯛꯇꯤ ꯇꯥꯟꯅꯖꯗꯦ꯫ ꯀꯔꯤꯝꯇ ꯂꯩꯇꯦ꯫ ꯀꯝꯄꯤꯠ ꯇꯧꯕ ꯂꯩꯇꯦ꯫ ꯑꯗꯨꯕꯨ ꯀꯝꯄꯤꯇꯤꯁꯟ ꯍꯥꯏꯁꯦ ꯌꯥꯝꯅ ꯐꯩ ꯑꯃꯔꯣꯝꯗ꯫ ꯀꯝꯄꯤꯇꯤꯁꯟ ꯂꯩꯕꯅ ꯑꯃꯅ ꯑꯃꯗꯒꯤ ꯍꯦꯟꯅꯅꯕ ꯍꯣꯠꯅꯔꯛꯄꯗ ꯍꯥꯏꯇꯥꯔꯦꯅꯦ꯫ ꯑꯗꯨꯒꯤꯗꯤ ꯌꯥꯝ ꯗꯔꯀꯥꯔ ꯂꯩ꯫ ꯈꯨꯡꯒꯪ ꯑꯃꯗꯁꯨ ꯆꯥꯎꯈꯠ ꯈꯣꯡꯊꯥꯡꯒꯤ ꯃꯔꯝꯗ ꯍꯥꯏꯇꯥꯔꯦ, MLA ꯑꯃ ꯂꯩꯔꯁꯨ, MLA ꯑꯣꯏꯔꯛꯀꯗꯧꯕ ꯑꯃꯒ ꯑꯅꯤꯒ ꯑꯍꯨꯝꯒ ꯃꯣꯏ ꯃꯔꯤ ꯃꯉꯥꯁꯤꯅ ꯑꯝꯇꯪ ꯀꯦꯟꯗ꯭ꯔꯗꯨꯗ ꯇꯛꯈꯥꯏꯔꯛꯄ, ꯑꯃꯅ ꯑꯃꯨꯛ ꯃꯩ ꯊꯥꯟꯖꯜꯂꯛ, ꯑꯃꯅ ꯑꯃꯨꯛ ꯄꯨꯈ꯭ꯔꯤ ꯇꯧꯁꯜꯂꯛ, ꯑꯃꯅ ꯑꯃꯨꯛ ꯀꯣꯏꯂꯥ ꯊꯥꯖꯜꯂꯛ, ꯑꯗꯩ ꯑꯃꯅ ꯑꯃꯃꯨꯛ ꯁꯦꯝꯖꯜꯂꯛ, ꯑꯗꯩꯗꯤ MLA ꯑꯣꯏꯔꯤꯗꯨꯁꯨ ꯂꯩ ꯉꯝꯃꯣꯏꯕ꯫ ꯃꯥꯁꯨ ꯍꯦꯛꯇ ꯐꯨꯛ ꯍꯧꯒꯠꯇꯅꯀꯣ, "ꯑꯦꯁ, ꯃꯁꯤꯗꯤ ꯕꯦꯔꯥꯅꯤꯅ, ꯑꯩꯅ ꯚꯣꯠ ꯀꯥꯔꯤꯉꯩꯁꯤꯗ ꯑꯇꯩꯁꯤ ꯀꯥꯈꯠꯂꯛꯄ ꯇꯥꯔꯦꯅ" ꯃꯥꯁꯨ ꯄꯨꯊꯣꯛ ꯄꯨꯊꯣꯛꯇꯅ ꯄꯪꯁꯦꯝꯗ ꯁꯦꯝꯃꯛꯀꯅꯤꯒ꯫ ꯑꯩꯈꯣꯏ ꯀꯝꯄꯤꯇꯤꯁꯟꯁꯤ ꯐꯩ, ꯑꯗꯨꯕꯨ ꯄꯨꯊꯣꯛꯏꯕꯁꯤꯡ, ꯚꯣꯠ ꯂꯦꯞꯀꯗꯕꯁꯤꯡꯗꯨꯗꯤ ꯃꯗꯨ ꯀꯣꯟꯁꯇꯤꯇ꯭ꯌꯨꯟ, ꯑꯩꯈꯣꯏꯒꯤ ꯀꯩꯅꯣꯅ ꯄꯤꯕꯗ ꯍꯥꯏꯇꯥꯔꯦ, ꯀꯣꯟꯁꯇꯤꯇ꯭ꯌꯨꯁꯟꯅ ꯄꯤꯕ ꯅꯤꯌꯣꯝꯗ ꯑꯗꯨꯃꯥꯏꯅ ꯄꯩꯁꯥ ꯄꯨꯊꯣꯛꯑꯣ ꯍꯥꯏꯕꯗꯤ ꯂꯩꯇꯦ꯫ ꯃꯗꯨ ꯇꯧꯕ ꯌꯥꯕꯒꯤ ꯀꯩꯅꯣꯗꯤ, ꯔꯨꯜꯗꯤ ꯂꯩꯇꯦꯕ꯫ ꯑꯗꯨꯕꯨ ꯀꯝꯄꯤꯇꯤꯁꯟ ꯍꯥꯏꯇꯥꯔꯦ, ꯀꯝꯄꯤꯇꯤꯁꯟꯒꯤ ꯀꯥꯟꯅꯕꯁꯨ ꯑꯗꯨꯝ ꯂꯩꯇꯕꯗꯤ ꯅꯠꯇꯦ ꯍꯥꯏꯖꯔꯤꯕ꯫ ꯂꯦꯝꯅ ꯄꯤꯖꯔꯒ ꯃꯥꯡꯍꯜꯂꯒ ꯃꯤ ꯃꯌꯥꯝ ꯂꯤꯚꯔ ꯁꯤꯜꯍꯟꯗꯧ ꯁꯔꯨꯛꯄꯨꯗꯤ ꯅꯨꯄꯤꯁꯨ ꯀꯥꯟꯅꯕ, ꯅꯨꯄꯥꯁꯨ ꯀꯥꯟꯅꯕ, ꯑꯍꯜꯁꯤꯡꯁꯨ ꯀꯥꯟꯅꯕ, ꯑꯗꯣꯝꯗ ꯑꯣꯏꯅ ꯊꯥꯗꯕꯤꯕꯅ ꯐꯩꯌꯦꯕ꯫ ꯌꯨ ꯃꯌꯥꯝ ꯄꯤꯊꯛꯑꯒ ꯂꯤꯚꯔ ꯁꯤꯔꯣꯁꯤꯁ ꯇꯧꯍꯟꯗꯅ ꯃꯋꯥ ꯃꯄꯨꯔꯣꯏꯕꯁꯤꯡꯗꯣ ꯊꯨꯅ ꯊꯨꯅ ꯁꯤꯗꯅ ꯂꯨꯈ꯭ꯔꯥꯕꯤ ꯃꯁꯤꯡ ꯍꯦꯟꯒꯠꯍꯟꯗꯧ ꯁꯔꯨꯛꯄꯨꯗꯤ, ꯑꯍꯜ ꯂꯃꯟꯁꯨ ꯌꯥꯕ, ꯑꯉꯥꯡꯁꯨ ꯌꯥꯕ, ꯄꯨꯂꯞ ꯌꯥꯕꯗ ꯄꯨꯈ꯭ꯔꯤ ꯐꯖꯕ ꯑꯃ ꯍꯦꯛ ꯇꯧꯕꯤꯕ, then ꯂꯝꯄꯥꯛ ꯐꯖꯕ ꯑꯃ ꯍꯦꯛ ꯁꯦꯝꯕꯤꯕ, ꯁꯥꯟꯅ ꯈꯣꯠꯅꯕ ꯇꯧꯅꯕ ꯅꯍꯥꯁꯤꯡ ꯃꯕꯨꯛ ꯀꯪꯕ ꯍꯟꯊꯅꯕ, ꯃꯗꯒꯤ ꯀꯔꯤ ꯍꯥꯏꯇꯥꯔꯦ, ꯂꯝꯕꯤ ꯊꯣꯡꯒꯥꯏꯁꯤ ꯎꯀꯨꯒ ꯁꯦꯝꯕꯤꯗꯅ ꯊꯣꯡꯒ ꯁꯦꯝꯕꯤꯔꯗꯤ ꯌꯥꯝ ꯅꯨꯡꯉꯥꯏꯕ ꯋꯥꯅꯤ꯫ ꯑꯦꯅꯤꯋꯦ, ꯊꯥꯒꯠꯆꯔꯤ ꯍꯟꯅ ꯍꯥꯏꯕꯤꯔꯤꯕ ꯑꯗꯣꯝꯒꯤꯁꯨ ꯍꯨꯏ ꯑꯃ ꯃꯥꯡꯈꯤꯕꯒꯤ ꯍꯥꯏꯕꯤꯔꯛꯏ꯫ ꯁꯣ, ꯀꯅꯥꯒꯨꯝꯕꯒꯤ ꯏꯃꯨꯡꯗ ꯍꯦꯟꯖꯟꯕ ꯌꯥꯎꯔꯁꯨ ꯄꯤꯕꯤꯔꯛꯄꯗ ꯃꯤꯑꯣꯏꯕꯒꯤ ꯃꯤꯅꯨꯡꯁꯤ ꯌꯦꯡꯉꯒ ꯀꯔꯤꯁꯨ ꯀꯥꯏꯕ ꯂꯩꯇꯦ꯫ ꯑꯖꯤꯠ, ꯋꯥꯡꯈꯦꯝ ꯑꯖꯤꯠ, thank you so much. ꯁꯛꯐꯝ ꯑꯃꯗꯤ ꯈꯣꯟꯖꯦꯜꯒ, ꯈꯣꯟꯖꯦꯜꯅ ꯍꯦꯟꯅ ꯐꯖꯩ ꯀꯥꯏꯅꯁꯨ ꯍꯥꯏꯕꯤꯔꯛꯑꯦ꯫ ꯀꯩꯁꯨ ꯀꯥꯏꯕ ꯂꯩꯇꯦ, ꯑꯗꯣꯝꯒꯤ ꯋꯥꯈꯜꯂꯣꯟꯅꯤ꯫ ꯁꯛꯇꯤ ꯌꯦꯡꯕꯤꯔꯨꯅꯨ꯫ ꯑꯩ ꯌꯥꯝ ꯐꯕ ꯃꯤꯅꯤ ꯍꯥꯏꯅ ꯑꯩꯅꯗꯤ ꯍꯥꯏꯖꯔꯣꯏ, ꯑꯗꯨꯕꯨ ꯁꯛꯐꯝꯅ ꯃꯤꯒꯤ ꯃꯒꯨꯟ ꯂꯦꯞꯀꯗꯕ ꯅꯠꯇꯦ, ꯇꯧꯊꯣꯔꯛꯄꯅ ꯃꯤꯒꯤ ꯃꯒꯨꯟ ꯂꯦꯞꯀꯗꯕꯅꯤ ꯍꯥꯏꯇꯥꯔꯦ꯫ ꯃꯔꯨ ꯂꯨꯛꯄ ꯎꯍꯩ, ꯃꯥꯅ ꯄꯥꯜꯂꯤꯕ ꯎꯍꯩꯗꯤ ꯃꯔꯨ ꯂꯨꯛꯅꯕ ꯌꯥꯝꯅ ꯄꯥꯟꯕꯅ ꯃꯔꯨ ꯂꯨꯛꯏ꯫ ꯄꯥꯝꯕꯤ ꯌꯥꯝ ꯐꯖꯔꯁꯨ ꯌꯥꯝ ꯄꯥꯟꯗ꯭ꯔꯗꯤ ꯄꯥꯝꯕꯤꯗꯣ ꯃꯔꯨ ꯂꯨꯛꯇꯦ, ꯃꯊꯛꯇ ꯍꯥꯏꯒꯠꯂꯒ ꯑꯩ ꯃꯉꯥꯏꯔꯦ ꯍꯥꯏꯗꯨꯅ ꯂꯩꯕꯅꯤ꯫ ꯊꯣꯏꯗꯣꯛꯄ ꯂꯩꯇꯦ, ꯃꯔꯨ ꯂꯨꯛꯏ ꯍꯥꯏꯖꯕꯩ ꯋꯥꯗꯤ ꯅꯠꯇꯦꯀꯣ꯫ ꯍꯣꯠꯇꯤ ꯍꯣꯠꯅꯖꯔꯤꯕꯅꯤ, ꯂꯨꯛꯇꯕ ꯂꯨꯛꯄ ꯍꯥꯏꯕꯗꯨꯅ ꯃꯤꯌꯥꯝꯅ ꯂꯦꯞꯄꯤꯌꯨ꯫ ꯑꯗꯨꯒ ꯈꯣꯟꯖꯦꯜ ꯑꯃꯗꯤ ꯁꯛꯐꯝꯒꯤ ꯋꯥꯗꯤ ꯍꯥꯏꯇꯥꯔꯦ꯫ ꯁꯣ, ꯊꯥꯒꯠꯆꯔꯤ ꯍꯥꯏꯕꯤꯔꯛꯄꯁꯤꯒꯤꯗꯃꯛꯇꯗꯤ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯁꯤ꯫ ꯍꯩꯔꯣꯛꯇꯒꯤ ꯕꯤꯖꯦꯄꯤꯅꯦ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯑꯩ ꯄꯨꯛꯅꯤꯡꯒꯤ ꯀꯔꯤꯒꯨꯝꯕ ꯑꯃꯈꯛꯇꯪ ꯁꯥꯔ ꯍꯣꯏ ꯍꯥꯏꯕꯤꯌꯨ, ꯍꯥꯏꯕꯤꯌꯨ꯫ ꯊꯧꯔꯝꯁꯤꯗ ꯍꯥꯏꯖꯒꯦ ꯇꯧꯕ꯫ ꯍꯥꯏꯕꯤꯌꯨ, ꯃꯇꯝ ꯑꯗꯣꯝꯒꯤ ꯃꯤꯅꯤꯠ ꯍꯧꯖꯤꯟꯈ꯭ꯔꯦ, ꯍꯥꯏꯕꯤꯌꯨ꯫ ꯁꯥꯔ, ꯑꯩꯁꯦ ꯍꯧꯈꯤꯕ ꯖꯨꯟꯒꯤ ꯇꯥꯡ 22ꯗ ꯀꯣꯚꯤꯗ ꯇꯦꯁ ꯇꯧꯕꯗꯅꯦ, ꯀꯣꯔꯣꯅꯥ ꯄꯣꯖꯤꯇꯤꯚ ꯑꯣꯏꯌꯦꯅ ꯂꯥꯏꯌꯦꯡꯉꯝꯕꯅꯦꯕ꯫ ꯑꯗꯣ ꯍꯧꯖꯤꯛ ꯍꯤꯗꯥꯛ ꯀꯥꯞꯄꯗꯣ ꯌꯥꯒꯗ꯭ꯔꯥ ꯌꯥꯔꯣꯏꯗ꯭ꯔꯥ ꯈꯔꯇ ꯍꯪꯒꯦ ꯇꯧꯕ꯫ ꯊꯥ ꯀꯌꯥ ꯐꯥꯔꯒꯦ? ꯊꯥꯁꯦ 3ꯃꯨꯛꯇꯤ ꯆꯪꯉꯛꯑꯦ꯫ ꯑꯣꯀꯦ, ꯑꯗꯣ 3 ꯁꯨꯔꯒꯗꯤ ꯃꯤꯡ ꯆꯟꯁꯤꯟꯐꯝꯗ ꯑꯗꯨꯝ ꯇꯧꯔꯒ MO ꯑꯃꯗ ꯑꯝꯇꯪ ꯍꯪꯕꯤꯔꯣ꯫ ꯃꯗꯨ ꯑꯗꯨꯝ ꯊꯥ 3 ꯁꯨꯔꯗꯤ ꯌꯥꯔꯛꯑꯅꯤ ꯀꯥꯞꯄ, ꯁꯣꯏꯗꯅ ꯃꯤꯡ ꯆꯟꯁꯤꯟꯕꯤꯔꯣ꯫ ꯑꯗꯨꯒ MO ꯑꯣꯏꯔꯤꯕꯗꯨꯗ ꯑꯗꯨꯝ ꯇꯥꯟꯅꯕꯤꯕ ꯌꯥꯔꯅꯤ ꯍꯥꯏꯇꯥꯔꯦ꯫ ꯁꯥꯔ, ꯀꯩꯅꯣꯝꯇꯪ ꯍꯥꯏꯖꯍꯧꯒꯦ꯫ ꯑꯩ ꯀꯩꯅꯣ, ꯏꯁꯥꯁꯤꯁꯨ ꯕ꯭ꯂꯥꯏꯟꯅꯦꯕ꯫ ꯑꯗꯣ ꯆꯠꯊꯣꯛ ꯈꯣꯠꯇꯣꯛꯄꯁꯨ ꯈꯤꯇꯪ ꯅꯨꯡꯉꯥꯏꯇꯕ ꯍꯥꯏꯇꯥꯔꯦ꯫ ꯑꯗꯨ ꯂꯩꯀꯥꯏ ꯂꯩꯀꯥꯏꯒꯤ ꯀꯥꯞꯄ ꯂꯥꯛꯀꯅꯤ ꯍꯥꯏꯕ, ꯑꯗꯨꯗ ꯀꯥꯞꯄꯅ ꯐꯒꯗ꯭ꯔꯥ? ꯍꯣꯁꯄꯤꯇꯥꯜꯗ? ꯍꯧꯖꯤꯛꯄꯨ ꯂꯩꯀꯥꯏꯒꯤ ꯀꯥꯞꯄ ꯂꯥꯛꯑꯅꯤ ꯍꯥꯏꯕ꯭ꯔꯅꯦ? ꯁꯥꯔ, ꯑꯗꯨ ꯂꯥꯛꯀꯗꯧꯕ ꯈꯔꯗꯤ ꯋꯥꯠꯂꯤ꯫ ꯃꯗꯨ ꯌꯥꯝ ꯋꯥꯠꯈꯤꯅꯤ, ꯑꯗꯨ ꯉꯥꯏꯔꯤꯉꯩꯗ ꯅꯥꯕꯅ ꯍꯜꯂꯛꯀꯅꯤ꯫ ꯑꯗꯨꯅ ꯀꯥꯞꯍꯧꯕꯅ ꯐꯩꯌꯦ, ꯑꯗꯨ ꯉꯥꯏꯕꯤꯔꯨꯅꯨ꯫ ꯌꯨꯝꯒꯤ ꯃꯤ ꯂꯩꯔꯗꯤ ꯈꯨꯠ ꯁꯝꯃꯒ ꯑꯗꯨꯝ ꯆꯠꯃꯤꯟꯅꯔ ꯂꯣꯏꯔꯦ ꯀꯩꯅꯣ꯫ ꯀꯥꯞꯊꯣꯛꯄꯤꯌꯣ꯫ ꯃꯔꯝꯗꯤ ꯏꯁꯥ ꯕ꯭ꯂꯥꯏꯟ ꯑꯣꯏꯕꯒꯨꯝꯕ, ꯁꯤꯒꯨꯝꯕꯁꯦ ꯃꯣꯏꯅ ꯉꯁꯥꯏꯒꯤ ꯂꯦꯡꯕ ꯑꯣꯠꯄ ꯊꯕꯛ ꯏꯪꯈꯥꯡ ꯁꯨꯔꯗꯤ ꯐꯕ꯫ ꯁꯨꯝ ꯑꯌꯥꯝꯕꯅ ꯕ꯭ꯂꯥꯏꯟꯅꯤ ꯍꯥꯏꯗꯅ ꯌꯨꯝꯗ ꯐꯝꯃꯒ ꯍꯨꯃꯥꯡ ꯇꯥꯗ꯭ꯔꯗꯤ ꯏꯁꯥꯒꯤ ꯏꯃ꯭ꯌꯨꯟ ꯁꯤꯁꯇꯦꯝ ꯌꯥꯝꯅ ꯁꯣꯜꯂꯦꯕ꯫ ꯑꯗꯨꯅ ꯏꯃ꯭ꯌꯨꯟ ꯁꯤꯁꯇꯦꯝ ꯁꯣꯟꯕꯅꯤꯅ ꯅꯥꯕꯒꯤ ꯆꯥꯡ ꯌꯥꯝꯅ ꯋꯥꯡꯉꯦꯕꯀꯣ꯫ ꯍꯣꯏ, ꯁꯥꯔ꯫ ꯑꯗꯨꯅꯅꯤ, ꯇꯁꯦꯡꯅ ꯍꯥꯏꯀꯥꯟꯗꯤ ꯑꯩꯈꯣꯏ ꯃꯤꯠ ꯎꯖꯔꯁꯨ ꯑꯩ ꯏꯁꯥꯒꯤ ꯏꯃ꯭ꯌꯨꯟ ꯁꯤꯁꯇꯦꯝ ꯈꯔ ꯁꯣꯟꯗꯅ ꯑꯩꯁꯨ ꯅꯥꯔꯤꯗꯨꯅꯦꯕ ꯍꯟꯗꯛ꯫ ꯑꯗꯨꯅ ꯈꯪꯉꯤ, ꯑꯩꯅ ꯅꯨꯃꯤꯗꯥꯡ ꯋꯥꯏꯔꯝ ꯍꯦꯛ ꯌꯧꯕꯒ ꯑꯍꯤꯡ ꯅꯨꯡꯊꯤꯜ ꯇꯨꯝꯗ꯭ꯔꯕꯅꯤꯅ, ꯑꯗꯒꯤ ꯆꯥꯕ ꯊꯛꯄꯒꯤ ꯍꯥꯏꯇꯥꯔꯦꯀꯣ, ꯁꯤꯒꯨꯝꯕꯒꯤ ꯇꯥꯏꯃꯤꯡ ꯈꯔ ꯁꯣꯏꯕ, ꯑꯗꯨꯅ ꯊꯕꯛꯅ ꯍꯦꯟꯕꯅꯤꯅ ꯁꯥꯗꯧ ꯊꯨꯡꯕ ꯋꯥꯕꯁꯦ ꯑꯗꯨꯝ ꯂꯩꯌꯦꯕ꯫ ꯑꯗꯨꯅ ꯑꯗꯨꯝꯕ ꯂꯩꯕꯅꯤꯅ ꯂꯥꯏꯅꯥꯗꯣ ꯑꯩꯈꯣꯏꯗ ꯂꯥꯏꯅ ꯑꯗꯨꯝ ꯆꯪꯕ ꯉꯝꯃꯤꯅꯤ ꯍꯥꯏꯇꯥꯔꯦ꯫ So, thank you so much. ꯑꯗꯨ ꯀꯥꯞꯊꯣꯛꯄꯤꯌꯨ꯫ ꯀꯔꯤ ꯆꯤꯊꯕ ꯂꯩꯕꯤꯔꯤ? ꯁꯥꯔ, ꯁꯥꯔ, ꯀꯩꯅꯣꯝꯇꯪ ꯍꯥꯏꯖꯍꯧꯒꯦ꯫ ꯃꯇꯝꯗꯤ ꯈꯤꯇꯪ ꯁꯥꯡꯗꯤ ꯁꯥꯡꯉꯦ꯫ ꯑꯩ ꯏꯁꯥꯁꯦ ꯍꯥꯟꯅꯗꯒꯤꯁꯨ ꯑꯩ ꯃꯤꯠ ꯅꯥꯕꯁꯤꯅ ꯇꯥꯏꯅꯔꯛꯀꯅꯤ, ꯍꯥꯔꯠꯇ ꯄ꯭ꯔꯣꯕ꯭ꯂꯦꯝ ꯈꯤꯇꯪ ꯂꯩꯌꯦꯅ ꯁꯥꯔ ꯁꯆꯤꯟꯗꯣ, ꯃꯥꯅ ꯌꯦꯡꯕꯤꯕꯅꯦ꯫ ꯑꯗꯣ ꯑꯩ ꯍꯟꯗꯛꯀꯤ ꯃꯇꯝ ꯈꯔꯗꯤ ꯕꯟ ꯇꯧꯗꯅ ꯆꯠꯄ ꯉꯝꯗꯅ ꯑꯃꯨꯛꯀꯁꯨ ꯂꯩꯔꯦꯕ꯫ ꯑꯗꯣ ꯆꯠꯄꯗ ꯗꯣꯛꯇꯔꯅ ꯑꯃꯨꯛ ꯌꯥꯏꯒ ꯌꯥꯗꯦꯒ ꯇꯧꯒꯗ꯭ꯔꯥ ꯍꯥꯏꯅ ꯈꯟꯕ꯫ ꯑꯗꯨꯅꯤ, ꯚꯦꯛꯁꯤꯟ ꯀꯥꯞꯄꯒꯗꯤ ꯗꯣꯛꯇꯔꯅꯁꯨ ꯈꯔꯁꯨ ꯆꯪꯕ ꯌꯥꯗꯣꯏꯅꯤ꯫ ꯚꯦꯛꯁꯤꯟ ꯀꯥꯞꯇ꯭ꯔꯤꯒ ꯍꯥꯏꯔꯗꯤ ꯑꯃꯨꯛ ꯍꯦꯟꯅ ꯗꯣꯛꯇꯔꯅ ꯌꯥꯅꯤꯡꯉꯣꯏꯗꯣꯏꯅꯤꯀꯣ꯫ ꯑꯗꯨꯅ ꯚꯦꯛꯁꯤꯟ ꯀꯥꯞꯊꯣꯛꯄꯤꯌꯨ, ꯊꯥ 3 ꯐꯥꯔꯒꯗꯤ꯫ ꯑꯗꯨꯅ ꯆꯦꯛꯁꯤꯟꯕꯤꯌꯨ, ꯃꯔꯝꯗꯤ ꯍꯤꯗꯥꯛ ꯑꯃꯈꯛ ꯀꯥꯞꯈ꯭ꯔꯦꯅ ꯑꯩ ꯅꯥꯔꯣꯏ ꯍꯥꯏꯅꯤꯡꯉꯥꯏ ꯂꯩꯇꯦ꯫ ꯑꯩ ꯏꯁꯥꯃꯛ ꯍꯤꯗꯥꯛ ꯀꯥꯞꯈ꯭ꯔ ꯃꯇꯨꯡꯗꯅꯤ ꯑꯗꯨꯝ ꯅꯥꯔꯤꯗꯣ꯫ ꯑꯗꯨꯅ ꯆꯦꯛꯁꯤꯟꯕꯤꯒꯗꯕꯅꯤ ꯍꯥꯏꯇꯥꯔꯦ꯫ ꯆꯦꯛꯁꯤꯟꯕꯗꯒꯤ ꯍꯦꯟꯅ ꯐꯕ ꯂꯩꯇꯦ꯫ ꯑꯗꯨꯅ ꯑꯩꯈꯣꯏ ꯆꯦꯛꯁꯤꯟꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯑꯩ ꯈꯣꯡꯖꯥꯟꯗꯒꯤ ꯕꯤꯅꯣ꯫ ꯍꯥꯏꯕꯤꯌꯨ, ꯀꯔꯤ ꯍꯥꯏꯕꯤꯅꯤꯡꯉꯤ? ꯍꯜꯂꯣ꯫ ꯇꯥꯖꯔꯤ, ꯐꯖꯅ ꯍꯥꯏꯕꯤꯌꯨ꯫ ꯑꯣ, ꯑꯩ ꯈꯣꯡꯖꯥꯟꯗꯒꯤ ꯕꯤꯅꯣꯏꯅꯦ꯫ ꯑꯩ ꯇꯥꯖꯔꯦ, ꯇꯥꯖꯔꯦ, ꯂꯣꯏꯅ ꯇꯥꯖꯔꯦ꯫ ꯑꯗꯣꯝꯒꯤ ꯋꯥꯐꯝ ꯍꯥꯏꯕꯤꯁꯤ꯫ ꯑꯣ, ꯁꯥꯔꯒꯤꯗꯔ ꯀꯩꯅꯣ, ꯅꯣꯡꯃ ꯑꯦꯗꯚꯣꯀꯦꯠ ꯑꯃꯅ ꯑꯩꯈꯣꯏꯒꯤ ꯃꯟꯇ꯭ꯔꯤ MLAꯒꯨꯝꯕꯁꯤ ꯊꯕꯛ ꯇꯧꯗ꯭ꯔꯕꯗꯤ ꯃꯥꯒꯤ ꯃꯊꯛꯇ RTI ꯊꯥꯕ ꯌꯥꯏꯅ ꯍꯥꯏꯈꯤꯕ꯫ ꯀꯅꯥꯅ? ꯔꯦꯗꯤꯑꯣ ꯄ꯭ꯔꯣꯒ꯭ꯔꯥꯝ ꯑꯃꯗ꯫ ꯃꯤꯅ ꯍꯥꯏꯈꯤꯕ? ꯀꯩꯗꯧꯕ? ꯀꯅꯥꯅ ꯍꯥꯏꯕꯅꯣ ꯍꯥꯏꯕ? ꯀꯅꯥꯅ ꯍꯥꯏꯕꯅꯣ ꯍꯥꯏꯕ? ꯀꯩꯅꯣ, ꯎꯀꯤꯜ ꯑꯃ ꯎꯅꯕꯗ ꯍꯥꯏꯈꯤꯕ꯫ ꯑꯣ, ꯑꯇꯣꯞꯄ ꯃꯤꯅ ꯍꯥꯏꯕ꯫ ꯑꯣ, ꯑꯣꯀꯦ, ꯑꯣꯀꯦ, ꯑꯗꯨꯅꯤ꯫ ꯍꯥꯏꯕꯤꯁꯦ, ꯍꯥꯏꯕꯤꯁꯦ, ꯍꯥꯏꯕꯤꯌꯨ꯫ ꯑꯗꯨ ꯃꯥꯒꯤ ꯃꯊꯛꯇ RTI ꯊꯥꯗꯣꯏꯁꯦ, ꯍꯧꯗꯣꯡꯒꯤ ꯃꯉꯛꯁꯝꯗ ꯎꯆꯤꯅ ꯁꯔꯤꯛ ꯌꯥꯟꯕꯒꯤ ꯐꯤꯕꯝ ꯇꯥꯔꯦ꯫ ꯍꯣꯏ, ꯍꯣꯏ꯫ ꯑꯉꯝꯕꯅꯤꯅ ꯀꯔꯤ ꯀꯔꯤ ꯇꯧꯔꯛꯀꯅꯤ ꯍꯥꯏꯕꯒꯤ ꯋꯥꯐꯝꯅꯤ ꯍꯥꯏꯇꯥꯔꯦꯅꯦ꯫ ꯃꯥꯅꯦ, ꯍꯣꯏ꯫ ꯍꯣꯏ, RTI ꯊꯥꯕꯁꯤ ꯌꯥꯗꯤ ꯌꯥꯏ, ꯑꯗꯣ RTI ꯊꯥꯕ ꯌꯥꯗꯕꯗꯤ ꯂꯩꯇꯦ꯫ RTIꯗꯤ ꯊꯥꯔꯨꯅꯤꯀꯣ꯫ RTI ꯊꯥꯔꯀꯥꯟꯗ ꯅꯪꯅ ꯑꯩꯉꯣꯟꯗ RTI ꯊꯥꯏꯌꯦꯅ ꯌꯦꯛꯅꯕꯗꯤ ꯂꯩꯔꯛꯄꯁꯨ ꯌꯥꯏ꯫ ꯀꯅꯥꯒꯨꯝꯕ ꯄꯨꯛꯆꯦꯜ ꯆꯥꯎꯕꯗꯤ, "ꯑꯦ, ꯃꯥ ꯈꯪꯗꯗꯅ ꯇꯧꯖꯔꯤꯅꯤ, ꯃꯥꯒꯤ ꯅꯤꯌꯣꯝꯗꯣ ꯐꯖꯅ ꯇꯥꯛꯄꯤꯈ꯭ꯔ ꯂꯣꯏꯔꯦꯅ" ꯑꯗꯨꯝ ꯈꯟꯕꯤꯔꯗꯤ ꯐꯕ꯫ ꯑꯗꯣ ꯃꯤ ꯑꯁꯤ ꯃꯈꯜ ꯌꯥꯝꯃꯤꯀꯣ꯫ ꯑꯗꯣ ꯁꯨꯃꯥꯏꯅ ꯇꯧꯕꯗ RTI ꯊꯥꯏ, RTI ꯊꯥꯔꯨꯕꯩ ꯅꯣꯡꯃꯩꯅ ꯀꯥꯞꯄ ꯍꯥꯠꯈꯤꯕ ꯃꯌꯥꯝ ꯂꯩꯌꯦꯕ ꯀꯣ, ꯁꯨꯃꯥꯏꯅ ꯇꯧꯕꯁꯦ꯫ ꯑꯩꯈꯣꯏ ꯁꯤꯗꯗꯤ ꯅꯠꯇꯦꯀꯣ, ꯃꯄꯥꯟ ꯂꯝꯗꯒꯗꯤ ꯊꯣꯛꯑꯦꯕ꯫ ꯅꯪꯅ ꯑꯩꯉꯣꯟꯗ RTI ꯊꯥꯏ, ꯅꯪꯅ ꯑꯩꯉꯣꯟꯗ ꯀꯦꯁ ꯇꯧꯋꯦ ꯀꯥꯏꯅ ꯇꯧꯕꯁꯨ ꯂꯩꯌꯦꯕ꯫ ꯏꯚꯟ ꯑꯩꯈꯣꯏꯅꯁꯨ ꯂꯤꯂꯥ ꯑꯃ ꯍꯥꯏꯇꯥꯔꯦ, ꯄ꯭ꯔꯙꯥꯅꯤ ꯄ꯭ꯔꯙꯥꯟ ꯑꯅ ꯂꯥꯏꯕꯛꯇ ꯍꯪꯂꯤꯅ ꯁꯨꯃꯥꯡ ꯂꯤꯂꯥ ꯑꯃꯈꯛ ꯑꯩꯈꯣꯏꯅ ꯁꯥꯟꯅꯖꯈꯤ꯫ ꯑꯗꯨꯒꯤ ꯁꯥꯟꯅꯕ ꯂꯤꯂꯥ ꯑꯗꯨꯗꯁꯨ ꯄ꯭ꯔꯙꯥꯟ ꯑꯃꯒꯤ ꯃꯊꯛꯇ RTI ꯊꯥꯔꯨꯕꯒꯤ ꯄ꯭ꯔꯙꯥꯟꯗꯨꯅ ꯅꯣꯡꯃꯩꯅ ꯀꯥꯞꯄ ꯍꯥꯠꯂꯦꯕꯀꯣ, ꯑꯩꯈꯣꯏ ꯋꯥꯔꯤꯗꯨꯗ ꯍꯥꯏꯇꯥꯔꯦ꯫ ꯁꯣ, ꯃꯗꯨꯃꯥꯏꯅ ꯍꯦꯛꯇ ꯇꯧꯅꯤ ꯍꯥꯏꯕ ꯋꯥ ꯅꯠꯇꯦ, ꯑꯗꯨꯒ ꯇꯧꯔꯣꯏ ꯍꯥꯏꯅꯤꯡꯉꯥꯏꯁꯨ ꯂꯩꯇꯦꯗ, ꯇꯝ ꯉꯝꯗꯦꯕ ꯍꯧꯖꯤꯛꯇꯤ꯫ ꯃꯔꯝꯗꯤ ꯅꯣꯡꯃꯩ ꯄꯥꯏꯕꯁꯤ ꯀꯅꯥ ꯀꯅꯥ ꯄꯥꯏꯒꯦꯗ ꯍꯧꯖꯤꯛꯇꯤ ꯑꯗꯨꯝ ꯈꯔ ꯈꯔ ꯑꯗꯨꯝ ꯄꯥꯏꯔꯗꯤ ꯑꯗꯨꯝ ꯅꯣꯡꯃꯩ ꯑꯗꯨꯝ ꯄꯥꯏꯗꯅ ꯍꯧꯖꯤꯛꯁꯦ꯫ ꯇꯝ ꯉꯝꯗꯦ ꯍꯥꯏꯖꯔꯤꯕ꯫ ꯑꯗꯨ ꯅꯣꯡꯃꯩꯗꯤ ꯑꯩ ꯏꯁꯥ ꯉꯥꯛꯊꯣꯛꯅꯅꯕꯅꯤ, ꯃꯤ ꯍꯥꯠꯅꯅꯕꯗꯤ ꯅꯠꯇꯦꯕ꯫ ꯑꯗꯣ ꯑꯆꯨꯝꯕꯅꯤ ꯍꯥꯏꯕꯤꯔꯤꯕ, ꯑꯗꯨ ꯂꯝꯕꯥ ꯄꯥꯕ ꯉꯝꯃꯣꯏꯗꯧꯕꯗꯨꯗ ꯑꯣꯏꯔꯣꯏꯗꯕ ꯍꯥꯏꯕ ꯋꯥꯈꯜ ꯑꯃ ꯊꯝꯕꯤꯕꯅꯤ ꯍꯥꯏꯇꯥꯔꯦ꯫ ꯊꯥꯒꯠꯆꯔꯤ ꯍꯟꯅ ꯍꯟꯅ꯫ ꯑꯃꯔꯖꯤꯠ ꯈꯨꯃꯟ, ꯁꯟꯖꯤꯠ ꯍꯌꯦꯡ ꯂꯥꯛꯑꯒꯗꯤ ꯑꯗꯨꯝ ꯁꯟꯖꯤꯠ ꯂꯥꯛꯄꯒꯤ ꯊꯣꯛꯄ ꯑꯗꯨꯝ ꯇꯧꯍꯟꯖꯒꯦ꯫ ꯂꯥꯛꯇ꯭ꯔꯒꯗꯤ ꯃꯥꯗꯤ ꯑꯣꯖꯥ ꯑꯣꯏꯖꯕꯅꯤꯅ ꯍꯥꯏꯇꯥꯔꯦ, ꯃꯃꯥꯡꯁꯨ ꯂꯥꯛꯈꯤꯗꯦ꯫ ꯑꯗꯨꯅ ꯃꯌꯥꯝꯅ ꯁꯟꯖꯤꯠ ꯌꯥꯝ ꯁꯣꯜꯂꯦ, ꯑꯗꯣ ꯂꯥꯛꯄꯤꯔꯒꯗꯤ ꯍꯥꯏꯗꯅ ꯊꯝꯈꯤꯕꯅꯤ꯫ ꯉꯁꯥꯏ ꯑꯌꯨꯛꯁꯨ ꯑꯩꯅ ꯊꯥꯡꯖ ꯅꯨꯃꯤꯠꯀꯤ ꯊꯧꯔꯝꯗꯨ ꯑꯩꯈꯣꯏꯒꯤ ꯀꯩꯅꯣ ꯇꯧꯕꯤꯌꯨ, ꯃꯤꯌꯥꯝꯒꯤ ꯄꯥꯎꯗꯝ ꯍꯥꯏꯕ ꯊꯧꯔꯝꯗꯨ ꯃꯥꯅ ꯂꯥꯛꯈꯤꯗꯕꯗꯒꯤ ꯄ꯭ꯔꯣꯒ꯭ꯔꯥꯝꯗꯣ ꯑꯩꯈꯣꯏꯅ ꯀꯛꯈꯤꯕꯅꯤ꯫ ꯃꯥꯅ ꯑꯣꯖꯥ ꯑꯣꯏꯕꯅꯤꯅ ꯃꯇꯝꯗꯣ ꯑꯩꯈꯣꯏꯒꯤ ꯃꯦꯇ꯭ꯔꯤꯛ ꯑꯦꯛꯖꯥꯝꯒꯤ ꯌꯥꯝꯅ ꯆꯤꯟꯁꯤꯜꯂꯛꯄ ꯑꯣꯏꯈꯤꯕ꯫ ꯑꯗꯨꯅ ꯍꯧꯖꯤꯛꯇꯤ ꯃꯥꯅ ꯑꯃꯨꯛ ꯁꯪꯉꯒꯗꯤ ꯑꯃꯨꯛ ꯊꯧꯔꯝꯗꯨ ꯍꯤꯡꯅꯅꯕꯒꯤ ꯏꯕꯥꯅꯤ ꯋꯥꯔꯤ ꯁꯥꯟꯅꯩ꯫ ꯑꯗꯨꯒ ꯑꯃꯔꯖꯤꯠ ꯈꯨꯃꯟꯅ ꯁꯟꯖꯤꯠ ꯁꯥꯏꯈꯣꯝꯕꯨ ꯌꯥꯝꯅ ꯅꯨꯡꯁꯤꯖꯕ ꯑꯃꯗꯤ ꯊꯧꯔꯝ ꯇꯥꯕꯤꯅꯤꯡꯕꯒꯤ ꯋꯥꯐꯝ ꯍꯥꯏꯕꯤꯔꯛꯄ ꯍꯥꯏꯇꯥꯔꯦ꯫ ꯑꯗꯨꯕꯨ ꯍꯌꯦꯡꯗꯤ ꯅꯣꯡꯃꯥꯏꯖꯤꯡ ꯅꯨꯃꯤꯠꯅꯤ, ꯑꯣꯖꯥ ꯙꯅꯕꯤꯔ ꯂꯥꯏꯁ꯭ꯔꯝꯒ ꯎꯅꯕꯒꯤ ꯄ꯭ꯔꯣꯒ꯭ꯔꯥꯝ ꯂꯩꯖꯩ꯫ ꯁꯣ, ꯊꯥꯒꯠꯆꯔꯤ ꯊꯧꯔꯝꯁꯤꯒꯤꯗꯤ ꯍꯥꯏꯇꯥꯔꯦ꯫ ꯍꯌꯦꯡꯁꯨ ꯁꯣꯏꯗꯅ ꯃꯌꯥꯝ ꯄꯨꯝꯅꯃꯛ ꯁꯔꯨꯛ ꯌꯥꯕꯤꯌꯨ꯫ ꯃꯤꯡ ꯑꯃꯗꯤ ꯂꯩꯐꯝ ꯍꯥꯏꯕꯤꯁꯤ꯫ ꯑꯣ, ꯁꯥꯔ, ꯑꯩ ꯇꯈꯦꯜꯗꯒꯤ ꯂꯣꯡꯖꯝ ꯑꯣꯡꯕꯤ ꯁꯤꯂꯥ꯫ ꯍꯥꯏꯕꯤꯁꯤ, ꯀꯔꯤ ꯍꯥꯏꯕꯤꯅꯤꯡꯉꯤ, ꯀꯔꯤ ꯊꯝꯕꯤꯅꯤꯡꯉꯤ? ꯁꯥꯔꯒꯤ ꯇꯌꯥꯏ ꯁꯤꯔꯤꯌꯦꯜꯗꯣ ꯇꯥꯕ ꯌꯥꯝ ꯅꯨꯡꯉꯥꯏ ꯍꯥꯏꯒꯦ ꯇꯧꯕ꯫ ꯑꯗꯨ ꯈꯛꯇꯔꯣ? ꯑꯁ, ꯍꯥꯏꯅꯤꯡꯕꯗꯤ ꯌꯥꯝꯃꯤ ꯁꯥꯔ, ꯑꯗꯣ ꯑꯍꯥꯟꯕꯅꯤ ꯂꯣꯏ ꯊꯥꯒꯠꯈ꯭ꯔꯦ꯫ ꯚꯦꯛꯁꯤꯟ ꯀꯥꯞꯄꯤꯔꯕ꯭ꯔꯣ? ꯍꯥ? ꯚꯦꯛꯁꯤꯟ ꯀꯥꯞꯄꯤꯔꯕ꯭ꯔꯣ? ꯑꯣ, ꯀꯥꯞꯄꯦ ꯁꯥꯔ, ꯑꯍꯥꯟꯕ꯫ ꯊꯥꯒꯠꯆꯔꯤ꯫ ꯍꯣꯔꯦꯟ ꯀ꯭ꯔꯥꯏꯝ ꯔꯤꯄꯣꯔꯠ ꯊꯥꯔꯛꯀꯗꯕ ꯅꯠꯇ꯭ꯔꯣ ꯁꯥꯔ? ꯀ꯭ꯔꯥꯏꯝ ꯔꯤꯄꯣꯔꯠꯇꯤ ꯇꯧꯗ꯭ꯔꯦ ꯍꯧꯖꯤꯛꯇꯤ꯫ ꯀ꯭ꯔꯥꯏꯝ ꯑꯞꯗꯦꯠ ꯍꯥꯏꯕ ꯑꯣꯏꯔꯝꯗꯧ ꯃꯥꯜꯂꯦꯀꯣ꯫ ꯀ꯭ꯔꯥꯏꯝ ꯑꯞꯗꯦꯠ ꯍꯥꯏꯕꯤꯕ꯭ꯔꯣ? ꯍꯣꯏ, ꯀ꯭ꯔꯥꯏꯝ ꯑꯞꯗꯦꯠ ꯑꯣꯏꯔꯒꯗꯤ ꯍꯣꯔꯦꯟ ꯌꯦꯡꯁꯦ, ꯅꯪꯉꯒꯗꯤꯀꯣ꯫ ꯑꯩꯈꯣꯏ ꯁꯤꯁꯇꯦꯝ ꯗꯥꯎꯟ ꯇꯧꯕꯅꯤꯅ ꯈꯔ ꯁꯦꯝ ꯁꯥꯕꯒꯤ ꯃꯇꯝꯁꯦ ꯂꯧꯕ ꯍꯥꯏꯇꯥꯔꯦ꯫ ꯑꯗꯣ ꯍꯣꯔꯦꯟꯗꯤ ꯁꯣꯏꯗꯅ ꯇꯧꯕ ꯉꯝꯖꯕ꯭ꯔꯥ ꯍꯥꯏꯅ ꯌꯦꯡꯖꯔꯤ, ꯌꯦꯡꯃꯤꯟꯅꯁꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯃꯤꯡꯒ ꯂꯩꯐꯝꯒ ꯍꯥꯏꯕꯤꯁꯤ꯫ ꯍꯜꯂꯣ, ꯀꯛꯆꯤꯡꯗꯒꯤꯅꯦꯕꯀꯣ ꯑꯩꯈꯣꯏ꯫ ꯍꯜꯂꯣ꯫ ꯏꯁꯥꯒꯤ ꯃꯤꯡ ꯀꯔꯤ ꯀꯧꯒꯦ? ꯑꯣ, ꯀꯛꯆꯤꯡꯗꯒꯤ ꯇꯣꯝꯆꯧꯕꯤ ꯀꯧꯋꯦꯕꯀꯣ, ꯁꯥꯔ꯫ ꯍꯥꯏꯕꯤꯌꯨ, ꯐꯣꯟꯗꯣ ꯃꯌꯦꯛ ꯈꯔ ꯁꯦꯡꯗ꯭ꯔꯦ꯫ ꯍꯥꯏꯕꯤꯌꯨ, ꯍꯥꯏꯕꯤꯌꯨ꯫ ꯀꯔꯤ ꯍꯥꯏꯕꯤꯅꯤꯡꯕ? ꯇꯣꯝꯆꯧꯕꯤ ꯀꯧꯋꯦꯕ꯫ ꯍꯥꯏꯕꯤꯌꯨ, ꯍꯥꯏꯕꯤꯌꯨ꯫ ꯑꯗꯣꯝꯒꯤ ꯋꯥꯐꯝ ꯍꯥꯏꯕꯤꯕ ꯌꯥꯔꯦ, ꯍꯥꯏꯕꯤꯌꯨ꯫ ꯑꯣ, ꯀꯛꯆꯤꯡꯗꯒꯤ ꯇꯣꯝꯆꯧꯕꯤ ꯀꯧꯏ, ꯕꯦꯡꯒ꯭ꯂꯣꯔꯗ ꯂꯩꯖꯕꯅꯦꯕꯀꯣ꯫ ꯑꯩ ꯇꯥꯖꯔꯦ, ꯑꯍꯨꯝ ꯃꯔꯤꯔꯛ ꯇꯥꯖꯔꯦ꯫ ꯑꯗꯣ ꯀꯛꯆꯤꯡꯗꯒꯤ ꯇꯣꯝꯆꯧꯕꯤ ꯀꯧꯏ ꯑꯗꯨꯝ ꯍꯥꯏ ꯂꯩꯗꯣꯏꯔꯥ? ꯃꯈꯥ ꯍꯥꯏꯕꯤꯗꯣꯏꯔꯥ? ꯑꯩ ꯃꯈꯥꯁꯨ ꯍꯥꯏꯖꯔꯛꯀꯦ ꯑꯗꯨꯝ꯫ ꯍꯥꯏꯕꯤꯔꯣ, ꯍꯥꯏꯕꯤꯔꯣ, ꯃꯈꯥ ꯍꯥꯏꯕꯤꯔꯣ꯫ ꯑꯣ, ꯀꯩꯅꯣꯅꯦ, ꯑꯩꯈꯣꯏ ꯕꯦꯡꯒ꯭ꯂꯣꯔꯗ ꯂꯩꯕꯁꯤ ꯑꯁꯤꯗ ꯀꯛꯆꯤꯡꯒꯤꯅꯦꯕꯀꯣ, ꯍꯋꯥꯏꯖꯥꯔꯒ ꯕꯣꯔꯥ ꯌꯣꯟꯁꯤꯗ ꯐꯪꯖꯩꯌꯦꯗ, ꯀꯩꯅꯣꯒꯤ ꯗꯥꯏꯃꯟꯒꯤ ꯊꯣꯡꯗ ꯍꯥꯏꯒꯦꯗ ꯅꯤꯡꯁꯤꯡꯖꯔꯛꯄ꯫ ꯀꯔꯤ ꯀꯔꯤ ꯐꯪꯉꯦꯕ? ꯀꯛꯆꯤꯡꯗꯒꯤꯅꯦ ꯕꯣꯔꯥꯒ ꯍꯋꯥꯏꯖꯥꯔꯒ꯫ ꯀꯅꯥꯅ ꯄꯨꯔꯛꯏꯅꯣ? ꯀꯅꯥꯅ ꯌꯣꯟꯕꯤꯔꯤꯅꯣ? ꯅꯠꯇꯦ, ꯌꯣꯟꯕ ꯅꯠꯇꯦ, ꯑꯩꯈꯣꯏꯅ ꯌꯣꯟꯖꯒꯦ ꯍꯥꯏꯕ꯫ ꯗꯥꯏꯃꯟꯒꯤ ꯊꯣꯡꯗ ꯕꯦꯡꯒ꯭ꯂꯣꯔꯗ ꯂꯩꯕ ꯃꯌꯥꯝꯁꯤ ꯇꯥꯍꯟꯖꯒꯦꯗꯅ ꯍꯥꯏꯖꯕꯅꯦꯕ꯫ ꯑꯣ, ꯕꯦꯡꯒ꯭ꯂꯣꯔꯗ ꯂꯩꯔꯤꯕ ꯃꯌꯥꯝꯅ ꯍꯋꯥꯏꯖꯥꯔ ꯆꯥꯕꯤꯅꯤꯡꯉꯗꯤ, ꯀꯛꯆꯤꯡꯒꯤ ꯕꯣꯔꯥ ꯆꯥꯕꯤꯅꯤꯡꯉꯗꯤ ꯑꯩꯈꯣꯏꯗ ꯍꯥꯏꯕꯤꯔꯛꯎ, ꯁꯤꯅꯦꯕ ꯅꯠꯇ꯭ꯔꯣ? ꯑꯗꯣꯝꯅ ꯍꯥꯏꯕ ꯈꯨꯍꯥꯏꯗꯨꯗꯤ ꯑꯗꯣꯝꯅ ꯐꯪꯉꯦ ꯍꯥꯏꯕꯗꯨꯗ ꯂꯧꯁꯟꯕ ꯑꯩꯅ ꯋꯥꯔꯨꯕ꯫ ꯐꯔꯦ, ꯌꯥꯝ ꯅꯨꯡꯉꯥꯏꯖꯔꯦ꯫ ꯍꯥꯏꯕꯤꯌꯨ, ꯍꯥꯏꯕꯤꯌꯨ꯫ ꯑꯗꯨ ꯃꯤꯅ ꯍꯪꯕ ꯍꯥꯏꯔꯛꯑꯁꯨ ꯑꯗꯣꯝꯒꯤ ꯅꯝꯕꯔꯁꯦ ꯄꯤꯈꯤꯒꯦ꯫ ꯅꯝꯕꯔ ꯑꯃ ꯄꯤꯖꯔꯛꯀꯦ, ꯐꯣꯟ ꯅꯝꯕꯔ꯫ ꯍꯧꯖꯤꯛꯇꯤ ꯅꯨꯡꯉꯥꯏꯔꯔꯣꯏꯌꯦ꯫ ꯑꯗꯣꯝꯒꯤ ꯅꯝꯕꯔꯗꯨꯗ ꯍꯣꯔꯦꯟ ꯊꯥꯕꯤꯔꯛꯑꯣ ꯃꯦꯁꯦꯖ ꯑꯃ ꯀꯣ꯫ ꯍꯣ, ꯍꯣ, ꯍꯣ꯫ ꯍꯣꯏ, ꯊꯧꯔꯝꯁꯤꯗ ꯑꯩꯈꯣꯏꯅ ꯃꯌꯥꯝ ꯍꯧꯖꯤꯛ ꯇꯥꯕꯤꯔꯕꯅꯤꯅ ꯑꯩꯅ ꯑꯗꯣꯝꯒꯤ ꯅꯝꯕꯔꯁꯤꯗꯒꯤ ꯂꯧꯕꯤꯔꯣ ꯍꯥꯏꯗꯅꯀꯣ, ꯑꯩ ꯁꯣꯝꯒꯤ ꯅꯝꯕꯔꯁꯦ ꯄꯤꯖꯈ꯭ꯔꯒꯦ꯫ ꯑꯗꯨꯒ ꯍꯪꯉꯛꯄ ꯌꯥꯎꯔꯁꯨ ꯕꯦꯡꯒ꯭ꯂꯣꯔꯗ ꯍꯋꯥꯏꯖꯥꯔ ꯆꯥꯅꯤꯡꯕ, ꯑꯗꯨꯒ ꯀꯛꯆꯤꯡ ꯕꯣꯔꯥ ꯆꯥꯕꯤꯅꯤꯡꯕ ꯂꯩꯔꯗꯤ ꯍꯥꯏꯔꯤꯕ ꯅꯝꯕꯔꯁꯤꯗ ꯄꯥꯎ ꯐꯥꯎꯕꯤꯔꯛꯎ ꯍꯥꯏꯗꯅ ꯍꯥꯏꯖꯈ꯭ꯔꯒꯦ꯫ ꯌꯥꯝ ꯅꯨꯡꯉꯥꯏꯔꯦ꯫ ꯍꯣ, ꯍꯣ꯫ ꯀꯔꯤ ꯀꯔꯤ ꯑꯇꯩ ꯍꯥꯏꯕꯤꯅꯤꯡꯕ ꯂꯩꯕꯤꯔꯤ? ꯌꯥꯝ ꯅꯨꯡꯉꯥꯏꯖꯔꯦ꯫ ꯑꯗꯨꯗꯤ ꯌꯥꯝ Thank you, thank you, thank you. ꯌꯥꯝ ꯅꯨꯡꯉꯥꯏꯖꯔꯦ꯫ ꯐꯣꯟꯁꯦ ꯈꯤꯇꯪ ꯇꯥꯟꯅꯕ ꯋꯥꯠꯄ ꯃꯥꯜꯂꯦ, ꯑꯩꯅ ꯍꯥꯏꯕꯁꯦ ꯇꯥꯕ ꯋꯥꯠꯄ꯫ ꯑꯗꯨꯒ ꯅꯦꯠꯋꯥꯛꯅ ꯑꯣꯏꯔꯝꯒꯅꯦꯅ ꯈꯜꯂꯦ꯫ ꯁꯣ, ꯌꯥꯝ ꯅꯨꯡꯉꯥꯏꯖꯩ꯫ ꯁꯤꯅꯤ ꯈꯨꯗꯣꯡꯆꯥꯕ ꯀꯌꯥ꯫ ꯍꯋꯥꯏꯖꯥꯔꯒꯤ ꯑꯦꯗꯚꯔꯇꯥꯏꯁ ꯇꯧꯕꯁꯨ ꯌꯥꯔꯦ꯫ ꯕꯦꯡꯒ꯭ꯂꯣꯔꯗ ꯂꯩꯔꯤꯕꯁꯤꯡ ꯍꯋꯥꯏꯖꯥꯔ ꯆꯥꯕꯤꯅꯤꯡꯉꯗꯤ, ꯑꯩꯈꯣꯏ ꯒꯣꯕꯤꯟ ꯈꯨꯃꯟ ꯍꯋꯥꯏꯖꯥꯔ ꯆꯥꯅꯤꯡꯉꯗꯤ ꯐꯣꯟ ꯅꯝꯕꯔ ꯂꯧꯕ ꯌꯥꯔꯦ꯫ ꯍꯋꯥꯏꯖꯥꯔꯒꯥꯏꯁꯤꯅ ꯍꯥꯎꯕꯁꯦ ꯍꯥꯎꯈ꯭ꯔꯖꯥꯠꯅꯤꯅꯦ꯫ ꯏꯀꯥꯏꯊꯕꯤꯗꯣ ꯑꯗꯨꯝ ꯃꯀꯛ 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 ꯀꯛꯑꯒ, ꯆꯒꯦꯝ ꯄꯣꯝꯕ ꯍꯥꯏꯇꯥꯔꯦꯅꯦꯀꯣ, ꯍꯋꯥꯏꯖꯥꯔꯒ ꯏꯀꯥꯏꯊꯕꯤꯒ ꯉꯥ ꯑꯌꯥꯏꯕꯒ ꯍꯥꯎꯈ꯭ꯔꯕꯖꯥꯠꯅꯤ꯫ ꯁꯣ, ꯃꯊꯦꯜ ꯑꯃꯅꯤ ꯍꯥꯏꯇꯥꯔꯦ, ꯏꯔꯝꯗꯝꯁꯤꯒꯤ ꯏꯟꯗꯤꯖꯤꯅꯁ ꯐꯨꯗ ꯍꯥꯏꯇꯥꯔꯦꯅꯦ꯫ ꯌꯥꯝ ꯍꯥꯎꯈ꯭ꯔꯖꯥꯠꯅꯤ, ꯑꯝꯇꯪ ꯆꯥꯔ ꯌꯦꯡꯕꯤꯌꯨ꯫ ꯏꯀꯥꯏꯊꯕꯤꯒ ꯍꯋꯥꯏꯖꯥꯔꯒ ꯆꯒꯦꯝ ꯑꯝꯇ ꯄꯣꯝꯕꯤꯌꯨ꯫ ꯑꯗꯨꯒ ꯍꯋꯥꯏꯖꯥꯔꯒ ꯄꯥꯟꯒ ꯆꯒꯦꯝ ꯄꯣꯝꯕꯁꯨ ꯑꯗꯨꯝ ꯃꯩ ꯇꯥꯏ ꯍꯥꯏꯇꯥꯔꯦꯅꯦ꯫ ꯁꯣ, ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯏꯕꯨꯡꯉꯣ ꯌꯥꯏꯔꯤꯄꯣꯛ ꯕꯤꯁ꯭ꯋꯅꯥꯊ ꯂꯩꯔꯛ ꯑꯆꯧꯕꯗꯒꯤꯅꯦ, ꯃꯌꯥꯏ ꯂꯩꯀꯥꯏ꯫ ꯑꯗꯣ ꯏꯇꯥꯎꯗ ꯑꯩ ꯀꯩꯅꯣꯝꯇ ꯍꯥꯏꯖꯒꯦꯅ ꯇꯧꯕ꯫ ꯍꯥꯏꯕꯤꯌꯨ꯫ ꯑꯩꯈꯣꯏꯒꯤ ꯍꯧꯖꯤꯛꯇꯤ ꯂꯥꯡꯕꯟ ꯊꯥꯅꯤꯗꯣ, ꯏꯕꯨꯡꯉꯣ꯫ ꯑꯩꯈꯣꯏꯒꯤ ꯃꯩꯇꯩ ꯈꯨꯟꯅꯥꯏꯁꯤꯗ ꯎꯁꯣꯞ ꯃꯦꯂꯥꯅ ꯑꯃꯁꯨ ꯂꯩꯗꯣ꯫ ꯃꯁꯤꯗꯩꯁꯤꯗ ꯆꯥꯛ ꯏꯁꯤꯡ ꯇꯧꯕꯁꯤꯗ ꯑꯩꯈꯣꯏꯒꯤ ꯂꯦꯝꯍꯜꯂꯤꯕ ꯃꯌꯥꯝꯁꯤ ꯎꯕꯗ ꯄꯥꯕꯨꯡꯗꯤ ꯑꯣꯟꯊꯣꯛꯅ ꯄꯥꯝꯃꯨꯖꯈ꯭ꯔꯦ꯫ ꯑꯩꯈꯣꯏꯒꯤ ꯏꯃꯥ ꯏꯟꯗꯣꯟ, ꯃꯔꯨꯞ ꯃꯄꯥꯡ, ꯑꯍꯜ ꯂꯃꯟ, ꯂꯥꯏ ꯒꯨꯔꯨꯁꯤꯡꯅ ꯆꯥꯛꯄꯨ ꯏꯟꯖꯥꯡꯕꯨ ꯃꯃꯤꯠ ꯂꯥꯎꯅ ꯂꯥꯎꯅ ꯌꯦꯡꯉꯒ ꯉꯝꯒꯗꯧꯕꯗ ꯆꯥꯕꯤꯗꯕ, ꯃꯥꯡꯈꯤꯕ ꯃꯌꯥꯝꯁꯤ ꯈꯜꯂꯨꯕꯗ ꯄꯥꯕꯨꯡꯁꯤ ꯌꯥꯝꯅ ꯄꯥꯝꯃꯨꯖꯈ꯭ꯔꯦꯗ꯫ ꯑꯗꯨꯃꯇ ꯑꯩ ꯗꯥꯏꯃꯟꯒꯤ ꯊꯣꯡꯁꯤꯗ ꯑꯐꯕ ꯈꯨꯟꯅꯥꯏ ꯃꯥꯡꯉꯤꯕ ꯃꯌꯥꯝꯁꯦ ꯑꯃꯨꯛꯇꯪ ꯆꯦꯛꯁꯤꯟꯃꯤꯟꯅꯁꯤꯅ ꯃꯩꯇꯩ ꯈꯨꯟꯅꯥꯏꯁꯦ ꯈꯤꯇꯪ ꯐꯅꯕꯅ ꯍꯥꯏꯖꯒꯦꯅ ꯅꯤꯡꯁꯤꯡꯖꯕꯅꯤ꯫ ꯊꯥꯒꯠꯆꯔꯤ ꯍꯥꯏꯕꯤꯔꯛꯄꯁꯦ꯫ ꯑꯗꯨꯒ ꯍꯣꯏ, ꯆꯥꯛ ꯎꯁꯣꯞ ꯃꯥꯡꯍꯟꯕꯒꯤ ꯍꯥꯏꯇꯥꯔꯦ, ꯑꯩꯈꯣꯏꯒꯤ ꯁꯦꯜꯐ ꯁꯥꯔꯚꯤꯁꯁꯦ, ꯑꯗ ꯀꯔꯤ ꯍꯥꯏꯇꯥꯔꯦ, ꯑꯩꯈꯣꯏꯒꯤ ꯆꯥꯕꯗꯁꯨ ꯑꯩꯈꯣꯏꯅ ꯄꯨꯈꯝꯗ ꯃꯌꯥꯝ ꯃꯌꯥꯝ ꯊꯤꯖꯤꯟꯕ ꯃꯥꯡꯍꯟꯕꯁꯦ ꯌꯥꯝ ꯐꯠꯇꯕ ꯍꯥꯏꯇꯥꯔꯦ꯫ ꯃꯁꯤ ꯁꯦꯝꯗꯣꯛꯄ ꯌꯥꯏ, ꯖꯦꯅꯦꯔꯦꯁꯟ ꯑꯃꯅ ꯁꯦꯝꯗꯣꯛꯄ ꯌꯥꯏ꯫ ꯑꯩꯈꯣꯏꯒꯤ ꯈ꯭ꯋꯥꯏ ꯐꯖꯗꯕꯁꯤꯅ ꯀꯔꯤꯅꯣ ꯍꯥꯏ ꯀꯥꯟꯗ, ꯍꯧꯖꯤꯛꯇꯤ ꯃꯍꯤꯛ ꯃꯇꯥꯏꯒꯤ ꯃꯇꯝꯅꯤꯗꯣ, ꯑꯗꯨꯅ ꯆꯥꯛ ꯏꯁꯤꯡꯗꯣ ꯐꯖꯅ ꯊꯣꯡꯉꯅꯤ, ꯐꯖꯅ ꯊꯥꯅꯤ, ꯑꯗꯨꯒ ꯃꯌꯥꯝ ꯄꯨꯟꯅ ꯆꯥꯃꯤꯟꯅꯗꯣꯏꯅꯦꯅ ꯄꯨꯈꯝꯗꯣ ꯄꯔꯦꯡ ꯇꯧꯔ ꯂꯩꯕꯥꯛꯇ ꯂꯣꯏꯅ ꯊꯝꯃꯅꯤ꯫ ꯂꯩꯄꯥꯛ ꯍꯥꯏꯁꯤꯅ ꯀꯔꯤꯅꯣ ꯍꯥꯏꯗ ꯑꯩꯈꯣꯏꯅ ꯆꯠꯅꯕ ꯈꯣꯡꯒꯨꯟ ꯆꯠꯅꯕꯗꯨꯅꯦꯕ꯫ ꯈꯣꯡꯒꯨꯟ ꯃꯊꯛꯇꯨꯗ ꯆꯥꯛ ꯄꯨꯈꯝꯗꯨ ꯊꯝꯃꯅꯤ, ꯑꯗꯨꯒ ꯆꯥꯛꯇꯣ ꯍꯥꯞꯄꯒ ꯆꯥꯗꯣꯏꯅꯤ꯫ ꯆꯥꯛ ꯌꯦꯟꯕꯗꯨꯅꯁꯨ ꯍꯣꯔꯦꯟ ꯃꯔꯤ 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 ꯃꯥꯏ ꯈꯣꯡꯗꯨ ꯆꯠꯇꯣꯏꯅꯤ꯫ ꯆꯄꯜꯕꯨꯗꯤ ꯇꯣꯡꯉꯣꯏ, ꯎꯐꯨꯟ ꯈꯔꯗꯤ ꯑꯗꯨꯝ ꯄꯥꯏꯁꯤꯜꯂꯝꯗꯣꯏꯅꯤ꯫ ꯑꯗꯨꯅ ꯈ꯭ꯋꯥꯏꯗꯒꯤ ꯚꯥꯏꯔꯁꯀ ꯅꯛꯅꯔꯒ ꯆꯥꯕꯁꯤ ꯂꯩꯕꯥꯛꯇ ꯊꯝꯃ ꯆꯥꯕꯁꯤꯅ ꯑꯣꯏꯔꯛꯏꯅꯦꯕ꯫ ꯑꯗꯨꯅ ꯃꯁꯤꯗꯤ ꯃꯤꯒꯤ ꯃꯇꯧ ꯇꯝꯕꯩ ꯋꯥ ꯅꯠꯇꯦ, ꯑꯗꯨ ꯑꯗꯥ ꯅꯠꯇꯦ꯫ ꯑꯩꯈꯣꯏꯅ ꯏꯄꯥ ꯏꯄꯨꯅ ꯆꯠꯅꯔꯝꯕ ꯑꯣꯏꯔꯒꯁꯨ ꯃꯁꯤꯒꯤ ꯀꯥꯡꯂꯣꯟꯁꯤ ꯐꯠꯇ꯭ꯔꯦ ꯍꯥꯏꯗꯤ ꯁꯦꯝꯗꯣꯛꯄ ꯀꯩꯁꯨ ꯀꯥꯏꯗꯦꯕ꯫ ꯑꯗꯣ ꯏꯄꯥ ꯏꯄꯨꯅ ꯂꯣꯏ ꯆꯠꯂꯝꯕꯅꯤ ꯍꯥꯏꯅ ꯅꯍꯥꯟꯋꯥꯏ ꯍꯨ ꯈꯔꯒ ꯊꯛꯑꯝꯃꯦꯅ ꯑꯩꯈꯣꯏ ꯍꯨ ꯊꯛꯀꯗ꯭ꯔꯅꯦ? ꯍꯣꯏ, ꯍꯨ ꯊꯛꯑꯦ ꯍꯥꯏꯕꯒꯤ ꯋꯥꯕꯨꯗꯤ ꯅꯠꯇꯦꯀꯣ꯫ ꯑꯗꯨ ꯐꯖꯕꯗꯣ ꯂꯣꯏ ꯑꯣꯟꯊꯣꯛꯄ ꯌꯥꯏ꯫ ꯆꯥꯛ ꯏꯁꯤꯡꯁꯤ ꯐꯖꯅ ꯊꯣꯡꯉꯒ ꯃꯁꯥ ꯅꯥꯟ ꯅꯥꯟꯅ ꯅꯥꯀꯟꯗ ꯂꯩꯔꯒ ꯂꯦꯞꯄꯒ ꯇꯉꯥꯏ ꯐꯗꯕꯁꯤꯡꯗꯨꯅ ꯃꯥꯅ ꯆꯥꯅꯤꯡ ꯆꯥꯅꯤꯡꯕꯗꯣ, "ꯑꯩ ꯍꯋꯥꯏꯖꯥꯔꯗꯣ ꯍꯥꯞꯄꯛꯑꯣ, ꯉꯥꯗꯣ ꯍꯥꯞꯄꯤꯔꯛꯀꯅꯨ, ꯑꯗꯒꯤ ꯈꯣꯡꯗ꯭ꯔꯨꯝ ꯀꯩꯅꯣꯗꯣ ꯍꯥꯞꯄꯤꯔꯛꯑꯣ, ꯑꯗꯒꯤꯗꯤ ꯉꯥ ꯑꯇꯥꯎꯕꯗꯣ ꯍꯥꯞꯄꯤꯔꯛꯑꯅꯨ, ꯍꯥꯞꯄꯤꯔꯛꯑꯣ"ꯕꯨ ꯍꯥꯏꯔꯁꯨꯀꯣ, ꯃꯥꯅ ꯉꯝꯒꯗꯕ ꯆꯥꯡꯗꯨ ꯆꯥꯕ, ꯑꯗꯨꯒ ꯋꯥꯠꯂꯒꯁꯨꯅꯦ, ꯑꯃꯨꯛ ꯑꯁꯦꯡꯕ ꯑꯃ ꯄꯥꯏꯔꯒ ꯀꯩꯅꯣꯒ ꯀꯩꯅꯣꯒꯗꯣ ꯈꯤꯇꯪ ꯍꯥꯞꯄꯤꯔꯛꯑꯣ ꯆꯥꯒꯦ ꯍꯥꯏꯔꯒ ꯑꯗꯨꯃꯥꯏꯅ ꯆꯥꯔꯁꯨ ꯄꯣꯠꯁꯦ ꯃꯥꯡꯍꯜꯂꯣꯏ ꯍꯥꯏꯇꯥꯔꯦ꯫ ꯐꯨꯗ ꯋꯦꯁꯇꯦꯖ, ꯐꯨꯗ ꯆꯤꯟꯖꯥꯛ ꯃꯥꯡꯍꯟꯕꯁꯦ ꯑꯗꯨꯅ ꯌꯥꯝ ꯐꯠꯇꯕꯅꯤ꯫ ꯃꯁꯤ ꯑꯩꯈꯣꯏꯗꯤ ꯎꯁꯣꯞꯇ ꯃꯥꯡꯉꯤꯕ ꯆꯥꯛ ꯌꯦꯟꯁꯥꯡ ꯃꯌꯥꯝꯁꯤꯗꯤ ꯑꯁ ꯑꯔꯣꯏꯕꯅꯤ ꯀꯩꯅꯣꯅꯦ꯫ ꯑꯗꯨ ꯁꯣꯝꯗꯅ ꯆꯥꯕ ꯊꯛꯄ ꯐꯪꯗꯕ ꯃꯌꯥꯝꯅꯦꯕ꯫ ꯃꯗꯨ ꯐꯖꯅ ꯊꯣꯡ ꯊꯥꯛꯑꯒ ꯄꯦꯀꯦꯠ ꯄꯦꯀꯦꯠ ꯁꯥꯔꯒ ꯍꯥꯏꯇꯥꯔꯦ, ꯏꯃꯨꯡꯗꯨꯒꯤ ꯃꯤꯗꯨꯅ ꯙꯔꯃ ꯌꯥꯝꯅ ꯂꯩ ꯇꯥꯔꯒꯗꯤ ꯚꯦꯟ ꯑꯃ ꯊꯧꯔꯒ ꯚꯦꯟ ꯑꯃꯒꯤ ꯃꯅꯨꯡꯗꯅꯦ ꯑꯩꯈꯣꯏꯒꯤ ꯉꯁꯥꯏꯒꯤ ꯉꯥ ꯊꯣꯡꯕ ꯀꯔꯤ ꯀꯔꯤꯗꯣ ꯄꯨꯂꯞ ꯇꯧꯔꯀꯥꯟꯗ ꯑꯩꯈꯣꯏꯒꯤ ꯗꯤꯁꯄꯣꯖꯤꯕꯜ ꯀꯩꯅꯣꯃꯗ ꯍꯥꯞꯄꯤꯔꯒ ꯍꯥꯏꯇꯥꯔꯦꯀꯣ, ꯃꯗꯨ ꯄꯨꯔꯒ ꯑꯃꯨꯛ ꯌꯦꯟꯕ ꯆꯠꯄ ꯌꯥꯏꯑꯕ꯫ ꯀꯩꯁꯨ ꯀꯥꯏꯗꯦ ꯀꯩꯅꯣ, ꯂꯝꯕꯤꯗ ꯆꯠꯄ ꯀꯥꯟꯗ ꯉꯁꯤ ꯑꯩꯈꯣꯏꯒꯤ ꯏꯄꯥ ꯂꯩꯈꯤꯗꯕꯒꯤ, ꯏꯃꯥ ꯂꯩꯈꯤꯗꯕꯒꯤ ꯅꯠꯇ꯭ꯔꯒ ꯑꯗꯨꯒꯤ ꯀꯩꯅꯣꯝꯇ ꯀꯠꯆꯕꯅꯤ, ꯁꯤꯃꯇ ꯄꯥꯏꯕꯤꯌꯣꯅ ꯄꯤꯕ ꯌꯥꯏ꯫ ꯃꯤꯗꯨꯅꯁꯨ ꯂꯧꯔꯒ ꯇꯞ ꯇꯞ ꯆꯥꯁꯟꯗ꯭ꯔꯁꯨ ꯄꯣꯂꯤꯊꯤꯟꯗꯨ ꯌꯥꯜꯂ ꯆꯠꯈꯤ ꯌꯥꯏ꯫ ꯄꯨꯔꯒ ꯃꯥꯡꯍꯟꯗꯕ ꯌꯥꯏ꯫ ꯃꯥꯅ ꯃꯥꯃꯛ ꯆꯥꯅꯤꯡꯗ꯭ꯔꯁꯨꯅꯦ, ꯍꯣꯔꯦꯟ ꯀꯔꯤ ꯍꯥꯏꯇꯥꯔꯦ, ꯃꯗꯨꯒꯤ ꯆꯠꯅꯕꯤ ꯑꯃ ꯂꯩꯔꯛ ꯇꯥꯔꯒꯗꯤ ꯍꯥꯏꯇꯥꯔꯦ, ꯍꯣꯔꯦꯟ ꯉꯥꯅꯨ ꯄꯤꯖꯔꯁꯨ, ꯌꯦꯟ ꯄꯤꯖꯔꯁꯨ, ꯍꯨꯏꯗꯕꯨ ꯄꯤꯖꯔꯁꯨ ꯑꯗꯨꯝ ꯌꯥꯏ, ꯃꯥꯡꯍꯟꯗꯦ ꯍꯥꯏꯕꯩ ꯋꯥꯅꯤ꯫ ꯌꯥꯝ ꯁꯥꯡꯅ ꯉꯥꯡꯉꯦ, ꯄꯣꯠꯇꯨ ꯌꯥꯝ ꯚꯦꯂꯨ ꯑꯣꯏꯕ ꯄꯣꯠ ꯑꯃ ꯍꯥꯏꯕꯤꯔꯛꯄꯅꯤ꯫ ꯌꯥꯝꯅ ꯆꯨꯝꯃꯤ, ꯄꯣꯠ ꯆꯩ ꯃꯥꯡꯍꯟꯕꯁꯤ ꯐꯠꯇꯦ ꯍꯥꯏꯇꯥꯔꯦꯀꯣ꯫ ꯁꯣ, ꯊꯥꯒꯠꯆꯔꯤ ꯍꯟꯅ꯫ ꯍꯜꯂꯣ꯫ ꯀꯣꯜꯁꯤ ꯊꯝꯈ꯭ꯔꯦ꯫ ꯀꯣꯜꯁꯦ ꯄꯥꯏꯅꯔꯝꯕꯅꯦ꯫ ꯑꯗꯨꯒ ꯌꯥꯝ ꯅꯨꯡꯉꯥꯏꯖꯩ꯫ ꯑꯃꯅ, "ꯁꯥꯔ, ꯀꯩꯅꯣꯝꯇ ꯍꯥꯏꯖꯒꯦ꯫ ꯑꯩ ꯚꯦꯛꯁꯤꯟ ꯀꯥꯞꯂꯨꯔꯦ, ꯏꯁꯥꯁꯦ ꯏꯊꯟꯇ ꯇꯟ ꯂꯩꯔꯦ꯫ ꯃꯁꯤ ꯀꯔꯤꯒꯤ ꯑꯣꯏꯔꯤꯖꯥꯠꯅꯣ ꯍꯥꯏꯕꯗꯣ ꯑꯝꯇ ꯍꯥꯏꯕꯤꯔꯛꯑꯣꯅ" ꯍꯥꯏꯕꯤꯔꯦ꯫ ꯊꯧꯕ ꯍꯥꯏꯕ꯭ꯔꯥ ꯀꯩꯅꯣ, ꯚꯦꯛꯁꯤꯟ ꯀꯥꯞꯂꯨꯕꯒꯤ ꯍꯥꯏꯕ, ꯏꯁꯥꯁꯦ ꯚꯦꯛꯁꯤꯟ ꯀꯥꯞꯂꯨꯕꯒꯤ꯫ ꯚꯦꯛꯁꯤꯟ ꯀꯥꯞꯂꯨꯔꯒ ꯇꯜꯂꯦ ꯍꯥꯏꯕꯁꯤꯗꯤ ꯊꯧꯕ ꯂꯩꯔꯝꯗꯦ꯫ ꯃꯗꯨ ꯑꯇꯣꯞꯄ ꯏꯁꯥꯒꯤ ꯄ꯭ꯔꯣꯕ꯭ꯂꯦꯝ ꯑꯃ ꯑꯣꯏꯔꯝꯗꯧ ꯃꯥꯜꯂꯦ꯫ ꯊꯣꯏꯗꯣꯛꯄ ꯑꯗꯨꯒꯤ ꯃꯔꯝꯗꯤ ꯑꯩ ꯈꯪꯖꯗꯦ꯫ ꯚꯦꯛꯁꯤꯟ ꯀꯥꯞꯄꯨꯔꯒ ꯇꯜꯂꯦ ꯍꯥꯏꯕꯗꯨꯗꯤ ꯃꯤꯅ ꯅꯣꯛꯀꯅꯤ ꯍꯥꯏꯇꯥꯔꯦꯅꯦꯀꯣ꯫ ꯁꯣ, ꯍꯜꯂꯣ, ꯃꯤꯡ ꯑꯃꯗꯤ ꯂꯩꯐꯝ ꯑꯝꯇ ꯍꯥꯏꯕꯤꯌꯨ꯫ ꯍꯜꯂꯣ, ꯍꯜꯂꯣ ꯁꯥꯔ, ꯑꯩ ꯈꯥꯕꯝꯗꯒꯤ ꯊꯧꯗꯥꯝ ꯔꯥꯖꯨ ꯀꯧꯖꯩ꯫ ꯄꯨꯛꯅꯤꯡꯒꯤ ꯋꯥꯔꯣꯜ ꯑꯝꯇ ꯐꯣꯡꯗꯣꯛꯆꯒꯦ ꯁꯥꯔ꯫ ꯇꯔꯥꯝꯅ ꯑꯣꯛꯆꯔꯤ, ꯍꯥꯏꯕꯤꯌꯨ꯫ ꯍꯧꯖꯤꯛꯀꯤ ꯃꯃꯥꯡꯒꯤ ꯀꯣꯂꯔꯗꯁꯨ ꯍꯥꯏꯕꯤꯈꯤꯕ ꯏꯂꯦꯛꯁꯟꯗ ꯄꯩꯁꯥ ꯅꯨꯡꯁꯥ ꯂꯧꯗꯕ ꯍꯥꯏꯕꯗꯨ ꯁꯥꯔ, ꯑꯩ ꯏꯁꯥꯒꯤ ꯆꯍꯤ 62 ꯁꯨꯖꯔꯦ꯫ ꯑꯩ ꯖꯦꯅꯔꯦꯜ ꯏꯂꯦꯛꯁꯟ ꯀꯌꯥ ꯑꯃ ꯚꯣꯠ ꯊꯥꯗꯖꯈ꯭ꯔꯦ, ꯑꯗꯒꯤ MP election ꯀꯌꯥ ꯑꯃ ꯊꯥꯗꯖꯈ꯭ꯔꯦ꯫ ꯑꯩ ꯅꯣꯡꯃꯇ ꯀꯦꯟꯗꯤꯗꯦꯠꯇꯗꯤ ꯆꯥ ꯒ꯭ꯂꯥꯁ ꯑꯃ ꯊꯛꯆꯔꯨꯗꯦ, ꯚꯣꯠꯀꯤ ꯃꯤꯇꯤꯡ ꯌꯥꯎꯖꯔꯨꯗꯦ, ꯀ꯭ꯋꯥ ꯃꯇꯝ ꯆꯥꯖꯔꯨꯗꯦ, ꯄꯩꯁꯥꯁꯨ ꯑꯃꯠꯇ ꯂꯧꯖꯗꯦ ꯁꯥꯔ꯫ ꯑꯗꯨ ꯑꯩꯅ ꯊꯥꯗꯅꯤ ꯍꯥꯏꯕꯗꯨꯗꯗꯤ ꯑꯗꯨꯝ ꯊꯥꯗꯖꯩ꯫ ꯌꯦꯁ꯫ ꯑꯗꯣ ꯅꯣꯡꯃꯇ ꯀꯦꯟꯗꯤꯗꯦꯠꯀꯤ ꯋꯥꯀꯔꯅ, ꯀꯦꯟꯗꯤꯗꯦꯠꯀꯤ ꯏꯃꯨꯡ ꯃꯅꯨꯡꯅ, ꯑꯀꯥꯕꯁꯨ ꯌꯥꯎꯈ꯭ꯔꯦ, ꯀꯥꯗꯕꯁꯨ ꯌꯥꯎꯈ꯭ꯔꯦ, ꯅꯣꯡꯃꯇ ꯃꯣꯏꯅ ꯑꯩꯁꯦ ꯅꯤꯡꯁꯤꯡꯕꯤꯗꯦ ꯁꯥꯔ꯫ ꯑꯗꯨꯅ ꯃꯣꯏ ꯑꯃ ꯌꯥꯝꯅ ꯃꯃꯜ ꯂꯩꯇꯕ, ꯃꯃꯜ ꯌꯥꯎꯗꯕ ꯚꯣꯇꯔ ꯑꯣꯏꯅ ꯈꯜꯂꯤ꯫ ꯃꯁꯦ ꯁꯦꯟ, ꯑꯗꯨꯃꯥꯏꯅ ꯁꯦꯟ ꯂꯧꯔꯤꯕꯁꯦ ꯃꯣꯏ ꯃꯣꯏꯒꯤ ꯋꯥꯀꯔ, ꯃꯣꯏ ꯃꯣꯏꯒꯤ ꯀꯦꯟꯗꯤꯗꯦꯠꯀꯤ ꯏꯃꯨꯡ ꯃꯅꯨꯡ, ꯀꯦꯟꯗꯤꯗꯦꯠ ꯃꯁꯥꯅ ꯂꯧꯍꯟꯕ꯭ꯔꯥ ꯍꯥꯏꯅ ꯈꯜꯂꯤ꯫ ꯍꯥꯏꯕꯗꯤ ꯁꯨꯃꯥꯏꯅ ꯔꯥꯖꯨ ꯍꯥꯏꯔꯤꯕ ꯃꯤꯁꯤꯗꯤ ꯁꯦꯜ ꯑꯃꯨꯛꯇ ꯂꯧꯗꯦꯁꯦ ꯃꯣꯏꯅ ꯅꯣꯡꯃꯇ ꯍꯩꯉꯥꯡꯇꯦꯟꯗꯒꯤ ꯁꯥꯔ, ꯑꯩꯒꯤ ꯍꯩꯉꯥꯡꯇꯦꯟꯗꯒꯤ ꯑꯦꯅꯤ ꯀꯦꯟꯗꯤꯗꯦꯠꯀꯤ ꯋꯥꯀꯔꯅ ꯑꯩꯉꯣꯟꯗ ꯆꯦꯂꯦꯟꯖ ꯇꯧꯕꯤꯔꯛꯄ ꯌꯥꯒꯅꯤ ꯃꯁꯤꯗ꯫ ꯑꯗꯣ ꯃꯣꯏꯅ ꯁꯨꯃꯥꯏꯅ ꯄꯩꯁꯥ ꯁꯨꯡꯂꯧ ꯂꯧꯗꯅ ꯚꯣꯠ ꯊꯥꯗꯕ ꯃꯤꯁꯦ ꯃꯣꯏꯅ ꯅꯣꯡꯃꯇ ꯄꯟꯗꯕꯅꯤꯅ, ꯃꯃꯜ ꯂꯩꯇꯕ ꯃꯤꯗꯧꯅ ꯂꯧꯕꯅꯤꯅ, ꯚꯣꯠ ꯄꯩꯁꯥꯁꯦ ꯑꯩ ꯂꯧꯕ꯭ꯔꯥ, ꯂꯧꯕꯗ ꯀꯥꯏꯗꯧꯔꯥ ꯍꯥꯏꯅ, ꯁꯤꯝꯇꯪ ꯍꯥꯏꯕꯅꯤ꯫ ꯌꯥꯝ ꯐꯖꯕ ꯋꯥꯐꯝꯅꯤ꯫ ꯉꯁꯥꯏꯒꯤ ꯄꯩꯁꯥꯗꯨ ꯂꯧꯗꯅ ꯃꯣꯏꯗ ꯚꯣꯠ ꯄꯤꯔꯒꯁꯨ ꯃꯣꯏꯅ ꯈꯪꯕꯤꯗꯦꯕ꯫ ꯃꯣꯏꯅ ꯈꯪꯗ꯭ꯔꯕꯅꯤꯅ ꯀꯩꯗꯧꯔꯒꯦꯕꯨ, ꯄꯩꯁꯥꯁꯤ ꯂꯧꯕꯅ ꯐꯔꯕ꯭ꯔꯥ? ꯂꯧꯔꯒꯗꯤ ꯃꯣꯏꯅ ꯃꯁꯛ ꯈꯪꯉꯦꯕ꯫ ꯍꯥꯏꯕꯗꯤ ꯑꯩꯅ ꯅꯨꯡꯁꯤꯖꯗꯅ ꯑꯩꯅ ꯀꯦꯟꯗꯤꯗꯦꯠ ꯑꯃ ꯚꯣꯠ ꯄꯤꯔꯦ, ꯑꯩꯅ ꯄꯤ ꯍꯥꯏꯕꯗꯨꯗꯤ ꯃꯈꯣꯏ ꯈꯪꯗꯦꯕ, ꯃꯉꯣꯟꯗꯒꯤ ꯄꯩꯁꯥꯁꯨ ꯂꯧꯔꯨꯗꯦꯕ꯫ ꯃꯥꯕꯨ ꯅꯨꯡꯁꯤꯕꯅꯤꯅ ꯚꯣꯠ ꯄꯤ, ꯃꯥꯅ ꯅꯤꯡꯁꯤꯡꯕꯤꯗꯦꯕ꯫ ꯃꯥꯅ ꯅꯤꯡꯁꯤꯡꯉꯤꯁꯤꯗꯤ ꯀꯅꯥ ꯀꯅꯥꯅꯣ? ꯃꯥꯒꯤ ꯃꯇꯨꯡꯗ ꯀꯣꯏꯏꯟ ꯏꯟꯕ, ꯃꯈꯣꯏ ꯏꯃꯨꯡ ꯃꯅꯨꯡꯗ ꯂꯥꯛꯑꯒ ꯅꯤꯔꯒ ꯆꯥꯕ, ꯂꯧꯔꯒ ꯄꯤꯔꯛꯑꯒ ꯑꯔꯦꯝꯕ ꯈꯔ ꯆꯥꯕ, ꯁꯤ ꯇꯧꯔꯣ, ꯁꯤ ꯇꯧꯔꯣ, 2000, 2000 ꯂꯦꯝꯕ, ꯃꯗꯨꯃꯥꯏꯅ ꯑꯔꯦꯝꯕ ꯆꯥꯕ ꯃꯤꯁꯤꯡꯗꯨ ꯑꯣꯏꯅ ꯅꯤꯡꯁꯤꯡꯂꯒ ꯂꯩ꯫ ꯃꯥꯒꯤ ꯃꯇꯨꯡꯗ ꯀꯣꯏꯆꯦꯟ ꯆꯦꯟꯕ, ꯋꯥꯖꯔꯤꯅꯦꯅ ꯇꯧꯔꯤꯁꯤꯡꯗꯣ꯫ ꯑꯗꯣ ꯃꯆꯨꯝ ꯆꯥꯕꯗꯨꯅ ꯃꯤ ꯑꯣꯏꯅ ꯂꯧꯏ, ꯃꯥꯒꯤꯗꯃꯛꯇ ꯚꯣꯠ ꯄꯤꯔꯤꯕ ꯑꯩꯈꯣꯏꯗꯤ ꯃꯥꯅ ꯈꯪꯕꯤꯗꯦ꯫ ꯅꯣꯡꯃꯇꯁꯨ ꯔꯥꯖꯣ ꯍꯥꯏꯔꯤꯕ ꯅꯨꯄꯥꯁꯦ ꯑꯩꯉꯣꯟꯗꯒꯤ ꯂꯨꯄꯥ ꯑꯃ ꯂꯧꯈꯤꯗꯕ ꯅꯨꯄꯥꯅꯤ ꯃꯥꯁꯦ, ꯌꯦꯡꯉꯣ, ꯃꯥꯒꯨꯝꯅ ꯄꯩꯁꯥ ꯂꯧꯗ꯭ꯔꯗꯤ ꯐꯗꯧꯅꯤ ꯍꯥꯏꯕ ꯋꯥꯍꯩ ꯑꯃꯇꯁꯨ ꯍꯥꯏꯕꯤꯗꯦ ꯍꯥꯏꯕꯅꯤ꯫ ꯑꯗꯨꯅ ꯄꯩꯁꯥꯁꯤ ꯂꯧꯕꯅ ꯐꯕ꯭ꯔꯥ? ꯊꯥꯒꯠꯆꯔꯤ, ꯊꯥꯒꯠꯆꯔꯤ꯫ ꯑꯗꯣ ꯉꯁꯥꯏꯒꯤ ꯊꯧꯕ ꯚꯦꯛꯁꯤꯟ ꯀꯥꯞꯄꯒꯤ ꯇꯟꯕꯗꯣ ꯁꯨꯃꯥꯏꯅ ꯑꯝꯇꯪ ꯇꯧꯕꯤꯌꯨ꯫ ꯉꯁꯤ ꯅꯨꯃꯤꯗꯥꯡ ꯍꯣꯔꯦꯟ ꯑꯝꯇ ꯆꯥꯛ ꯑꯝꯇ ꯆꯥꯕꯤꯔꯨꯅꯨ꯫ ꯑꯗꯨꯒ ꯍꯌꯦꯡ ꯑꯌꯨꯛꯇꯣ ꯑꯗꯨ ꯑꯝꯇꯪ ꯑꯅꯤꯗꯣ ꯑꯝꯇꯪ ꯆꯥꯛ ꯆꯥꯕꯤꯔꯨꯅꯨ꯫ ꯑꯗꯨꯒ ꯍꯪꯆꯤꯠ ꯍꯌꯦꯡꯒꯤ ꯅꯨꯃꯤꯗꯥꯡ ꯋꯥꯏꯔꯝꯗꯨ ꯆꯥꯛ ꯆꯥꯕꯒꯤ, ꯑꯗ ꯀꯔꯤ ꯇꯧꯒꯦꯅ ꯑꯝꯇ ꯌꯦꯡꯕꯤꯌꯨ꯫ ꯇꯟꯕꯒꯥꯏꯗꯨ ꯐꯔꯗꯧꯅꯤ, ꯀꯣꯏꯆꯦꯟ ꯆꯦꯜꯂꯗꯧꯅꯤ꯫ ꯑꯗꯣ ꯇꯜꯂꯤꯗꯨ ꯆꯥꯛ ꯆꯥꯁꯜꯂꯒ ꯁꯨꯡꯂꯦꯡ ꯂꯦꯡꯗꯅ ꯐꯝꯃꯒ ꯇꯨꯃꯤꯟꯅ ꯂꯩꯔꯒ ꯑꯃꯨꯛ ꯍꯦꯜꯂꯝꯒꯅꯤ ꯇꯟꯕꯁꯨ꯫ ꯑꯗꯨꯅ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯃꯤꯅꯤꯠ 6 ꯈꯛꯇ ꯉꯥꯏꯔꯦ ꯉꯁꯤꯒꯤ ꯊꯧꯔꯝ ꯂꯣꯏꯅꯅꯕꯒꯤꯗꯃꯛ ꯃꯇꯝ ꯑꯁꯤ꯫ ꯑꯗꯨꯒ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯊꯧꯕꯥꯜ ꯅꯣꯡꯒꯥꯡꯂꯣꯝꯗꯒꯤ ꯌꯥꯏꯐ ꯀꯧꯏ꯫ ꯍꯥꯏꯕꯤꯌꯨ, ꯀꯔꯤ ꯍꯥꯏꯕꯤꯅꯤꯡꯉꯤ, ꯀꯔꯤ ꯋꯥꯐꯝ ꯀꯔꯤꯒꯨꯝꯕ ꯊꯝꯕꯤꯅꯤꯡꯉꯤ? ꯈꯔꯇ ꯍꯪꯖꯒꯦ꯫ ꯍꯥꯏꯕꯤꯁꯤ꯫ ꯖꯨꯟꯒꯤ ꯇꯥꯔꯤꯛ 15ꯗ ꯚꯦꯛꯁꯤꯟ ꯀꯥꯞꯈ꯭ꯔꯒ ꯑꯣꯛꯇꯣꯕꯔꯒꯤ ꯇꯥꯔꯤꯛ 7, ꯑꯦꯟꯗ ꯅꯕꯦꯝꯕꯔꯒꯤ ꯇꯥꯔꯤꯛ 4 ꯍꯥꯏꯔꯛꯏ꯫ ꯁꯤꯕꯨ ꯊꯥ 3 ꯁꯨꯔꯗꯤ ꯀꯥꯞꯄ ꯌꯥꯒꯗ꯭ꯔꯥ? ꯖꯨꯟꯗ ꯍꯥꯏꯔꯛꯄꯗꯤ ꯖꯨꯟꯗꯤ, ꯖꯨꯟ, ꯖꯨꯂꯥꯏ, ꯑꯥꯒꯁ ꯁ꯭ꯋꯥꯏꯗ ꯑꯗꯨꯝ ꯇꯥꯔꯝꯃꯅꯤ꯫ ꯑꯗꯣ ꯃꯣꯏꯅꯗꯤ ꯑꯣꯛꯇꯣꯕꯔ ꯗꯦꯠ 7 ꯑꯃꯒ ꯅꯕꯦꯝꯕꯔꯒꯤ ꯖꯨꯂꯥꯏ, ꯑꯥꯒꯁ, ꯁꯦꯞꯇꯦꯝꯕꯔ, ꯑꯣꯛꯇꯣꯕꯔ, ꯊꯥ 4 ꯍꯦꯜꯂ ꯍꯥꯏꯔꯛꯏꯗꯣ ꯀꯃꯥꯏꯅ ꯇꯧꯔꯤꯖꯥꯠꯅꯣ? ꯑꯗꯨꯅꯦꯕ꯫ ꯁꯣꯏꯕ ꯂꯩꯕ ꯖꯥꯠꯂꯣ? ꯑꯗꯣ ꯑꯝꯇꯪ ꯆꯠꯂꯒ ꯑꯗꯨꯝ ꯍꯪꯕꯁꯨ ꯌꯥꯅꯤꯌꯦ꯫ ꯌꯥꯝ ꯆꯣꯟꯊꯃꯟꯈ꯭ꯔꯦꯗꯅ ꯀꯣ꯫ ꯑꯗꯨꯝ ꯀꯥꯞꯄ ꯌꯥꯖꯒꯗ꯭ꯔꯥ? ꯑꯗꯨꯝ ꯆꯪꯉꯒ ꯃꯤꯡ ꯆꯟꯁꯟꯕꯤꯔꯒ ꯌꯦꯡꯕꯤꯔꯣ꯫ ꯑꯉꯥꯡꯁꯤꯡ ꯌꯨꯝꯗ ꯍꯩꯕ ꯂꯩꯔꯗꯤ ꯏꯁꯥꯒꯤ ꯃꯦꯁꯦꯖ ꯊꯥꯔꯛꯄꯗꯨꯗ ꯍꯥꯏꯇꯥꯔꯦ, ꯑꯝꯇꯪ ꯆꯦꯛ ꯇꯧꯁꯟꯕꯤꯔꯣ ꯃꯣꯏꯒꯤ ꯁꯥꯏꯠꯇ, www.cowin.in ꯑꯗ ꯆꯪꯉꯒ ꯑꯝꯇꯪꯁꯨ ꯌꯦꯡꯕꯤꯔꯣ꯫ ꯑꯣꯔ ꯑꯩꯈꯣꯏꯒꯤ MO ꯍꯥꯏꯇꯥꯔꯦ, ꯃꯦꯗꯤꯀꯦꯜ ꯑꯣꯐꯤꯁꯥꯔ ꯑꯃꯗ ꯑꯩꯒꯤꯁꯦ ꯁꯨꯃꯥꯏ ꯁꯨꯃꯥꯏꯅ ꯇꯧꯔꯦ, ꯊꯥ 4 ꯍꯦꯟꯅ ꯍꯥꯏꯔꯛꯏꯁꯤꯕꯨ ꯀꯔꯤꯒꯤꯅꯣ, ꯑꯩ ꯀꯔꯤ ꯇꯧꯁꯤꯒꯦ ꯍꯥꯏꯗꯅꯀꯣ, ꯑꯝꯇꯪꯗꯤ ꯇꯥꯟꯅꯕꯤꯌꯣꯅ ꯍꯥꯏꯖꯒꯦ꯫ ꯇꯁꯦꯡꯅꯃꯛꯀꯤ ꯑꯁꯦꯡꯕꯗꯨ ꯈꯪꯅꯅꯕ ꯍꯥꯏꯇꯥꯔꯦ꯫ ꯑꯗꯨꯒ, ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯀꯩꯅꯣꯅꯦ, ꯏꯅꯥꯎ ꯏꯕꯨꯡꯉꯣ, ꯍꯧꯖꯤꯛꯀꯤ ꯇꯟꯕꯒꯤ ꯍꯤꯗꯥꯛꯇꯨ ꯌꯥꯝ ꯐꯖꯅ ꯐꯕꯩ ꯋꯥꯅꯤꯗ꯫ ꯑꯩ ꯑꯦꯂꯥꯡ ꯑꯉꯧꯕꯗꯒꯤ ꯔꯟꯖꯤꯠꯅꯤ꯫ ꯍꯣꯏ, ꯍꯣꯏ, ꯍꯣꯏ꯫ ꯃꯗꯨꯏꯗꯣ ꯈꯔ ꯇꯣꯏꯅ ꯂꯥꯎꯕꯤꯌꯨ, ꯃꯗꯨꯏ ꯍꯤꯗꯥꯛꯇꯣ꯫ ꯊꯝꯖꯔꯒꯦ, ꯊꯝꯖꯔꯒꯦ꯫ ꯊꯥꯒꯠꯆꯔꯤ, ꯊꯥꯒꯠꯆꯔꯤ꯫ ꯇꯟꯕꯒꯤ ꯍꯤꯗꯥꯛꯇꯨꯒꯤ ꯃꯇꯥꯡꯗꯅꯤ ꯍꯥꯏꯕꯤꯔꯛꯏꯁꯦ꯫ ꯊꯥꯒꯠꯆꯔꯤ ꯍꯟꯅ ꯍꯟꯅ꯫ ꯇꯟꯕꯁꯤꯗꯤꯀꯣ, ꯑꯁ, ꯃꯤꯒꯤ ꯁꯦꯟ ꯑꯇꯣꯟꯕꯒꯁꯦ ꯊꯧꯕꯗ ꯌꯨꯝꯗꯒ ꯊꯧ ꯂꯥꯛꯑꯗꯤ ꯇꯟꯕꯒ ꯃꯅꯤꯡ ꯐꯥꯎꯔ ꯆꯦꯟꯒꯤꯗꯣꯏꯖꯥꯠꯅꯤꯀꯣ꯫ ꯌꯨꯝ ꯐꯛꯑꯗꯣꯏꯅꯤ, ꯇꯤꯟ ꯐꯛꯑꯗꯣꯏꯅꯤ ꯀꯥꯏꯅ ꯂꯥꯛꯑꯗꯤ꯫ ꯅꯣꯏ ꯃꯔꯨꯞ ꯊꯥꯡꯗꯕꯩꯅꯤ, ꯌꯨꯝꯗꯣ ꯇꯤꯟ ꯐꯛꯑꯗꯣꯏꯅꯤ ꯀꯥꯏꯅ꯫ ꯄꯨꯟꯁꯤꯒꯤ ꯇꯥꯡꯀꯛ ꯇꯥꯡꯀꯛꯁꯦ ꯑꯉꯛ ꯑꯉꯛꯄ ꯌꯥꯝ ꯊꯦꯡꯅꯔꯛꯈ꯭ꯔꯖꯥꯠꯅꯤꯗ꯫ ꯀ꯭ꯂꯥꯁ 10ꯒ ꯀꯥꯈꯠꯂꯛꯄ ꯂꯥꯏꯔꯤꯛ ꯀꯟꯅ ꯄꯥꯔꯤꯉꯩꯗꯨꯗꯕ, ꯃꯔꯨꯞ ꯊꯥꯡꯗꯕꯩꯅꯦ, ꯌꯨꯝ ꯇꯤꯟ ꯐꯛꯑꯗꯣꯏꯅꯤ ꯀꯥꯏꯅ ꯃꯤꯒꯁꯦ ꯃꯔꯤ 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 ꯌꯨꯝꯗꯒ ꯆꯪꯉꯛꯄ꯫ ꯀꯗꯥꯏꯗ ꯂꯥꯏꯔꯤꯛ ꯄꯥꯕꯗꯤ ꯍꯥꯏꯔꯨꯅꯨ, ꯃꯤ ꯃꯌꯥꯝꯗꯣ ꯎꯕꯗ ꯏꯀꯥꯏꯖꯗꯅꯀꯣ, ꯃꯅꯤꯡꯗ ꯐꯥꯎꯔ, ꯋꯥꯔꯛ ꯐꯥꯎꯔ ꯇꯨꯃꯤꯟ ꯁꯨꯝ ꯆꯠꯈꯤꯗꯣꯏꯅꯦꯕ꯫ ꯑꯁ, ꯀꯔꯤꯅꯣ ꯇꯧꯔꯤꯁꯤꯕꯣ ꯀꯥꯏꯅ ꯈꯟꯕꯗꯣ꯫ ꯑꯗꯨꯅ ꯑꯅꯥ ꯑꯌꯦꯛ ꯌꯥꯎꯍꯟꯕꯤꯒꯅꯨ꯫ ꯑꯅꯥꯕ ꯌꯥꯎꯔꯕ ꯁꯦꯟ ꯄꯨꯊꯔꯛꯀꯅꯤ, ꯁꯦꯟ ꯄꯨꯊꯔꯛꯑꯕ ꯂꯥꯏꯔ ꯇꯥꯜꯂꯛꯀꯅꯤ, ꯑꯉꯛ ꯑꯉꯛꯄ ꯀꯌꯥ ꯊꯣꯛꯂꯛꯀꯅꯤ꯫ ꯑꯗꯨꯅ ꯑꯅꯥꯕ ꯍꯥꯏꯕꯁꯤꯅ ꯃꯤꯑꯣꯏꯕꯒꯤ, ꯃꯤ ꯑꯃꯒꯤ, ꯏꯃꯨꯡ ꯑꯃꯒꯤ ꯄꯨꯟꯁꯤꯒꯤ ꯑꯑꯣꯟꯕꯁꯦ ꯂꯥꯛꯍꯟꯕ ꯉꯝꯃꯤ꯫ ꯑꯗꯨꯅ, ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ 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 ꯍꯥꯏꯕꯤꯌꯨ꯫ ꯊꯧꯕꯥꯜꯗꯒꯤ ꯁꯨꯁꯤꯂꯥ ꯀꯧꯖꯩ ꯁꯥꯔ꯫ ꯍꯧꯖꯤꯛ ꯑꯩ ꯄꯨꯛꯅꯤꯡꯒꯤ ꯋꯥꯔꯣꯜ ꯑꯝꯇ ꯍꯥꯏꯖꯒꯦꯅ ꯇꯧꯖꯔꯛꯄꯅꯤ꯫ ꯑꯍꯥꯟꯕ ꯐꯪꯕ ꯐꯣꯟꯗꯤ ꯀꯣꯟ꯫ ꯍꯥꯏꯕꯤꯌꯨ, ꯍꯥꯏꯕꯤꯌꯨ꯫ ꯍꯧꯖꯤꯛꯀꯤ ꯀꯣꯂꯔ ꯑꯃ ꯄꯥꯕꯨꯡ ꯍꯥꯏꯗꯣꯏꯔꯥ ꯀꯩꯅꯣ ꯑꯃꯅ ꯚꯣꯠꯀꯤ ꯃꯇꯥꯡꯗ ꯍꯥꯏꯈꯤꯕ ꯋꯥꯐꯝꯗꯣ, ꯑꯗꯨꯗꯣ ꯌꯥꯝꯅ ꯊꯥꯒꯠꯆꯒꯦ ꯍꯥꯏꯅ ꯇꯧꯖꯔꯛꯄꯅꯦ꯫ ꯑꯩꯗꯤ ꯑꯍꯥꯟꯕ ꯐꯪꯖꯕ ꯑꯩ ꯐꯣꯟꯅꯦꯕ꯫ ꯑꯗꯣ ꯁꯥꯔꯅ ꯑꯃꯨꯛ ꯍꯥꯏꯕꯤꯈꯤꯕ ꯄꯥꯎꯈꯨꯝ ꯄꯤꯕꯤꯈꯤꯕꯗꯣ, ꯃꯥꯅ ꯎꯔꯤꯁꯤ ꯃꯥꯒꯤ ꯃꯇꯨꯡꯗ ꯏꯟꯅꯕ ꯃꯤꯗꯨ ꯈꯛꯇꯅꯤ ꯍꯥꯏꯕꯗꯣ꯫ ꯑꯗꯣ ꯁꯥꯔꯒ ꯄꯥꯕꯨꯡꯒ ꯑꯩ ꯊꯥꯒꯠꯆꯒꯦ, ꯑꯍꯥꯟꯕ ꯐꯪꯕ ꯐꯣꯟꯅꯤ꯫ ꯑꯗꯣ ꯁꯤ ꯍꯥꯏꯔ ꯊꯝꯖꯔꯒꯦ꯫ ꯍꯣꯏ, ꯍꯣꯏ꯫ ꯌꯥꯝ ꯅꯨꯡꯉꯥꯏꯖꯩ꯫ ꯃꯤꯄꯨꯝ ꯈꯨꯗꯤꯡꯃꯛ, MLA ꯈꯨꯗꯤꯡꯃꯛꯅ ꯌꯨꯝ ꯈꯨꯗꯤꯡꯃꯛꯀꯤ ꯅꯨꯡꯉꯥꯏꯍꯟꯕ ꯍꯥꯏꯗꯨꯗꯤ ꯀꯩꯁꯨ ꯉꯝꯗꯧ ꯂꯩꯇꯦꯗ꯫ ꯊꯕꯛ ꯍꯥꯞꯄꯨꯗꯧꯁꯨ ꯉꯝꯗꯧ ꯂꯩꯇꯦ꯫ ꯏꯂꯦꯛꯁꯟꯒꯤꯗꯤ ꯍꯥꯏꯕ ꯑꯃ ꯂꯩꯌꯦ, ꯑꯩ ꯃꯅꯤꯄꯨꯔꯒꯤ ꯌꯥꯝ ꯃꯃꯤꯡ ꯂꯩꯕ ꯔꯥꯖꯅꯤꯇꯤ ꯋꯥꯂꯥ ꯑꯃꯅ ꯍꯥꯏ, "ꯑꯁ, ꯏꯕꯨꯡꯉꯣ ꯖꯦꯝꯁ, ꯚꯣꯠꯁꯤꯗꯤ ꯑꯍꯨꯝꯂꯛ ꯀꯥꯔꯕꯅꯤ, ꯑꯗꯨꯕꯨ ꯃꯥꯏꯊꯤꯕꯁꯤ ꯃꯔꯤꯔꯛ ꯃꯥꯏꯊꯤꯔꯦ꯫ ꯑꯗꯣ ꯑꯍꯥꯟꯕꯒꯤ ꯀꯥꯕꯗꯨꯗꯅꯦ, ꯊꯕꯛ ꯍꯥꯞꯄꯣꯅ ꯃꯌꯥꯝ ꯂꯥꯛꯑꯦꯕ꯫ ꯑꯁ, ꯃꯗꯨꯗ ꯍꯥꯞꯍꯧꯗ꯭ꯔꯦ꯫ ꯃꯊꯪꯒꯤ ꯚꯣꯠꯇꯨꯗꯗꯤ, ꯑꯁ, ꯅꯄꯥꯛ ꯑꯃ ꯍꯥꯏꯗꯣꯛꯈꯤ" ꯍꯥꯏ꯫ ꯁꯣ, ꯃꯊꯪꯒꯤꯗꯨꯗ ꯑꯃꯨꯛ ꯊꯦꯝꯅꯧꯗꯅ ꯃꯣꯏꯗꯩ ꯍꯥꯞꯅꯕꯅ ꯍꯣꯠꯅꯕꯗ ꯑꯃꯨꯛ ꯀꯥꯡꯒꯨ ꯑꯗꯨꯝ ꯈꯔ ꯑꯃ ꯆꯪꯉꯦ, ꯈꯔ ꯑꯃ ꯆꯪꯉꯛꯇꯦ꯫ ꯃꯗꯨꯗꯒꯤ ꯑꯃꯨꯛ ꯀꯥꯡꯒꯨ ꯑꯃ ꯍꯥꯞꯍꯧꯗꯕꯗꯣ ꯅꯄꯥꯛ, ꯅꯄꯥꯛ, ꯅꯄꯥꯛ ꯆꯠꯈꯤ꯫ ꯑꯍꯨꯝꯂꯛ ꯀꯥꯕꯗꯗꯤ ꯄꯦꯜꯍꯧꯗꯕ ꯃꯌꯥꯝꯗꯨꯅꯅꯦ, ꯏꯔꯥꯟꯅ ꯀꯣꯛꯊꯣꯡ ꯐꯥꯗꯅ ꯃꯔꯤꯔꯛ ꯁꯨꯕꯗꯗꯤ ꯚꯣꯠ ꯀꯥꯗꯦ ꯍꯥꯏ꯫ ꯌꯥꯝ ꯆꯨꯝꯖꯥꯠꯅꯤꯁꯦ꯫ ꯑꯗꯨꯅ ꯑꯩꯈꯣꯏꯁꯦ ꯑꯅꯧꯕ ꯌꯥꯝ ꯄꯥꯝꯃꯦ꯫ ꯑꯩꯈꯣꯏꯒꯤ ꯄꯨꯛꯅꯤꯡꯁꯦ ꯊꯥ 3 ꯈꯨꯗꯤꯡꯃꯛꯀꯤ ꯃꯤꯑꯣꯏꯕꯁꯦ ꯑꯩꯈꯣꯏꯒꯤ ꯄꯨꯛꯅꯤꯡꯁꯦ ꯑꯣꯜꯂꯦ ꯍꯥꯏ꯫ ꯃꯥꯒꯤ ꯑꯅꯤꯡꯕ ꯑꯄꯥꯝꯕꯁꯦ ꯍꯦꯛ ꯍꯦꯛ ꯑꯣꯜꯂꯤ꯫ ꯑꯗꯨꯒꯤ ꯃꯅꯨꯡꯗꯨꯗ ꯍꯟꯖꯟꯕ ꯍꯥꯏꯕ ꯄꯣꯠꯁꯦ ꯌꯥꯝꯅ ꯇꯜꯂꯦꯕ꯫ ꯑꯗꯨꯅ ꯇꯟꯕꯅꯦꯅ ꯏꯃꯥ ꯏꯄꯥ ꯂꯩꯁꯦ ꯍꯟꯖꯜꯂꯦꯅ ꯁꯤꯜꯂꯨꯕꯗꯤ ꯌꯥꯄꯣꯟꯇꯦꯀꯣ꯫ ꯗꯥꯏꯃꯟ ꯀꯨꯏꯔꯦ, ꯆꯍꯤ 4 ꯁꯨꯔꯦ, ꯇꯥꯗ꯭ꯔꯁꯨ ꯌꯥꯔꯦꯅ ꯇꯣꯛꯈꯤꯕꯗꯤ ꯌꯥꯄꯣꯟꯇꯦ꯫ ꯑꯗꯨꯕꯨ ꯏꯁꯥꯒꯤ ꯑꯣꯏꯕ ꯄꯨꯛꯅꯤꯡꯒꯤ ꯑꯄꯥꯝꯕꯗ ꯍꯥꯏꯇꯥꯔꯦ꯫ ꯑꯗꯨꯅ ꯑꯅꯧꯕꯁꯤ ꯌꯥꯝꯅ ꯇꯦꯁ ꯇꯧꯅꯤꯡꯕꯒꯤ ꯑꯃ ꯂꯩꯕꯅꯤꯅ, ꯚꯣꯠꯇꯁꯨ ꯉꯥꯏꯔꯦ, ꯑꯅꯧꯕ ꯌꯥꯝ ꯇꯧꯒꯜꯂꯒ ꯈꯔ ꯂꯩꯔꯀꯥꯟꯗꯗꯤ ꯆꯞ ꯃꯥꯟꯅꯔꯛꯄꯗꯣ꯫ ꯀꯔꯤ ꯍꯥꯏꯇꯥꯔꯦ, ꯌꯨꯗꯤ ꯌꯨ, ꯂꯤꯛꯂꯤ ꯍꯣꯡꯕ, ꯊꯛꯑꯒꯗꯤ ꯑꯗꯨꯝ ꯉꯥꯎꯕ ꯍꯥꯏꯗꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯐꯣꯟ ꯇꯧꯖꯩ, ꯁꯥꯔ꯫ ꯍꯥꯏꯕꯤꯌꯨ, ꯀꯔꯤ ꯋꯥꯐꯝ ꯊꯝꯕꯤꯅꯤꯡꯉꯤ? ꯍꯧꯖꯤꯛꯀꯤ ꯍꯥꯏꯕꯤꯌꯨ꯫ ꯁꯥꯔꯅ ꯇꯟꯕꯒꯤ ꯍꯥꯏꯕꯗꯣ, ꯑꯗꯨꯒꯤ ꯌꯥꯝ ꯊꯥꯒꯠꯆꯔꯛꯄ ꯍꯥꯏꯇꯥꯔꯦ꯫ ꯍꯣꯏ, ꯍꯣꯏ꯫ ꯊꯝꯖꯔꯒꯦ, ꯁꯥꯔ꯫ ꯊꯥꯒꯠꯆꯔꯤ, ꯊꯥꯒꯠꯆꯔꯤ ꯍꯥꯏꯕꯤꯔꯛꯄꯁꯦ꯫ ꯍꯧꯖꯤꯛ ꯃꯇꯝꯗ ꯇꯟꯕ ꯍꯥꯏꯁꯤꯗꯤ ꯃꯁꯥꯒꯤ ꯊꯕꯛ ꯀꯣꯝꯕ, ꯑꯗꯒꯤꯗꯤ ꯋꯥꯗꯕ ꯍꯥꯏꯇꯥꯔꯦꯀꯣ꯫ ꯉꯁꯥꯏꯁꯨ ꯏꯆꯤꯟ ꯏꯅꯥꯎ ꯑꯃ ꯍꯥꯏꯕꯤꯈꯤ, ꯃꯤꯒꯤ ꯃꯇꯦꯡ ꯄꯥꯡꯕ ꯆꯠꯄꯗ ꯑꯩꯅ ꯃꯥꯛꯁ ꯎꯞꯇꯕꯗꯣ, ꯐꯣꯇꯣ ꯀꯥꯞꯄꯝꯗꯥꯏꯗ ꯃꯥꯛꯁ ꯉꯥꯏꯍꯥꯛꯇꯪ ꯂꯧꯊꯣꯛꯄꯅꯤꯗ꯫ ꯑꯗꯨꯒ ꯅꯥꯔꯨꯕ ꯃꯤꯁꯦ ꯊꯥ 3ꯗꯤ ꯚꯥꯏꯔꯁ ꯆꯪꯕ ꯉꯝꯗꯦ꯫ ꯑꯗꯨꯅ ꯑꯩꯗꯤ ꯅꯥꯕꯗꯣ ꯊꯥ 3 ꯐꯥꯗ꯭ꯔꯤꯕꯅꯤꯅ ꯍꯥꯏꯇꯥꯔꯦ꯫ ꯑꯗꯨꯒ ꯑꯗꯨꯝ ꯎꯞꯄꯤ꯫ ꯑꯗꯨꯒ ꯌꯦꯁ, ꯑꯩꯅ ꯎꯞꯄꯒꯁꯨ ꯑꯩꯅ ꯂꯩꯔꯤꯗꯣ ꯏꯃꯨꯡꯗꯣ ꯃꯤ ꯃꯥꯏꯒ ꯃꯥꯏꯒ ꯊꯥꯡꯖꯟꯅꯕ ꯅꯠꯇꯦꯕꯀꯣ꯫ ꯉꯥꯏꯍꯥꯛꯇꯪ ꯐꯣꯇꯣ ꯀꯥꯞꯄꯗꯣ ꯃꯥꯏ ꯃꯤꯠꯇꯨ ꯂꯣꯏ ꯍꯦꯛ ꯈꯨꯝꯖꯤꯜꯂꯗꯤ ꯁꯣꯔ ꯏꯐꯨꯟ ꯐꯨꯜꯂꯦꯅ꯫ ꯑꯗꯒꯤ ꯑꯅꯣꯛ ꯎꯞꯄꯅꯤꯅ ꯃꯥꯛꯁ ꯎꯞꯄꯁꯦ ꯌꯥꯝ ꯅꯨꯡꯉꯥꯏꯇ꯭ꯔꯤꯁꯦ ꯀꯩꯅꯣ ꯍꯥꯏ ꯀꯥꯟꯗ, ꯐꯣꯇꯣ ꯀꯥꯞꯄꯝꯗꯥꯏꯗꯅ ꯑꯃꯨꯛ ꯍꯦꯟꯅ ꯅꯨꯡꯉꯥꯏꯇꯦ꯫ ꯃꯔꯝꯗꯤ ꯀꯩꯅꯣꯗ, ꯃꯥꯛꯁ ꯎꯞꯁꯜꯂꯅꯤ, ꯃꯥꯛꯁꯀꯤ ꯃꯅꯨꯡꯗꯒꯤ ꯁꯣꯔ ꯍꯣꯟꯕꯒꯤ ꯀꯩꯅꯣꯗꯣ ꯊꯣꯛꯂꯛꯑꯅꯦꯕ꯫ ꯁꯣꯔꯗꯣ ꯊꯣꯛꯂꯒ ꯑꯅꯣꯞꯁꯤꯒꯤ ꯃꯅꯨꯡꯗꯅꯦ ꯂꯩꯆꯤꯟ ꯍꯦꯛꯇ ꯊꯥꯖꯤꯜꯂꯦꯕ꯫ ꯑꯗꯨꯒ ꯂꯩꯆꯤꯟ ꯃꯔꯛꯇꯨꯗꯒꯤ ꯃꯤ ꯌꯦꯡꯉꯛꯄꯗꯣ, ꯅꯤꯡꯊꯝꯊꯥꯗ ꯋꯥꯀꯤꯡ ꯆꯦꯟꯕꯗ ꯃꯤ ꯎꯗꯕꯗꯣ, ꯑꯗꯨꯒ ꯆꯞ ꯃꯥꯟꯅꯩ ꯃꯥꯛꯁ ꯎꯞꯄꯁꯤꯁꯨ꯫ ꯑꯗꯨꯅ ꯁꯤꯁꯨ ꯕꯦꯔꯥꯅꯤ ꯍꯥꯏꯇꯥꯔꯦ꯫ ꯁꯣ, ꯍꯜꯂꯣ, ꯃꯤꯡ ꯑꯃꯗꯤ ꯂꯩꯐꯝ ꯍꯥꯏꯕꯤꯁꯤ꯫ Good afternoon, sir. ꯇꯔꯥꯝꯅ ꯑꯣꯛꯆꯔꯤ, ꯍꯥꯏꯕꯤꯌꯨ꯫ ꯑꯩ ꯅꯝꯕꯣꯜ ꯂꯥꯏꯀꯣꯟꯂꯝꯗꯒꯤ ꯔꯁꯟꯖꯣ ꯀꯧꯏ, ꯁꯥꯔ꯫ ꯍꯥꯏꯕꯤꯌꯨ꯫ ꯉꯁꯤ ꯑꯩꯒꯤ ꯄꯨꯛꯅꯤꯡꯒꯤ ꯋꯥꯔꯣꯜ ꯑꯃꯇ ꯐꯣꯡꯗꯣꯛꯆꯒꯦ꯫ ꯍꯥꯏꯕꯤꯁꯤ꯫ ꯑꯍꯥꯟꯕꯗ ꯑꯩꯈꯣꯏꯒꯤ ꯚꯥꯔꯠ ꯁꯔꯀꯥꯔꯅꯗꯤ ꯂꯧꯃꯤꯁꯤꯡꯒꯤ ꯃꯇꯦꯡ ꯑꯣꯏꯅꯕ ꯆꯍꯤ ꯑꯃꯗ ꯂꯨꯄꯥ 6000-6000 ꯄꯤꯔꯦꯅ ꯔꯦꯗꯤꯑꯣꯗ, ꯈꯕꯔꯗ, ꯀꯔꯤꯗ ꯂꯥꯎꯊꯣꯛꯄꯤ꯫ ꯑꯩꯈꯣꯏꯁꯨ ꯏꯍꯥꯟꯕꯗꯗꯤ ꯑꯗꯨꯒꯤ ꯊꯕꯛꯇꯨ ꯆꯍꯤ ꯑꯃꯒꯤ ꯃꯅꯨꯡꯗ ꯊꯥ 4 4, ꯊꯥ 8ꯗꯤ ꯐꯪꯈ꯭ꯔꯦ꯫ ꯑꯗꯨꯕꯨ ꯍꯥꯏꯖꯅꯤꯡꯕ ꯋꯥꯐꯝꯗꯤ, ꯃꯅꯤꯄꯨꯔ ꯁꯔꯀꯥꯔꯅꯗꯤ ꯑꯗꯨꯒꯨꯝꯕ ꯊꯕꯛ ꯊꯧꯔꯝꯁꯤꯡꯗꯨ ꯑꯃꯠꯇ ꯍꯧꯖꯤꯛ ꯄꯥꯡꯊꯣꯛꯇꯦꯅ ꯂꯧꯖꯩ꯫ ꯑꯗꯨꯕꯨ ꯃꯁꯤ ꯀꯔꯤ ꯃꯔꯝꯒꯤ ꯑꯣꯏꯗꯣꯔꯤꯕꯅꯣ? ꯁꯔꯀꯥꯔꯅ ꯇꯥꯕꯤꯔꯒꯗꯤ ꯍꯥꯏꯔꯤꯕ ꯂꯧꯃꯤꯁꯤꯡꯒꯤ ꯃꯤꯅꯤꯃꯝ ꯁꯄꯣꯔꯠ ꯄ꯭ꯔꯥꯏꯁꯁꯤ ꯑꯊꯨꯕ ꯃꯇꯝꯗ ꯄꯤꯊꯣꯛꯄꯤꯌꯨ ꯍꯥꯏꯅ ꯗꯥꯏꯃꯟ ꯔꯦꯗꯤꯑꯣꯒꯤ ꯃꯇꯦꯡ ꯂꯧꯖꯔꯒ ꯍꯥꯏꯖꯔꯤꯌꯦ, ꯁꯥꯔ꯫ ꯊꯥꯒꯠꯆꯔꯤ ꯑꯣꯖꯥ ꯂꯣꯏꯁꯦꯟꯗ꯭ꯔꯣ, ꯚꯣꯠ ꯀꯨꯏꯗ꯭ꯔꯦ, ꯊꯥ 4 ꯈꯛꯇ ꯉꯥꯏꯔꯦ꯫ ꯚꯣꯠ ꯐꯖꯅ ꯇꯧꯅꯕ ꯍꯣꯠꯅꯕꯗ ꯃꯇꯦꯡ ꯄꯥꯡꯅꯔꯁꯤ, ꯊꯥꯒꯠꯅꯔꯁꯤ ꯃꯌꯥꯝ ꯄꯨꯝꯅꯃꯛ꯫ ꯍꯧꯖꯤꯛ ꯑꯗꯨꯒꯨꯝꯕꯒꯤ ꯊꯕꯛ ꯍꯥꯏꯇꯥꯔꯦꯀꯣ, ꯌꯥꯝ ꯂꯨꯁꯜꯂꯦ꯫ ꯍꯧꯖꯤꯛ ꯆꯥꯛꯆꯥ ꯍꯩꯖꯥꯟꯅꯕ ꯍꯧꯈ꯭ꯔꯦ꯫ ꯁꯣ, ꯃꯌꯥꯝ ꯄꯨꯝꯅꯃꯛꯇꯤ ꯌꯥꯎꯕꯤꯔꯨꯅꯨ꯫ ꯀꯤꯗꯅꯤ ꯕꯦꯔꯥ ꯇꯧꯅꯅꯕ, ꯂꯤꯚꯔ ꯁꯤꯟꯅꯅꯕꯒꯤ ꯊꯕꯛ ꯇꯧꯕꯤꯗꯕ, ꯃꯤꯒꯤ ꯑꯔꯦꯝꯕ ꯆꯥꯕ ꯇꯣꯛꯑꯁꯤ꯫ ꯌꯨꯝꯗ ꯉꯁꯤ ꯅꯣꯡꯃꯒꯤꯅꯦ ꯄꯩꯁꯥ ꯈꯔ ꯇꯥꯜꯂꯒ ꯂꯨꯄꯥ 50 ꯑꯃ 100 ꯄꯨꯁꯟꯅꯕ ꯍꯣꯠꯅꯔꯁꯤ, ꯁꯦꯟꯊꯣꯛ ꯂꯩꯅꯕ ꯍꯣꯠꯅꯔꯁꯤ, ꯃꯤꯒꯤ ꯃꯤꯈꯥ ꯄꯣꯟꯗꯅꯅꯕ ꯍꯣꯠꯅꯔꯁꯤ, ꯃꯤꯉꯣꯟꯗꯒꯤ ꯍꯪꯗꯅꯕ, ꯅꯤꯗꯅꯕ ꯍꯣꯠꯅꯔꯁꯤ ꯍꯥꯏꯕ ꯋꯥꯐꯝꯁꯦ ꯃꯁꯤꯗ ꯍꯦꯟꯕ ꯂꯩꯇ꯭ꯔꯦ꯫ ꯁꯔꯀꯥꯔꯅ ꯑꯗꯨ ꯄꯤꯔꯛꯀꯅꯤꯌꯦ, ꯁꯔꯀꯥꯔꯅ ꯑꯗꯨꯗ ꯌꯦꯜꯂꯛꯀꯅꯤꯌꯦ, ꯑꯗꯨꯗ ꯑꯗꯨ ꯄꯤꯗꯧꯔꯤꯌꯦꯅ ꯁꯤ ꯍꯦꯛ ꯉꯥꯏ ꯂꯩꯔꯤꯉꯩꯅꯦ, ꯁꯨꯡꯌꯥ ꯌꯥꯔꯔꯣꯏꯗꯧꯅꯤ꯫ ꯑꯩꯈꯣꯏ ꯂꯩ ꯊꯣꯛꯏ ꯍꯥꯏꯕꯒꯤ ꯋꯥ ꯅꯠꯆꯗꯦꯀꯣ꯫ ꯁꯨꯡꯉꯥꯏ ꯍꯦꯛ ꯉꯥꯏꯖꯗ꯭ꯔꯦ ꯑꯩꯈꯣꯏꯗꯤ, ꯑꯗꯨꯅ ꯄꯤꯔꯛꯀꯅꯤ, ꯑꯗꯥꯅ ꯄꯤꯔꯛꯀꯅꯤ ꯑꯁꯤ꯫ ꯃꯗꯨꯒꯤ ꯃꯪꯗꯨ ꯃꯪꯐꯥꯎꯅꯗ꯭ꯔꯤꯉꯩꯗꯅꯦ, ꯃꯪꯂꯥꯛꯅꯗꯅ ꯁꯤꯕ ꯇꯥꯔꯦ꯫ ꯇꯣꯛꯑꯁꯦꯃꯤ ꯑꯩꯈꯣꯏ, ꯑꯩꯅ ꯌꯥꯝ ꯀꯟꯅ ꯂꯥꯎꯖꯔꯤꯗꯨꯅꯤ, ꯑꯣꯖꯥ ꯁꯨꯁꯤꯟꯗ꯭ꯔꯣ, ꯂꯩꯁꯦꯟꯗ꯭ꯔꯣ꯫ ꯇꯣꯛꯑꯁꯦ, ꯁꯔꯀꯥꯔꯅ ꯑꯗꯨ ꯄꯤꯕ, ꯑꯗꯥ ꯄꯤꯅꯤꯡꯕ ꯄꯤꯅꯤꯡꯕ ꯄꯤꯔꯛꯑꯁꯅꯨ, ꯑꯗꯨꯝ ꯇꯧꯔꯁꯅꯨ, ꯄꯤꯔꯛꯑꯦ ꯍꯥꯏꯔꯁꯨꯅꯦ, ꯈꯔ ꯄꯤꯔꯦ, ꯈꯔ ꯄꯤꯔꯦ, ꯀꯔꯝꯕ ꯍꯧꯖꯤꯛ ꯂꯧꯃꯤ ꯀꯌꯥ ꯂꯩꯒꯦꯁꯦ, ꯑꯣꯖꯥ ꯂꯩꯁꯦꯟꯗ꯭ꯔꯣ ꯈꯪꯕꯤꯕ꯭ꯔꯥ ꯌꯦꯡꯕꯤꯌꯨꯅꯦ꯫ ꯃꯅꯤꯄꯨꯔꯗ ꯂꯧꯃꯤ ꯀꯌꯥ ꯂꯩꯒꯦꯅ ꯑꯝꯇ ꯊꯤꯔ ꯌꯦꯡꯕꯤꯌꯨꯅꯦ꯫ ꯄꯤꯔꯁꯨ ꯃꯉꯥ ꯇꯔꯨꯛ ꯄꯤꯈꯤꯅꯤꯌꯦ, ꯑꯗꯨ ꯈꯔ ꯄꯤꯅꯤ, 20, 30 ꯄꯤꯗꯕ ꯃꯌꯥꯝ ꯌꯥꯎꯅꯦꯕ꯫ ꯍꯧꯖꯤꯛ ꯁ꯭ꯇ꯭ꯔꯤꯠ ꯚꯦꯟꯗꯔꯒꯤ ꯇꯧꯔꯛꯏ ꯃꯌꯥꯝꯁꯤꯗꯤ꯫ ꯍꯩꯔꯣꯛ ꯕꯖꯥꯔꯗ ꯁ꯭ꯇ꯭ꯔꯤꯠ ꯚꯦꯟꯗꯔ 150 ꯂꯩꯌꯦ, ꯃꯤ ꯑꯍꯨꯝ ꯄꯤꯌꯦꯅ ꯍꯥꯏꯔꯦ, ꯑꯗꯨꯗꯤ ꯌꯥꯕ꯭ꯔꯥ ꯌꯦꯡꯕꯤꯌꯣ꯫ ꯑꯇꯩꯗꯨꯗꯤ ꯁ꯭ꯇ꯭ꯔꯤꯠ ꯚꯦꯟꯗꯔ ꯅꯠꯇꯕ꯭ꯔꯥꯕ? ꯑꯗꯨ, ꯁꯣ, ꯑꯩꯒꯤ ꯃꯣꯠꯇꯤꯀꯣ, ꯑꯩꯈꯣꯏ ꯁꯨꯔꯁꯤ, ꯅꯣꯝꯃꯁꯤ, ꯇꯥꯜꯂꯁꯤ ꯁꯤꯅꯤ꯫ ꯑꯗꯨꯛ ꯀꯨꯏꯕꯗꯤ ꯏꯃꯨꯡ ꯃꯅꯨꯡꯗ ꯏꯆꯥ ꯏꯁꯨ ꯃꯌꯥꯝ ꯊꯥꯛꯇꯅ, ꯏꯆꯥ ꯏꯁꯨ ꯂꯥꯏꯔꯤꯛ ꯇꯝꯍꯟꯗꯅ, MA ꯇꯝꯍꯟꯗꯅ, ꯗꯣꯛꯇꯔ ꯇꯝꯍꯟꯗꯅ ꯁꯦꯝꯕ ꯉꯝꯃꯒ, ꯑꯩꯒꯤ ꯄ꯭ꯔꯃꯥꯟ ꯑꯃꯈꯛ ꯂꯩꯕꯗꯣ ꯃꯌꯥꯝ ꯑꯃꯨꯛꯇꯪ ꯅꯤꯡꯁꯤꯡꯕꯤꯌꯣ꯫ ꯃꯆꯥꯅꯨꯄꯤ ꯑꯃꯈꯛ ꯄꯣꯛꯆꯕꯗꯣ ꯂꯨꯍꯣꯡꯕꯒꯤꯗꯃꯛꯇ ꯃꯄꯥꯅ ꯂꯩꯇ ꯂꯩꯇ ꯉꯥ ꯃꯣꯟ 15 ꯂꯩꯔꯒ ꯃꯌꯥꯝꯗꯨ ꯆꯥꯛ ꯄꯤꯖꯕ ꯉꯝꯃꯦꯕ꯫ ꯉꯥ ꯂꯩꯌꯦꯕ ꯃꯥꯅ꯫ ꯁꯣ ꯃꯥꯅ ꯂꯩꯔꯤꯕ ꯉꯥꯗꯨꯗ ꯊꯥꯛꯀꯗꯧꯔꯤꯕ ꯃꯣꯔꯣꯛꯇꯣ, ꯂꯩꯔꯤꯕ ꯑꯩꯈꯣꯏꯒꯤꯁꯤꯗ ꯌꯨꯝꯗ ꯐꯪꯕ ꯆꯨꯝꯅꯒꯤ ꯃꯣꯔꯣꯛ ꯑꯆꯝꯕꯗꯨ ꯊꯥꯛꯑꯗꯤ ꯍꯥꯎꯏꯗꯅ꯫ ꯑꯗꯨ ꯉꯥꯅ ꯂꯨꯄꯥ 20,000ꯒꯤ ꯉꯥ ꯂꯩꯔꯦ, ꯊꯥꯛꯀꯗꯕ ꯃꯣꯔꯣꯛꯇꯨꯅ ꯎꯆꯤꯊꯤ ꯃꯣꯔꯣꯛ ꯂꯨꯄꯥ 30ꯒꯤ ꯂꯩꯔ ꯊꯥꯛꯑꯦ꯫ ꯉꯥ ꯊꯣꯡꯕꯗꯨꯗ ꯎꯆꯤꯊꯤ ꯃꯣꯔꯣꯛꯇꯨ ꯂꯣꯏ ꯊꯥꯛꯆꯜꯂꯝꯅꯤꯅ ꯀꯩꯗꯧꯔꯒꯦꯕ? ꯕꯥꯔꯇꯣꯟ ꯇꯧꯕ ꯂꯥꯛꯄ ꯑꯍꯜ ꯂꯃꯟꯁꯤꯡꯗꯨꯗꯤ ꯃꯗꯨ ꯆꯥꯔꯨꯔ ꯃꯌꯨꯝꯗ ꯍꯤꯗꯥꯛ ꯒꯨꯂꯤ ꯆꯥꯏꯌꯦꯕ꯫ ꯑꯗꯨꯅ ꯂꯨꯄꯥ 20,000ꯒꯤ ꯍꯤꯗꯥꯛ ꯂꯩꯕ ꯉꯝꯕ, ꯂꯨꯄꯥ 20,000ꯒꯤ ꯉꯥ ꯂꯩꯕ ꯉꯝꯕ ꯑꯗꯣꯝꯅ ꯀꯔꯤꯒꯤꯗꯃꯛꯇ ꯃꯤꯒꯤ ꯄꯩꯁꯥ ꯉꯥꯏ ꯂꯩꯗꯣꯏꯅꯣꯃꯤ? ꯁꯨꯡꯉꯥꯏ ꯉꯥꯏꯕꯤꯔꯣꯅꯣꯃꯤ꯫ ꯏꯆꯥ ꯏꯁꯨ ꯃꯌꯥꯝ ꯁꯦꯝꯕ ꯉꯝꯕꯅꯕꯨ ꯂꯨꯄꯥ 2,000ꯒꯤ ꯃꯤ ꯉꯥꯏ ꯂꯩꯕ ꯍꯧꯅꯕ꯭ꯔꯣ? ꯊꯥꯡꯀꯠ ꯊꯥꯡꯀꯠ ꯑꯩꯈꯣꯏ ꯏꯃꯨꯡꯒꯤ ꯚꯣꯠꯀꯤ ꯄꯩꯁꯥ ꯄꯤꯔꯗ꯭ꯔꯤ ꯉꯥꯏ ꯂꯩꯕꯁꯦ ꯇꯣꯛꯑꯁꯤ ꯀꯩꯗꯧꯔꯒꯦ? ꯁꯦꯟꯊꯣꯛ ꯍꯦꯟꯒꯠꯂꯁꯤ, ꯁꯦꯟꯊꯣꯛ ꯂꯩꯍꯜꯂꯁꯤ꯫ ꯑꯩꯈꯣꯏꯒꯤ ꯄꯣꯠ ꯊꯥꯕꯗ ꯃꯤ ꯌꯥꯎꯍꯧꯕꯒꯤ ꯃꯊꯧ ꯇꯥꯗꯦ꯫ ꯃꯤꯉꯣꯟꯗꯒꯤ ꯍꯧꯖꯤꯛ ꯄꯨꯔꯁꯨꯅꯦ, ꯂꯧ ꯄꯨꯕ ꯌꯥꯏꯀꯣ ꯃꯌꯥꯝ, ꯑꯩꯈꯣꯏ ꯀꯛꯆꯤꯡ ꯂꯣꯝꯗꯗꯤ ꯃꯤꯒꯤ ꯂꯧꯁꯤ, ꯑꯩꯈꯣꯏꯒꯤ ꯂꯧꯁꯤ ꯂꯣꯛꯅꯈ꯭ꯔꯕ, ꯂꯣꯛꯄ ꯂꯣꯏꯔ ꯃꯇꯨꯡꯗ ꯑꯩꯈꯣꯏꯒꯤ ꯂꯧꯁꯦ ꯋꯥꯏꯌꯦꯕ꯫ ꯀꯔꯤ ꯍꯥꯏꯅ ꯋꯥꯏꯔꯤꯕ? ꯍꯟꯗꯛꯀꯤ ꯅꯤꯡꯊꯝ ꯂꯧꯔꯣꯛꯁꯦ ꯑꯩꯈꯣꯏ ꯄꯣꯠ ꯊꯥꯖꯒꯦ, ꯅꯣꯏꯗ ꯑꯁꯨꯛ ꯄꯤꯒꯦꯅ꯫ ꯑꯗꯨ ꯃꯤꯒꯤ ꯂꯧꯗꯨ ꯋꯥꯏꯔꯒꯅꯦ, ꯁꯝꯄꯣꯛ ꯈꯣꯏꯔꯒ, ꯏꯟꯖꯤꯟ ꯈꯣꯏꯔꯒ ꯀꯩꯗꯧꯒꯦꯕꯨ? ꯇꯤꯜꯍꯧ ꯊꯥꯏ, ꯑꯂꯨ ꯊꯥꯏ, ꯍꯪꯒꯥꯝ ꯊꯥꯏ, ꯇꯔꯕꯨꯖ ꯊꯥꯏ, ꯃꯥꯏꯔꯦꯟ ꯊꯥꯏ, ꯈꯣꯡꯗ꯭ꯔꯨꯝ ꯊꯥꯏ꯫ ꯑꯗꯨꯒ ꯃꯤꯒꯤ ꯂꯧ ꯎꯔꯝꯗꯥꯏ ꯃꯄꯥꯗꯨꯗ ꯖꯔ ꯈꯣꯏꯗꯣꯛꯑꯒꯅꯦ ꯊꯝꯕꯤꯔꯝꯃꯦ꯫ ꯁꯤꯁꯦ ꯑꯩꯈꯣꯏ ꯁꯤꯗꯩꯗ ꯃꯌꯥꯝ ꯂꯩꯌꯦꯕ꯫ ꯑꯗꯨꯅ ꯂꯧꯃꯤꯗꯤ ꯂꯧ ꯁꯨꯒꯗꯕꯅꯤ꯫ ꯂꯧꯃꯤꯅꯅꯦ ꯁꯔꯀꯥꯔꯒꯤ ꯄꯩꯁꯥ ꯐ꯭ꯔꯤꯗ ꯄꯤꯔꯛꯄ ꯉꯥꯏ ꯂꯩꯔꯒꯨꯝꯁꯤ꯫ ꯊꯥ ꯑꯃꯗ ꯂꯨꯄꯥ 200 ꯄꯤꯕ ꯄꯦꯟꯁꯟꯗꯨꯕꯨ ꯀꯔꯤ ꯉꯥꯏ ꯂꯩꯔꯨꯗꯣꯏꯅꯣꯃꯤ? ꯆꯦꯡ ꯂꯨꯄꯥ 3 3 ꯄꯤꯕ ꯀꯤꯂꯣ 5 ꯄꯤꯒ ꯄꯤꯗꯦꯒ ꯁꯨꯃꯥꯏꯅ ꯇꯧ ꯂꯩꯔꯤꯉꯩꯗ ꯃꯤꯅ ꯁ꯭ꯋꯔꯒꯗꯒꯤ ꯀꯩꯅꯣ ꯀꯥꯈ꯭ꯔꯕꯅꯦꯕ, ꯃꯥꯔꯁ ꯆꯠꯈ꯭ꯔꯕꯅꯤ, ꯑꯃ ꯆꯠꯈ꯭ꯔꯕꯅꯤ꯫ ꯑꯩꯈꯣꯏꯅ ꯃꯁꯤꯗꯩꯗ ꯎꯐꯨꯟ ꯄ꯭ꯔꯣꯡ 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 ꯈꯔꯒ, ꯒꯥꯔꯤ ꯅꯨꯡꯉꯥꯏꯕ ꯈꯔꯅ ꯅꯨꯡꯉꯥꯏꯕ ꯈꯔ ꯊꯧꯔ ꯄꯪꯂꯩ ꯂꯩꯕꯩ ꯋꯥꯅꯤ꯫ ꯑꯁꯨꯛ ꯌꯥꯝꯅ ꯇꯣꯟꯅ ꯂꯩꯕ ꯍꯧꯅꯗꯦ꯫ ꯉꯁꯤꯒꯤ ꯊꯧꯔꯝꯁꯤꯒꯤ ꯏꯔꯣꯏ ꯂꯣꯏꯕ ꯀꯣꯜ ꯑꯃꯈꯛ ꯂꯧꯈꯠꯆꯔꯒ ꯊꯧꯔꯝꯁꯦ ꯂꯣꯏꯁꯤꯟꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯇꯦꯟꯊꯥꯗꯒꯤ ꯃꯣꯏꯔꯥꯡꯊꯦꯝ ꯁꯅꯥꯇꯣꯝꯕꯤꯅꯤ꯫ ꯇꯔꯥꯝꯅ ꯑꯣꯛꯆꯔꯤ, ꯍꯥꯏꯕꯤꯌꯨ꯫ ꯑꯩꯈꯣꯏꯒꯤ 2020ꯒꯤ ꯅꯕꯦꯝꯕꯔ ꯊꯥꯒꯤ ꯅꯞꯁꯥꯒꯤ ꯆꯦꯡ ꯌꯦꯜꯂꯛꯀꯦ ꯍꯥꯏꯕꯒꯤ ꯋꯥꯀꯠꯁꯦ ꯑꯩꯅ ꯗꯥꯏꯃꯟꯗ ꯀꯠꯆꯔꯛꯏꯁꯦ ꯃꯔꯤ ꯃꯉꯥꯔꯛ ꯁꯨꯔꯦ꯫ ꯑꯗꯨꯗ ꯑꯩꯈꯣꯏꯒꯤ ꯃꯔꯤ ꯂꯩꯅꯕ ꯀꯅꯥꯝꯇ ꯇꯥꯕꯤꯗ꯭ꯔꯦ꯫ ꯑꯗꯒꯤ ꯍꯧꯖꯤꯛ DCOꯗ ꯑꯩꯈꯣꯏꯅ DCꯗ ꯆꯠꯂꯒ DCOꯗ ꯆꯦ ꯄꯤꯁꯟꯕꯁꯨ ꯂꯩꯈ꯭ꯔꯦ꯫ ꯑꯗꯨꯕꯨ ꯄꯥꯎꯈꯨꯝ ꯄꯤꯕꯤꯔꯛꯇ꯭ꯔꯦ꯫ ꯐꯣꯟ ꯅꯝꯕꯔ ꯄꯤꯔꯝꯃꯨ, ꯄꯥꯎꯈꯨꯝ ꯄꯤꯔꯛꯀꯦ ꯍꯥꯏꯕꯗꯨꯅ ꯄꯤꯕꯤꯔꯛꯇ꯭ꯔꯦ꯫ ꯍꯧꯖꯤꯛ ꯑꯃꯨꯛ ꯆꯠꯂꯒ ꯍꯪꯒꯗꯧꯕꯁꯨ ꯒꯥꯔꯤ ꯆꯦꯟꯗꯕꯅꯤꯅ ꯎꯄꯥꯏ ꯂꯩꯖꯗ꯭ꯔꯦ꯫ ꯑꯗꯨꯅ ꯃꯔꯝ ꯑꯣꯏꯔꯒ ꯑꯩꯈꯣꯏ ꯄ꯭ꯔꯖꯥ ꯃꯤꯌꯥꯝꯒꯤ ꯆꯥꯖꯒꯗꯕ ꯆꯦꯡ, ꯒꯚꯔꯟꯃꯦꯟꯠꯅ ꯄꯤꯈ꯭ꯔꯕ ꯆꯦꯡꯗꯨ ꯑꯩꯈꯣꯏꯒꯤ ꯄ꯭ꯔꯖꯥ ꯃꯤꯌꯥꯝꯗ ꯌꯧꯍꯟꯗ꯭ꯔꯕꯅꯤꯅ, ꯃꯁꯤ ꯀꯅꯥꯒꯤ ꯊꯣꯡꯖꯤꯟꯗ ꯆꯪꯈ꯭ꯔꯕꯅꯣ ꯍꯥꯏꯕꯗꯨ ꯑꯃꯨꯛꯇꯪ ꯊꯤꯒꯠꯄꯗ ꯃꯇꯦꯡ ꯄꯥꯡꯅꯅꯕꯒꯤꯗꯃꯛꯇ ꯑꯩꯈꯣꯏꯒꯤ ꯖꯣꯏꯀꯨꯃꯥꯔ, ꯍ꯭ꯌꯨꯃꯦꯟ ꯔꯥꯏꯠꯀꯤ ꯖꯣꯏꯀꯨꯃꯥꯔꯒꯤ ꯐꯣꯟ ꯅꯝꯕꯔꯗꯣ ꯊꯧꯔꯝ ꯂꯣꯏꯔꯒ ꯑꯝꯇ ꯂꯧꯖꯒꯦ ꯍꯥꯏꯒꯦ ꯇꯧꯕ꯫ ꯃꯦꯁꯦꯖ ꯑꯗꯨꯝ ꯊꯥꯕꯤꯔꯛꯑꯣ ꯀꯣ, ꯃꯦꯁꯦꯖ ꯑꯗꯨꯝ ꯊꯥꯕꯤꯔꯛꯑꯣ, ꯑꯗꯨꯝ ꯐꯪꯒꯅꯤ, ꯐꯣꯟ ꯅꯝꯕꯔ ꯄꯤꯖꯔꯛꯀꯦ꯫ ꯑꯩꯒꯤ ꯋꯥꯗꯤꯅꯦ, ꯍꯧꯖꯤꯛꯁꯨ ꯑꯗꯨꯝ ꯍꯥꯏꯈ꯭ꯔꯕꯅꯤꯀꯣ, ꯆꯦꯡꯗꯣ ꯍꯣꯏ ꯆꯨꯝꯃꯤ, ꯀꯦꯟꯗ꯭ꯔ ꯑꯃꯗ ꯍꯥꯏꯇꯥꯔꯦ, ꯃꯥꯒꯤ ꯋꯥꯡꯖꯤꯡ ꯇꯦꯟꯊꯥ ꯀꯦꯟꯗ꯭ꯔ ꯍꯥꯏꯔꯁꯤꯅꯦ ꯋꯥꯔꯤꯕꯣ, ꯍꯥꯏꯔꯤꯕ ꯑꯦꯄ꯭ꯔꯤꯜ ꯊꯥꯗꯨꯗ ꯑꯗꯣꯝꯅ ꯆꯦꯡ ꯄꯤꯗꯦ ꯍꯥꯏꯔꯕꯅꯤꯅ, ꯑꯗꯨꯒꯤ ꯆꯦꯡ ꯃꯌꯥꯝꯗꯣ ꯑꯗꯣꯝꯒꯤ ꯖꯒꯥꯗꯨ ꯈꯛꯀꯤꯔꯥ, ꯅꯠꯇ꯭ꯔꯒ ꯑꯇꯣꯞꯄꯒꯤ ꯌꯥꯎꯕ꯭ꯔꯥ ꯌꯥꯎꯗꯕ꯭ꯔꯥ ꯍꯥꯏꯗꯤ ꯑꯩꯈꯣꯏꯗꯤ ꯈꯪꯖꯗ꯭ꯔꯦ꯫ ꯑꯗꯨꯕꯨ ꯄꯨꯂꯞ ꯄꯤꯔꯝꯗꯕ ꯇꯥꯔꯒꯗꯤ ꯌꯥꯝꯈ꯭ꯔꯕ ꯁꯦꯟꯐꯝ ꯑꯃꯗꯤ ꯑꯣꯏ꯫ ꯑꯗꯨꯕꯨ ꯆꯦꯡꯗꯨ ꯌꯦꯡꯊꯣꯛꯎꯔꯗꯤ ꯑꯗꯣꯝꯒꯤ ꯏꯃꯨꯡꯗ ꯊꯨꯡꯗꯣꯏꯗꯨ ꯂꯨꯄꯥ ꯀꯤꯂꯣ 5 ꯍꯥꯏꯔꯁꯤ, ꯃꯤ ꯃꯉꯥ ꯂꯩꯔꯦ ꯍꯥꯏꯔꯒꯁꯨ 5 5 25ꯅꯤ꯫ 25 ꯑꯍꯨꯝ ꯑꯅ ꯂꯥꯛꯑꯀꯥꯟꯗꯗꯤ ꯂꯨꯄꯥ 75 ꯈꯛꯇꯅꯤ꯫ ꯂꯨꯄꯥ 75ꯁꯤꯗꯤ ꯍꯧꯖꯤꯛ ꯃꯇꯝꯗ ꯃꯧ ꯅꯍꯥ ꯑꯃꯅ ꯀ꯭ꯋꯥ ꯑꯍꯨꯝꯂꯛ ꯃꯔꯤꯔꯛ ꯆꯥꯕꯗ ꯑꯗꯨꯒꯤ ꯄꯩꯁꯥ ꯌꯧꯗꯦ꯫ ꯑꯗꯨꯕꯨ ꯑꯗꯣꯝꯅ ꯊꯤꯒꯠꯂꯤꯗꯤ ꯄꯩꯁꯥꯗꯨ ꯅꯠꯇꯦ, ꯆꯦꯡꯗꯨ ꯅꯠꯇꯦ, ꯑꯆꯨꯝꯕꯗꯨꯅꯤ ꯑꯗꯣꯝꯅ ꯊꯤꯔꯤꯕꯗꯨꯅ꯫ ꯑꯗꯣꯝꯅ ꯆꯣꯡꯊꯣꯛꯄꯤꯔꯒ ꯂꯩꯔꯤꯕ ꯋꯥꯈꯜ ꯑꯗꯨꯗ ꯑꯗꯣꯝꯒꯨꯝꯕ ꯀꯌꯥ ꯆꯪꯉꯒ ꯇꯛꯁꯟꯕꯤꯔꯗꯤ ꯁꯣꯏꯗꯅ ꯃꯍꯩ ꯐꯪꯕꯁꯨ ꯌꯥꯏ꯫ ꯑꯗꯨꯕꯨ ꯑꯩꯒꯤ ꯋꯥꯗꯤ ꯂꯣꯏꯁꯤꯜꯂꯛꯄꯗ ꯉꯁꯥꯏ ꯃꯃꯥꯡꯗ ꯈꯨꯝꯖꯈꯤꯕꯗꯨꯅꯤꯀꯣ, ꯇꯣꯛꯑꯁꯤ, ꯚꯣꯠ ꯀꯨꯏꯗ꯭ꯔꯦ꯫ ꯑꯗꯨꯅ ꯃꯗꯨꯒꯤ ꯋꯥꯐꯝꯗꯨꯗ ꯑꯗꯣꯝꯕꯨ ꯅꯨꯡꯁꯤꯈꯤꯗꯕꯁꯨ ꯌꯥꯏ꯫ ꯐꯅ ꯀꯨꯏꯔꯦ ꯑꯗꯣꯝꯅ ꯂꯥꯎꯔꯛꯏꯁꯦ, ꯑꯗꯣꯝꯅ ꯐꯣꯟ ꯇꯧꯔꯛꯄꯁꯦ ꯑꯇꯩ ꯑꯃꯐꯥꯎ ꯍꯥꯏꯔꯛꯇꯦ꯫ ꯑꯦꯄ꯭ꯔꯤꯜ ꯊꯥꯏ ꯆꯦꯡ ꯌꯦꯟꯒꯦꯗꯤ, ꯑꯦꯄ꯭ꯔꯤꯜ ꯊꯥꯏ ꯆꯦꯡꯗꯤ ꯃꯔꯤ ꯃꯉꯥꯔꯛ ꯁꯨꯔꯦ ꯇꯥꯕꯗ ꯍꯥꯏꯇꯥꯔꯦ꯫ ꯁꯣ ꯑꯩ ꯅꯨꯡꯉꯥꯏꯖꯗꯦ꯫ ꯑꯗꯨꯒ ꯑꯃꯔꯣꯝꯗ ꯑꯩꯈꯣꯏꯒꯤ ꯊꯧꯔꯝꯁꯤꯅ ꯍꯥꯏꯇꯥꯔꯦ, ꯀꯅꯥꯒꯨꯝꯕ ꯑꯇꯥꯕ ꯈꯔꯒꯤ ꯊꯃꯣꯏ ꯑꯃꯗꯤ ꯃꯕꯨꯛꯅꯤꯡ ꯅꯥꯅꯅꯕ ꯁꯤꯜꯂꯝꯕ ꯇꯥꯔꯒꯗꯤ ꯃꯗꯨꯒꯤꯗꯃꯛꯇ ꯉꯥꯛꯄꯤꯒꯅꯤ꯫ ꯊꯝꯖꯔꯤꯕ ꯊꯧꯔꯝ ꯑꯁꯤꯗꯤ ꯂꯩꯉꯥꯛ ꯅꯠꯇ꯭ꯔꯒ ꯄꯥꯜꯂꯤꯕ ꯀꯅꯥꯒꯨꯝꯕꯒꯤ ꯊꯃꯣꯏ ꯅꯨꯡꯉꯥꯏꯇꯅꯅꯕ ꯍꯣꯠꯅꯖꯕ ꯑꯃꯠꯇ ꯅꯠꯆꯗꯦ꯫ ꯑꯩꯈꯣꯏꯅ ꯍꯣꯠꯅꯖꯔꯤꯁꯦ꯫ ꯇꯣꯉꯥꯟ ꯇꯣꯉꯥꯟꯕ ꯃꯐꯝ ꯀꯌꯥꯗꯒꯤ ꯃꯥꯅ ꯃꯥꯅ ꯐꯣꯡꯗꯣꯔꯛꯂꯤꯕ ꯋꯥꯈꯜꯂꯣꯟ ꯀꯌꯥꯗ ꯂꯧꯁꯤꯟꯕ ꯌꯥꯕ ꯑꯃꯗꯤ ꯑꯆꯨꯝꯕ, ꯑꯁꯦꯡꯕ ꯀꯔꯤꯅꯣ ꯍꯥꯏꯅ ꯆꯪꯁꯤꯟꯕ ꯑꯗꯨ ꯈꯛꯇꯅꯤ꯫ ꯀꯔꯤꯒꯨꯝꯕ ꯊꯧꯔꯝꯁꯤ ꯇꯥꯕꯤꯔꯒ ꯃꯔꯤ ꯂꯩꯅꯕꯁꯤꯡꯅ ꯑꯗꯣꯝ ꯑꯗꯣꯝꯒꯤ ꯊꯃꯣꯏꯗ ꯄꯥꯟꯗꯅ ꯑꯩꯈꯣꯏꯕꯨ ꯋꯥꯔꯧꯕ ꯌꯥꯎꯕꯤꯔꯝꯂꯕꯗꯤ ꯄꯨꯛꯆꯦꯜ ꯆꯥꯎꯅ ꯉꯥꯛꯄꯤꯌꯨ ꯍꯥꯏꯕ ꯋꯥꯐꯝꯁꯦ ꯍꯥꯏꯖꯒꯦ꯫ ꯅꯤꯡꯊꯧ ꯑꯣꯏꯔꯕꯗꯤ ꯄ꯭ꯔꯖꯥꯒꯤ ꯋꯥꯀꯠ ꯂꯥꯛꯀꯅꯤ, ꯂꯨꯆꯤꯡꯕ ꯑꯣꯏꯔꯕꯗꯤ ꯃꯤꯌꯥꯝꯒꯤ ꯁꯣꯏꯗꯅ ꯑꯐ ꯐꯠꯇ ꯋꯥꯍꯩ ꯀꯌꯥ ꯍꯥꯏꯔꯛꯀꯅꯤ꯫ ꯇꯥꯕ ꯇꯥꯕꯅꯤ, ꯈꯥꯡꯕ ꯇꯥꯕꯅꯤ꯫ ꯃꯗꯨ ꯂꯨꯆꯤꯡꯕꯒꯤ ꯃꯒꯨꯟ ꯑꯣꯏꯒꯗꯧꯔꯤꯕꯅꯤ꯫ ꯁꯣꯃꯣꯔꯖꯤꯠ ꯃꯩꯇꯩ ꯁꯤꯅꯥ ꯃꯌꯥꯏ ꯂꯩꯀꯥꯏ ꯂꯨꯄꯥ 200 ꯗꯥꯏꯃꯟ ꯔꯦꯗꯤꯑꯣꯒꯤ ꯃꯐꯝ ꯑꯁꯤꯗ ꯍꯣꯠꯅꯖꯔꯤꯕꯁꯤꯗ ꯄꯤꯕꯤꯔꯛꯄ ꯑꯁꯤꯒꯤꯗꯃꯛ꯫ W Radhe ꯏꯆꯝ ꯈꯨꯅꯧꯗꯒꯤ ꯑꯋꯥ ꯑꯅꯥꯗ ꯃꯇꯦꯡ ꯄꯥꯡꯕꯤꯌꯨ ꯍꯥꯏꯗꯅ ꯂꯨꯄꯥ 500 ꯑꯃ, ꯑꯗꯨꯒ ꯒꯥꯡꯃꯩꯗ 500 ꯑꯃ ꯄꯤꯕꯤꯌꯨꯅꯁꯨ ꯄꯤꯕꯤꯔꯝꯃꯤ꯫ TH Renu ꯂꯩꯃ, ꯂꯥꯏꯁ꯭ꯔꯝ ꯕꯤꯂꯥꯁꯤꯅꯤ, ꯁꯣꯔꯣꯛꯈꯥꯏꯕꯝ ꯏꯕꯦꯝꯃꯜ, ꯂꯩꯁꯥꯡꯊꯦꯝ ꯀꯩꯅꯥꯇꯣꯝꯕꯤ ꯂꯩꯃ, ꯊꯧꯗꯥꯝ ꯆꯥꯎꯕ ꯂꯩꯃ, ꯊꯣꯛꯆꯣꯝ ꯑꯉꯧꯕꯤ, ꯂꯩꯁꯥꯡꯊꯦꯝ ꯊꯕꯥ ꯂꯩꯃ, ꯏꯆꯝ ꯈꯨꯅꯧ ꯃꯧꯁꯤꯡꯁꯤ ꯂꯥꯛꯄꯤꯗꯨꯅ ꯃꯅꯥ ꯃꯁꯤꯡ, ꯑꯆꯥ ꯑꯊꯛ ꯑꯗꯨꯒ ꯂꯨꯄꯥ ꯁꯦꯜ ꯑꯣꯏꯅ 700 ꯑꯃꯁꯨ ꯄꯤꯕꯤꯔꯝꯕ ꯗꯥꯏꯃꯟ ꯔꯦꯗꯤꯑꯣꯒꯤ ꯁꯦꯝꯒꯠ ꯁꯥꯒꯠꯄ ꯁ꯭ꯇꯨꯗꯤꯑꯣꯒꯤ ꯁꯦꯝ ꯁꯥꯖꯔꯤꯕꯁꯤꯒꯤ ꯍꯥꯏꯇꯥꯔꯦ꯫ ꯁꯣ ꯍꯣꯠꯅꯕꯤꯔꯝꯕ ꯑꯁꯤꯒꯤꯗꯃꯛ ꯃꯨꯇꯨꯝ ꯄꯁꯨꯔꯥꯝ ꯃꯩꯇꯩ, ꯍꯧꯖꯤꯛꯅ ꯖꯝꯃꯨ ꯀꯥꯁꯃꯤꯔꯗ ꯂꯩꯕ ꯑꯁꯤꯅ ꯂꯨꯄꯥ 500 ꯄꯤꯕꯤꯔꯛꯄ ꯑꯁꯤꯒꯤꯗꯃꯛꯇꯁꯨ thank you so much꯫ ꯑꯗꯨꯒ ꯄꯨꯈ꯭ꯔꯝꯕꯝ ꯖꯨꯛꯇꯤ ꯃꯂꯥ, ꯑꯗꯨꯒ ꯍꯟꯅ ꯍꯟꯅ ꯊꯥꯒꯠꯆꯔꯤ ꯂꯨꯄꯥ 200 ꯄꯤꯕꯤꯔꯛꯄ꯫ ꯑꯗꯨꯒ ꯄꯤꯊꯦꯠ ꯂꯩꯃ ꯊꯥꯒꯤ ꯂꯨꯄꯥ 500 500 ꯄꯤꯕꯤꯔꯛꯄ ꯑꯁꯤꯒꯤꯗꯃꯛ ꯃꯦꯗꯥꯝ ꯄꯤꯊꯦꯠ ꯂꯩꯃꯁꯨ ꯊꯥꯒꯠꯆꯔꯤ, ꯍꯟꯗꯛꯀꯤ ꯐꯪꯖꯔꯦ꯫ ꯑꯗꯨꯒ ꯉꯔꯥꯡꯒꯤ ꯊꯧꯔꯝ ꯑꯃꯗ ꯑꯩꯈꯣꯏꯒꯤ ꯁꯔꯨꯛ ꯌꯥꯕꯤꯔꯛꯈꯤꯕ ꯒꯦꯁ ꯁꯣꯃꯣꯔꯖꯤꯠ ꯃꯩꯇꯩ, ꯍꯟꯅ ꯍꯟꯅ ꯊꯥꯒꯠꯆꯔꯤ ꯊꯧꯔꯝ ꯇꯥꯕꯤꯔꯒ ꯃꯇꯦꯡ ꯄꯥꯡꯕꯤꯔꯛꯄꯁꯤꯒꯤꯗꯃꯛ꯫ ꯉꯁꯤꯒꯤꯗꯃꯛꯇꯗꯤ ꯄꯨꯛꯅꯤꯡꯒꯤ ꯋꯥꯔꯣꯜ ꯊꯧꯔꯝ ꯃꯇꯥꯡ ꯑꯁꯤ ꯂꯣꯏꯁꯤꯟꯖꯔꯦ꯫ ꯇꯥꯕꯤꯔꯤꯕꯁꯤꯡꯕꯨ JM ꯁꯩꯒꯨꯔꯖꯝꯅ ꯊꯧꯔꯝ ꯂꯣꯏꯁꯤꯟꯕꯒꯤ ꯑꯌꯥꯕ ꯂꯧꯖꯔꯤ꯫ ꯑꯁꯣꯏ ꯑꯔꯥꯛ ꯄꯨꯝꯅꯃꯛ ꯉꯥꯛꯄꯤꯒꯅꯤ꯫ ꯍꯌꯦꯡ ꯄꯨꯡꯐꯝ ꯑꯁꯤꯗ ꯁꯣꯏꯗꯅ ꯑꯣꯖꯥ ꯙꯅꯕꯤꯔ ꯂꯥꯏꯁ꯭ꯔꯝꯒ ꯂꯥꯛꯆꯒꯦ꯫ ꯁꯣꯏꯗꯅꯃꯛꯀꯤ ꯍꯌꯦꯡ ꯂꯥꯛꯄꯤꯌꯨ꯫ ꯇꯥꯃꯤꯟꯅꯁꯤ, ꯈꯟꯅ ꯅꯩꯅꯃꯤꯟꯅꯁꯤ꯫ ꯂꯣꯏꯅꯅ ꯉꯁꯤꯒꯤ ꯏꯟꯁꯄꯦꯛꯇꯔ ꯇꯌꯥꯏ ꯑꯊꯦꯡꯕꯒꯤ ꯊꯧꯔꯝ ꯇꯥꯕꯤꯌꯨ꯫ ꯈꯨꯔꯨꯝꯖꯔꯤ꯫